ꯍꯥꯏꯗꯨ ꯆꯤꯐ ꯃꯤꯅꯤꯁꯇꯔ ꯑꯩꯈꯣꯏ ꯀꯧꯈꯤꯕ ꯂꯩꯇꯦ꯫ ꯗꯤꯁꯇ꯭ꯔꯤꯛ ꯂꯦꯚꯦꯜꯗ ꯂꯩꯕ ꯑꯣꯔꯒꯅꯥꯏꯖꯦꯁꯟ ꯈꯔꯅ ꯇꯧꯅꯖꯕꯅꯤ꯫ ꯑꯩꯈꯣꯏ ꯈꯪꯗꯦ, ꯍꯥꯟꯅꯒꯤ ꯐꯤꯕꯝꯗ ꯑꯩꯈꯣꯏ ꯀꯩꯝꯇ ꯂꯦꯡꯗꯦ ꯈꯣꯠꯇꯦ ꯍꯥꯏꯔꯤꯑꯕ꯫ ꯄꯣꯠꯇꯨ ꯂꯧꯍꯧꯔꯦꯀꯣ ꯃꯉꯣꯟꯗꯒꯤ꯫ ꯉꯔꯥꯡ ꯈꯔ ꯄꯤꯊꯣꯛꯑꯝꯃꯦꯕꯀꯣ꯫ ꯑꯩꯅ, ꯍꯣꯏ, ꯒꯣꯔꯃꯦꯟꯒꯤ ꯆꯥꯎꯈꯠ ꯊꯧꯔꯥꯡ ꯄꯤꯐꯝ ꯊꯣꯛꯄꯗꯨꯅ ꯑꯃꯅꯤ, ꯈꯨꯜꯂꯧꯗꯣ ꯑꯄꯪꯕ ꯁꯤꯔꯒ ꯂꯧꯋꯦꯁꯤ, ꯏꯇꯠ ꯇꯠꯅ ꯇꯧꯔꯦꯁꯦ, ꯑꯃꯗ ꯑꯣꯏꯔꯦ, ꯑꯃ ꯑꯣꯏꯔꯦ ꯇꯧꯔꯦ꯫ ꯍꯟꯗꯛꯁꯨ ꯇꯧꯅꯦꯅ ꯍꯥꯏꯕꯗꯣ ꯑꯩꯈꯣꯏꯅ ꯍꯥꯏꯖꯕꯗꯤ ꯑꯗꯨꯝ ꯆꯨꯝꯃꯛꯏ ꯍꯥꯏꯕꯗꯨ ꯇꯥꯛꯆꯕꯅꯤ ꯃꯣꯏꯗ꯫ ꯑꯗꯨꯒ ꯃꯣꯏꯅ ꯇꯧꯕ ꯊꯕꯛꯇꯨ ꯆꯨꯝꯃꯦ ꯍꯥꯏꯕꯗꯣ ꯄ꯭ꯔꯖꯥꯗ ꯄꯤꯕ꯫ ꯑꯗꯨꯅ ꯆꯠꯂꯤꯕ ꯈꯣꯡꯆꯠꯇꯣ, ꯍꯣꯏ, ꯃꯣꯏ ꯅꯨꯡꯉꯥꯏꯔꯨꯕ, ꯀꯣꯏꯔꯨꯕ ꯆꯠꯂꯨꯕ, ꯀꯅꯥꯒꯨꯝꯕ ꯑꯩꯈꯣꯏꯒꯤ ꯄꯤꯛꯅꯤꯛ ꯃꯣꯇꯤꯞꯇ ꯆꯠꯂꯨꯔꯗꯤ ꯈꯪꯗ꯭ꯔꯦꯀꯣ꯫ ꯑꯗꯨ ꯂꯩꯕꯥꯛꯀꯤ ꯏꯟꯇꯔꯦꯁꯇ, ꯄꯤꯄꯜꯒꯤ ꯏꯟꯇꯔꯦꯁꯇ ꯆꯠꯂꯨꯕ ꯑꯣꯏꯇꯥꯔꯗꯤ, ꯉꯁꯤ ꯊꯣꯛꯂꯛꯏꯕ ꯀꯣꯇꯨꯅ ꯉꯥꯡꯉꯛꯏꯕ ꯀꯨꯀꯤ ꯏꯟꯄꯤ ꯃꯅꯤꯄꯨꯔꯅ ꯊꯣꯛꯂꯛꯏ, ꯀꯨꯀꯤ ꯏꯟꯄꯤ ꯃꯅꯤꯄꯨꯔꯒꯤ D David Haokip, Assistant Secretary Information Publicityꯗ ꯊꯣꯛꯂꯛꯏꯑꯕ꯫ ꯍꯥꯏꯗꯤ ꯃꯣꯏ ꯗꯤꯁꯇ꯭ꯔꯤꯛ ꯂꯦꯚꯦꯜꯗ ꯂꯩꯕ ꯃꯣꯏꯒꯤ CSO ꯈꯔꯅ ꯇꯧꯅꯖꯕꯅꯦ, ꯑꯩꯈꯣꯏ ꯈꯪꯗꯦ꯫ ꯑꯗꯨ ꯑꯩꯈꯣꯏꯒꯤ ꯀꯩꯁꯨ ꯃꯗꯨ ꯃꯣꯏꯅ ꯃꯋꯥ ꯂꯧꯅ ꯍꯥꯏꯗ꯭ꯔꯦꯕ, ꯃꯔꯨ ꯑꯣꯏꯅ ꯂꯧꯗ꯭ꯔꯦꯕ꯫ ꯑꯗꯨꯗꯗꯤ ꯃꯥꯗꯤ ꯉꯔꯥꯡ ꯑꯆꯧꯕꯅꯤ, CMꯅꯤꯀꯣ ꯍꯥꯏꯁꯦ꯫ ꯃꯅꯤꯄꯨꯔꯒꯤ CMꯅꯤꯀꯣ ꯆꯠꯂꯨꯒꯦ ꯇꯧꯕꯗ ꯌꯥꯝ ꯆꯥꯎꯅ ꯑꯩꯈꯣꯏ ꯀꯝꯃꯨꯅꯤꯇꯤ ꯂꯤꯗꯔ ꯃꯌꯥꯝ ꯎꯅꯔꯦ ꯈꯣꯠꯅꯔꯦ, ꯌꯥꯝꯅ ꯐꯔꯦ, ꯄꯣꯖꯤꯇꯤꯚ ꯑꯣꯏꯔꯦ, ꯁꯨꯃꯥꯏꯅ ꯇꯧꯍꯧꯗ꯭ꯔꯦ ꯈꯣꯠꯇ꯭ꯔꯦꯒ ꯌꯥꯝ ꯍꯥꯏ ꯃꯌꯥꯝꯗꯣ꯫ ꯄꯣꯠꯇꯨꯗꯤ ꯉꯁꯥꯏꯒꯤ ꯀꯥꯎꯟꯇꯔ ꯄ꯭ꯔꯗꯛꯇꯤꯞ ꯑꯣꯏꯕ ꯍꯥꯏꯕꯒꯤ ꯄꯣꯠꯇꯣ ꯑꯩꯈꯣꯏꯅ ꯄꯤꯖꯕꯗꯨꯗꯤ ꯁꯨꯝ ꯁꯨꯝꯕ ꯊꯣꯛꯂꯛꯏꯕ ꯃꯌꯥꯝꯁꯤꯒꯨꯝꯕ ꯁꯨꯝꯕ ꯃꯌꯥꯝꯁꯤꯗ ꯑꯩꯈꯣꯏꯗꯤ ꯈꯨꯗꯝꯒ ꯂꯣꯏꯅꯅ ꯍꯥꯏꯖꯕꯅꯦ ꯍꯥꯏꯕꯗꯨꯃꯒ ꯂꯣꯏꯔꯣꯏ, ꯏꯔꯥꯡꯗꯤ ꯁꯨꯡꯂꯣꯏ ꯂꯣꯏꯔꯣꯏ꯫ ꯑꯥꯗꯒꯤ ꯁꯦꯟꯇꯔꯒꯤ ꯒꯣꯔꯃꯦꯟꯅꯁꯨ ꯂꯣꯏꯁꯤꯟꯅꯤꯡꯗꯦ, ꯁꯦꯟꯇꯔ ꯒꯣꯔꯃꯦꯟꯗꯨꯁꯨ ꯃꯣꯏꯅ ꯀꯟꯚꯤꯟꯁ ꯇꯧꯕ ꯉꯝꯗꯦ꯫ ꯑꯗꯩ ꯃꯥꯒꯤ ꯆꯠꯃꯤꯟꯅꯔꯤꯕ MLA ꯃꯤꯅꯤꯁꯇꯔꯁꯤꯡꯁꯤꯅꯁꯨ ꯁꯤ ꯇꯧꯈꯤ, ꯁꯤ ꯇꯧꯈꯤ ꯐꯖꯅ ꯃꯉꯣꯟꯗ ꯍꯥꯏꯕ ꯉꯝꯗꯦ꯫ ꯅꯣꯡꯃꯒꯤ ꯈꯔ ꯂꯧꯍꯧꯅꯕ ꯈꯣꯠꯅꯕ ꯇꯧꯔꯤꯕ꯭ꯔꯥ ꯀꯩꯗꯧꯔꯤꯅꯣꯗꯤ ꯑꯩꯈꯣꯏ ꯈꯪꯗ꯭ꯔꯦꯀꯣ꯫ ꯃꯤꯒꯤ ꯌꯥꯝ ꯃꯅꯨꯡ ꯆꯪꯁꯤꯟꯕꯗꯤꯀꯣ꯫ ꯆꯠꯂꯤꯕ ꯃꯌꯥꯝꯗꯨꯁꯨ ꯐꯖꯅ ꯋꯥꯈꯜ ꯂꯧꯁꯤꯡ ꯊꯣꯛꯄꯁꯨ ꯌꯥꯎꯔꯤꯅꯦꯕ꯫ ꯃꯣꯏ ꯃꯌꯥꯝꯗꯨꯁꯨ ꯍꯥꯏꯒꯗꯕꯅꯦꯕ, ꯁꯤꯗꯤ ꯁꯨꯃꯥꯏꯅ ꯇꯧꯒꯦꯀꯣ, ꯁꯤꯒꯤ ꯃꯇꯝ ꯆꯠꯄ ꯐꯈꯤꯔꯣꯏ ꯈꯣꯠꯈꯤꯔꯣꯏ, ꯇꯧꯈꯤꯔꯣꯏ ꯈꯣꯠꯈꯤꯒꯨꯝ, ꯆꯠꯈꯤꯒꯨꯝꯁꯤ ꯈꯣꯠꯈꯤꯒꯨꯝꯁꯤ ꯍꯥꯏꯒꯗꯕ ꯅꯠꯇ꯭ꯔꯕ? ꯂꯥꯜꯂꯤꯗꯤ ꯃꯣꯏ ꯃꯌꯥꯝꯁꯨ ꯂꯥꯜꯂꯤꯅꯦ꯫ ꯀꯔꯤ ꯃꯣꯏꯁꯨ ꯈꯥꯝꯗꯕ ꯌꯥꯕ꯭ꯔꯣ? ꯑꯉꯥꯡ ꯑꯃꯅ ꯁꯤꯒꯤ ꯀꯩꯅꯣ, ꯄꯦꯇ꯭ꯔꯣꯜ ꯍꯩꯖꯤꯜꯂꯒ ꯃꯈꯦꯠ ꯃꯩ ꯊꯥꯒꯦ ꯇꯧꯕꯗ ꯑꯩꯈꯣꯏ ꯈꯥꯝꯒꯗꯕ ꯅꯠꯇ꯭ꯔꯣ? ꯈꯥꯝꯗ ꯇꯥꯔꯒꯗꯤ ꯃꯩ ꯆꯥꯛꯂꯒꯗꯤ ꯑꯩꯈꯣꯏꯁꯨ ꯌꯦꯡꯉꯤꯕ ꯑꯩꯈꯣꯏꯁꯨ ꯂꯥꯟꯗ꯭ꯔꯣ? ꯅꯍꯥꯟꯋꯥꯏ ꯒꯧꯍꯥꯇꯤꯗ ꯄꯥꯎꯃꯤ ꯑꯃ ꯐꯥꯏꯗꯨꯗꯤ, ꯅꯨꯄꯤ ꯑꯃꯗ ꯃꯌꯥꯝ ꯒꯦꯡ ꯀꯥꯡꯕꯨ ꯈꯔ ꯅꯝꯖꯥ ꯅꯝꯊꯦꯛ ꯇꯧꯕ ꯃꯇꯝꯗ ꯃꯥꯅ ꯚꯤꯗꯤꯑꯣ ꯀꯥꯞ ꯂꯩꯕ, ꯐꯣꯇꯣ ꯀꯥꯞ ꯂꯩꯕ, ꯄꯥꯎꯃꯤꯅꯤꯅ꯫ ꯅꯪꯅ ꯆꯪꯁꯤꯜꯂꯒ ꯅꯪ ꯂꯥꯎ ꯈꯣꯡꯗ ꯃꯤꯗꯨ ꯐꯥꯗꯅ ꯀꯟꯗꯅ ꯅꯨꯄꯤꯗꯨ ꯀꯟꯒꯗꯕ ꯃꯇꯝꯗ ꯅꯪ ꯀꯩꯗꯧꯕꯒꯤ ꯐꯣꯇꯣ ꯀꯥꯞ ꯂꯩꯅꯣ ꯍꯥꯏ ꯀꯥꯟꯗ ꯃꯥꯁꯨ ꯐꯥꯏꯌꯦꯕ꯫ ꯀꯩꯒꯤꯅꯣ ꯍꯥꯏ, ꯅꯪꯅ ꯀꯟꯕ ꯌꯥ, ꯅꯪ ꯄꯥꯎꯃꯤꯗꯨ ꯉꯥꯏꯍꯥꯛꯇꯪ, ꯄꯥꯎꯃꯤ ꯑꯃꯗꯤ ꯄ꯭ꯔꯖꯥ ꯃꯤ ꯑꯃ ꯑꯣꯏꯅ ꯉꯥꯏꯍꯥꯛꯇꯪ ꯍꯣꯡꯗꯣꯛ ꯍꯣꯡꯖꯤꯟ ꯇꯧꯔꯒ ꯅꯪꯅ ꯐꯤꯕꯝꯗꯨ ꯀꯟꯒꯗꯕꯅꯤ ꯍꯥꯏꯕ ꯄꯣꯠ ꯑꯃ ꯂꯥꯛꯑꯦꯕ꯫ ꯁꯨꯃꯥꯏꯅ ꯇꯧꯗꯅ ꯑꯩꯈꯣꯏꯒꯤ MLA ꯃꯌꯥꯝꯁꯤꯁꯨ ꯀꯩꯗꯧꯕꯤꯔꯤꯒꯦ? ꯃꯣꯏꯒꯤ MLA ꯃꯌꯥꯝꯁꯤ ꯃꯥꯅ ꯍꯥꯏꯔꯤꯉꯩ ꯌꯥꯗꯣꯏꯔꯕ? ꯁꯨꯝ ꯆꯠꯇꯣꯔꯤꯕ꯭ꯔꯕ? ꯁꯨꯝ ꯏꯟꯅꯗꯣꯔꯤꯕ꯭ꯔꯕ? ꯑꯗꯣꯝ ꯑꯗꯣꯝꯒꯤ ꯀꯦꯟꯗ꯭ꯔꯅ ꯊꯥꯒꯠꯂꯛꯏꯗꯨꯕꯨ ꯑꯗꯣꯝ ꯑꯗꯣꯝꯕꯨ ꯂꯨꯆꯤꯡꯕꯅ ꯊꯥꯒꯠꯂꯛꯏ ꯃꯤ ꯃꯇꯨꯡ ꯏꯟꯅꯕ꯭ꯔꯕ? ꯑꯔꯥꯟꯕ ꯗꯤꯁꯤꯖꯟ ꯂꯧꯕꯗ ꯌꯥꯎꯅꯕ꯭ꯔꯕ? ꯆꯠꯂ ꯆꯤꯡ ꯆꯠꯂꯗꯤ ꯏꯔꯥꯡ ꯊꯣꯛꯀꯅꯤ, ꯆꯠꯂꯦ, ꯆꯠꯄ ꯀꯔꯤ ꯑꯐꯕ ꯄꯣꯔꯛꯑꯒꯦ ꯍꯥꯏꯕꯗꯨ ꯑꯩꯈꯣꯏꯅ ꯑꯗꯨꯅꯤꯗ ꯑꯩꯈꯣꯏ ꯍꯥꯏꯖꯩꯁꯦ꯫ ꯁꯤ ꯑꯩꯈꯣꯏꯅ ꯍꯥꯏꯔꯤꯁꯦ, ꯃꯣꯏꯅ ꯇꯧꯗꯣꯏꯁꯤ ꯂꯥꯟꯅ ꯂꯧꯋꯦꯕ ꯏꯟꯇꯔꯄ꯭ꯔꯤꯇꯦꯁꯟꯁꯦ꯫ ꯊꯝꯃꯛꯏꯕ ꯄꯣꯠ ꯃꯌꯥꯝꯁꯦ ꯄꯣꯖꯤꯇꯤꯚ ꯊꯝꯕ ꯃꯤꯅ ꯍꯥꯏꯁꯤ ꯀꯗꯥꯏꯋꯥꯏꯗ ꯂꯧꯕ ꯌꯥꯏ, ꯀꯗꯥꯏꯋꯥꯏꯗ ꯂꯧꯕ ꯌꯥꯗꯒꯦ ꯁꯤ ꯅꯩꯅꯕꯤꯒꯗꯕꯅꯦꯕ꯫ ꯁꯤ ꯑꯩꯈꯣꯏꯅ ꯍꯥꯏꯕꯗ ꯍꯧꯕꯗꯒꯤ ꯍꯥꯏꯖꯔꯛꯏ ꯃꯌꯥꯝꯁꯦ, ꯄꯤꯔꯤꯕ ꯁꯖꯦꯁꯟ ꯃꯌꯥꯝꯁꯦ ꯂꯣꯏꯅꯃꯛꯇ ꯈꯔ ꯈꯛꯇ ꯂꯧꯕꯤꯔ ꯃꯇꯝꯗ ꯉꯁꯤ ꯁꯤ ꯌꯧꯅ ꯀꯩꯅꯣ, ꯃꯩ ꯆꯥꯛꯅꯔꯣꯏꯕ꯫ ꯍꯧꯖꯤꯛ ꯍꯥꯠꯅꯔꯤꯕ ꯅꯥꯒꯥꯒ ꯀꯨꯀꯤꯒ ꯍꯥꯠꯅ ꯀꯔꯝ ꯀꯥꯟ ꯂꯣꯏꯗꯣꯏꯅꯣ? ꯃꯤ ꯑꯥꯗ ꯅꯥꯒꯥ ꯃꯌꯥꯝꯅ ꯆꯠꯄ ꯌꯥꯔꯣꯏ, ꯃꯥꯅ ꯆꯠꯁꯤꯜꯂ ꯑꯥꯗ ꯏꯔꯥꯡ ꯀꯩꯅꯣ ꯇꯧꯁꯤꯜꯂꯨꯔꯦ, ꯄꯣꯠ ꯆꯩ ꯃꯌꯥꯝ ꯄꯤꯁꯤꯜꯂꯦ꯫ ꯌꯦꯛꯅꯕꯗ ꯈꯨꯠꯂꯥꯏ ꯄꯤꯕ ꯀꯧꯋꯦꯕ꯫ ꯃꯥꯅ ꯁꯤ ꯂꯥꯟ ꯃꯔꯛꯁꯦ, right decision in wrong time ꯍꯥꯏꯕ ꯑꯃ ꯂꯩꯌꯦꯕ꯫ Government should not forget this. ꯒꯣꯔꯃꯦꯟꯅ ꯀꯥꯎꯔꯣꯏꯗꯣꯏꯁꯦ, right decision in wrong time ꯍꯥꯏꯕꯁꯤ ꯄꯣꯠꯁꯦ ꯃꯥ ꯁꯤ ꯌꯥꯝ ꯁ꯭ꯇꯗꯤ ꯇꯧꯒꯗꯕꯅꯦꯕ꯫ ꯃꯥꯏ ꯄꯣꯠꯇꯨ ꯗꯤꯁꯤꯖꯟ ꯆꯨꯝꯃꯤ꯫ ꯗꯤꯁꯇ꯭ꯔꯤꯛ ꯈꯨꯗꯤꯡꯃꯛꯇ ꯆꯠꯂꯒ, ꯃꯐꯝ ꯈꯨꯗꯤꯡꯃꯛ ꯆꯠꯂꯒ, ꯆꯤꯡ ꯃꯥꯟ ꯆꯠꯂꯒ ꯗꯤꯕꯂꯞꯃꯦꯟ ꯄ꯭ꯔꯣꯒ꯭ꯔꯥꯝ ꯇꯧꯒꯗꯕꯅꯦꯕ꯫ ꯃꯤ ꯁꯥꯎꯔꯤꯉꯩ ꯃꯇꯨꯡꯗ, ꯃꯤꯒꯤ ꯑꯃ ꯁꯥꯎꯅꯩ ꯃꯇꯨꯡꯗ ꯃꯥꯅ ꯃꯥꯒꯤ ꯃꯤꯉꯣꯟꯗ ꯅꯪꯅꯕ ꯃꯥꯟꯕ ꯃꯑꯣꯡꯗ ꯇꯧꯈ꯭ꯔꯕ ꯌꯥꯕ꯭ꯔꯕ? ꯗꯤꯕꯂꯞꯃꯦꯟ ꯄ꯭ꯔꯣꯒ꯭ꯔꯥꯝꯅꯦꯗꯣ꯫ ꯃꯤꯗꯤ ꯃꯥꯅ ꯆꯠꯂꯤꯕ ꯃꯤ ꯎꯅꯩ ꯃꯤꯗꯣ ꯃꯤꯗꯤ ꯍꯦꯛꯇ ꯊꯃꯣꯏ ꯆꯥꯛꯏꯕꯅꯦꯕ꯫ ꯐꯥꯎ ꯄꯨꯜꯂꯨ, ꯐꯝ ꯂꯧꯊꯣꯛꯑꯣ ꯍꯥꯏꯔꯤꯕꯅꯦꯕ꯫ ꯅꯦꯝꯆꯥꯗꯣ ꯈꯨꯗꯣꯝꯕꯤ ꯊꯤꯜꯂꯒ ꯗꯥꯏꯔꯦꯛ ꯄꯣꯏꯟꯇꯦꯠ ꯇꯧꯔꯒ ꯐꯝ ꯂꯧꯊꯣꯛꯑꯣ, ꯑꯗꯨ ꯇꯧ, ꯑꯗꯨ ꯐꯥꯎ, ꯑꯗꯨ ꯇꯧꯅ ꯍꯥꯏꯔꯤꯕ ꯃꯤꯗꯨꯒꯤ ꯃꯅꯥꯛꯇ ꯆꯠꯂ ꯃꯥꯒꯤꯗ ꯑꯩꯉꯣꯟꯗ ꯑꯣꯐꯔ ꯃꯌꯥꯝ ꯇꯧꯁꯤꯟꯕ꯫ ꯍꯣꯏ, ꯒꯣꯔꯃꯦꯟꯒꯤ ꯄꯣꯂꯤꯁꯤ ꯑꯃꯒꯤ ꯃꯈꯥꯗ ꯇꯧꯔꯛꯄ, ꯆꯠꯊꯔꯛꯄ ꯄ꯭ꯔꯣꯒ꯭ꯔꯥꯝꯗꯤ ꯑꯣꯏꯔꯝꯒꯅꯤ, ꯆꯠꯊꯔꯛꯄꯅꯤ ꯍꯥꯏꯗꯨꯁꯦ ꯑꯗꯨ ꯌꯥꯗꯦꯕ꯫ Right decision in wrong time ꯍꯥꯏꯕ ꯇꯥꯏꯌꯦꯕ꯫ ꯗꯤꯁꯤꯖꯟꯗꯤ ꯆꯨꯝꯃꯤ, ꯑꯗꯨꯒ ꯃꯇꯥꯡꯗꯨ ꯂꯥꯜꯂꯦꯕ꯫ ꯍꯤꯌꯥꯡ ꯇꯥꯟꯅꯔꯤꯉꯩꯗ ꯇꯨꯝꯕꯥꯒꯤ ꯁꯦꯟꯊꯧꯕ ꯀꯧꯏ ꯑꯩꯈꯣꯏꯒꯤ ꯂꯣꯟꯗ꯫ ꯑꯩꯈꯣꯏꯒꯤ ꯄꯥꯎꯗ ꯍꯤꯌꯥꯡ ꯇꯥꯟꯅꯔꯤꯉꯩ ꯇꯨꯝꯕꯥꯒꯤ ꯁꯦꯟꯊꯧꯕ ꯍꯥꯏꯁꯦ ꯂꯥꯜꯂꯦꯕ꯫ ꯑꯩꯒꯤ ꯀꯅꯥꯒꯨꯝꯕꯅ ꯄꯩꯁꯥ ꯇꯣꯜꯂꯒꯁꯨ ꯃꯥꯒꯤ ꯑꯄꯣꯛꯄꯗꯨꯒꯤ ꯃꯥꯒꯤ ꯃꯌꯨꯝꯒꯤ ꯃꯤ ꯑꯃ ꯁꯤꯕꯒꯤ ꯁꯣꯔꯥꯠꯀꯤ ꯄꯣꯠꯌꯦꯡ ꯐꯪꯕ ꯅꯨꯃꯤꯠꯇꯨꯗ ꯑꯩꯅ ꯑꯩ ꯄꯩꯁꯥ ꯇꯣꯜꯂꯦꯅ ꯑꯩꯒꯤ ꯄꯩꯁꯥꯗꯨ ꯄꯤꯔꯛꯑꯣ ꯈꯧꯇꯣꯛ ꯊꯧꯖꯜꯂꯨꯕ ꯌꯥꯗꯦꯕ꯫ ꯑꯩꯒꯤ ꯄꯩꯁꯥ ꯇꯣꯜꯂꯦ ꯑꯗꯨꯅꯁꯨ ꯊꯧꯖꯜꯂꯁꯨ꯫ ꯑꯗꯨꯅ ꯍꯤꯌꯥꯡ ꯇꯥꯟꯅꯔꯤꯉꯩ ꯇꯨꯝꯕꯥꯒꯤ ꯁꯦꯟꯊꯧ ꯇꯧꯕꯁꯦ ꯃꯥꯅ ꯏꯔꯥꯡ ꯊꯣꯛꯍꯟꯕ ꯄꯥꯝꯃꯤꯁꯤ ꯃꯥꯔꯥ, ꯑꯣꯅꯔꯦꯕꯜ ꯆꯤꯐ ꯃꯤꯅꯤꯁꯇꯔꯅ ꯀꯅꯥꯅꯣ? ꯑꯗꯨ ꯃꯥꯅ ꯆꯠꯂꯨ ꯆꯠꯂꯨ ꯈꯨꯗꯤꯡꯒꯤ ꯏꯔꯥꯡ ꯏꯪꯊꯈ꯭ꯔꯕ, ꯍꯦꯟꯅ ꯍꯦꯟꯅ ꯊꯣꯛꯄ꯭ꯔꯥ? ꯊꯣꯛ ꯇꯥꯔꯒꯗꯤ ꯔꯤꯖꯟ ꯑꯥꯎꯠꯀꯝꯗꯨꯗ ꯑꯩꯈꯣꯏꯅ ꯂꯧꯒꯗꯧ ꯅꯠꯇ꯭ꯔꯣ? ꯑꯥꯎꯠꯀꯝꯗ ꯃꯥꯅ ꯆꯠꯂ ꯆꯠꯂꯒ ꯅꯣꯡꯃꯩ ꯀꯥꯞꯄꯛꯄ, ꯌꯨꯝ ꯃꯩ ꯊꯥꯅꯕ, ꯃꯤ ꯍꯥꯠꯅꯕ, ꯉꯔꯥꯡꯁꯨ ꯌꯨꯝ ꯃꯩ ꯆꯥꯛꯏ, ꯀꯔꯤꯒꯤꯅꯣꯗꯤ ꯈꯪꯗꯦꯀꯣ꯫ ꯑꯩꯈꯣꯏ ꯃꯐꯝꯗ ꯆꯪꯗꯦ꯫ ꯑꯗꯨꯒ ꯑꯣꯄꯟ ꯑꯣꯏꯗ ꯑꯩꯈꯣꯏꯅ ꯂꯧꯕ ꯌꯥꯕ, ꯂꯤꯗꯤꯡ ꯑꯃ ꯂꯧꯕ ꯌꯥꯕꯗꯤ ꯀꯩꯅꯣ ꯍꯥꯏ ꯀꯥꯟꯗ, ꯀꯣꯇꯨ, ꯀꯣꯃꯤꯇꯤ ꯑꯣꯟ ꯇ꯭ꯔꯥꯏꯕꯦꯜ ꯌꯨꯅꯤꯇꯤꯒꯤ ꯆꯦ ꯅꯠꯇꯦꯀꯣ, ꯆꯦꯗꯤ ꯁꯥꯔꯝꯕ ꯌꯥꯏ, ꯁꯥꯔꯝꯗꯦ, ꯃꯁꯛꯇꯨ ꯍꯥꯟꯅꯗꯒꯤ ꯇꯦꯠꯇꯗꯅ ꯉꯥꯡꯕ ꯀꯣꯇꯨꯒꯤ ꯅꯤꯄꯥꯗꯨꯅ ꯐꯖꯅ ꯊꯣꯛꯑꯒ ꯉꯥꯡꯉꯦꯕ꯫ ꯌꯥꯔꯦꯀꯣ, ꯁꯤ ꯂꯣꯏꯔꯦ꯫ ꯁꯤꯗ ꯑꯣꯅꯔꯦꯕꯜ ꯆꯤꯐ ꯃꯤꯅꯤꯁꯇꯔꯒꯤ ꯉꯥꯡꯕ ꯁꯛꯄ ꯍꯩꯕ ꯑꯥꯏ ꯇꯤ ꯀꯥꯡꯕꯨ, ꯐꯦꯛ ꯑꯦꯀꯥꯎꯟ ꯄꯥꯏꯕ ꯃꯌꯥꯝ ꯀꯔꯤ ꯇꯧꯕꯤꯗꯣꯔꯤ? ꯀꯔꯤ ꯈꯨꯝꯕꯤꯗꯣꯔꯤ? ꯈꯨꯝꯕꯤꯔꯣ, ꯒꯣꯔꯃꯦꯟꯒꯤꯁꯨ ꯁ꯭ꯄꯣꯛꯁ ꯄꯥꯔꯁꯟ ꯂꯩ꯫ ꯀꯔꯤ ꯍꯥꯏꯕꯤꯗꯣꯔꯤꯒꯦꯕꯁꯦ? ꯑꯩꯈꯣꯏꯗꯤ ꯍꯪꯖꯔꯦ, ꯈꯪꯖꯗꯕꯅꯤ, ꯄ꯭ꯔꯖꯥ, ꯏꯆꯝ ꯆꯝꯕ ꯄ꯭ꯔꯖꯥ ꯑꯃꯅꯤ, ꯑꯩꯈꯣꯏꯗꯤ ꯈꯪꯖꯗꯕꯅꯤ, ꯍꯪꯖꯔꯦꯕ꯫ ꯒꯣꯔꯃꯦꯟ ꯁꯥꯏꯠꯇꯒꯤ ꯑꯝꯇ ꯈꯨꯝꯕꯤꯔꯣ, ꯀꯣꯇꯨꯒꯤ ꯃꯊꯛꯇ ꯀꯩ ꯑꯦꯛꯁꯟ ꯂꯧꯗꯣꯔꯤ? ꯀꯔꯤ ꯂꯧꯗꯣꯔꯤ? ꯑꯗꯨꯒ ꯃꯤꯒꯤ ꯑꯥꯗ ꯑꯁꯤꯕ ꯍꯛꯆꯥꯡ ꯂꯩꯕ ꯖꯦꯅꯤꯝꯁꯇ ꯂꯩꯕꯗ ꯆꯍꯤ 2-3 ꯆꯠꯍꯟꯗꯣꯔꯤꯕ꯭ꯔꯥ? ꯃꯃꯥꯡꯗ ꯃꯣꯏꯅ ꯍꯥꯏꯔꯛꯀꯅꯤ, ꯃꯣꯏꯗꯤ ꯑꯃꯒ ꯑꯃꯒ ꯂꯧꯇꯥꯅꯕꯅꯤ꯫ ꯀꯣꯡꯒ꯭ꯔꯦꯁꯀꯤ ꯃꯇꯝꯗ ꯆꯨꯔꯆꯥꯟꯄꯨꯔꯗ ꯀꯨꯀꯤꯒꯤ ꯑꯁꯤꯕ ꯍꯛꯆꯥꯡ ꯆꯍꯤ 2ꯃꯨꯛ ꯊꯝꯃꯝꯈꯤ꯫ ꯑꯩꯈꯣꯏ BJP ꯃꯇꯝ ꯂꯥꯛꯑꯀꯥꯟꯗ ꯑꯩꯈꯣꯏ ꯂꯧꯁꯤꯜꯂꯒ ꯌꯥꯅꯕ ꯄꯨꯔꯒ ꯄꯣꯠꯂꯣꯏ ꯍꯟꯈꯤꯕꯅꯤ꯫ ꯑꯗꯨꯗꯨꯅ ꯃꯁꯤ ꯀꯩꯁꯨ ꯀꯥꯏꯗꯦ, ꯑꯩꯈꯣꯏ ꯆꯍꯤ 2 ꯐꯥꯗ꯭ꯔꯤ ꯍꯥꯏꯔꯒ ꯃꯤꯒꯤ ꯅꯥꯒꯥꯁꯨ ꯑꯃꯨꯛ ꯆꯍꯤ 2ꯃꯨꯛ ꯊꯝꯍꯟꯕꯤꯗꯣꯔꯤꯕ꯭ꯔꯥ? ꯑꯁꯤ ꯃꯣꯛꯁꯤꯗꯀꯣ, ꯑꯁꯤꯕ ꯍꯛꯆꯥꯡ ꯂꯧꯔ ꯊꯝꯃꯀꯥꯟꯗ ꯀꯣꯟꯅ ꯑꯃꯨꯛ ꯇꯧꯅꯗꯣꯔꯤꯕ꯭ꯔꯥ? ꯍꯥꯏꯗꯤ ꯃꯣꯏ ꯄꯣꯂꯤꯇꯤꯀꯦꯜꯒꯤ ꯍꯤꯗꯥꯟꯅꯕꯗ ꯆꯠꯇꯣꯔꯤꯕ꯭ꯔꯥ? ꯅꯠꯇ꯭ꯔꯒ ꯃꯣꯏ ꯑꯃꯪ ꯄꯥꯔꯇꯤꯗ, ꯃꯣꯏꯒꯤ ꯄꯥꯔꯇꯤ ꯃꯅꯨꯡꯗ, ꯃꯣꯏ BJP ꯃꯅꯨꯡꯗ ꯃꯣꯏꯅ ꯉꯥꯡꯅꯔꯤꯁꯦ ꯑꯌꯥꯝꯕꯅꯅꯦ, ꯃꯣꯏ BJP ꯃꯅꯨꯡꯒꯤ ꯍꯥꯟꯅꯒꯤ ꯑꯗꯨꯒꯤ, ꯑꯗ ꯍꯥꯟꯅꯒꯤꯁꯨ ꯃꯣꯏ BJPꯅꯦꯕ꯫ ꯏꯔꯥꯡ ꯊꯣꯛꯂꯛꯏ ꯃꯦ 3ꯗꯒꯤꯅ ꯍꯧꯖꯤꯛꯐꯥꯎ ꯊꯣꯛꯏꯁꯦ ꯍꯥꯟꯅꯁꯨ ꯃꯣꯏꯅꯦꯕ, ꯍꯧꯖꯤꯛꯁꯨ ꯃꯣꯏꯅꯦꯕ꯫ ꯑꯩꯈꯣꯏ ꯍꯥꯏꯗꯤ, ꯑꯩꯈꯣꯏꯗꯤ ꯑꯗꯨꯗ ꯅꯠꯇꯦꯕ ꯑꯩꯈꯣꯏꯅ ꯆꯠꯆꯔꯤꯗꯤ꯫ ꯑꯩꯈꯣꯏꯗꯤ ꯅꯣꯏꯒꯤ ꯃꯅꯨꯡꯒꯤ ꯂꯥꯟꯗꯨꯗꯤ ꯍꯌꯦꯡ ꯚꯣꯠ ꯃꯇꯝ ꯊꯦꯡꯅꯕꯤꯌꯨ, ꯑꯉꯝ ꯑꯉꯝ ꯀꯥꯟꯅꯕꯤꯌꯨ, ꯐꯅ ꯊꯕꯛ ꯇꯧꯕꯤꯌꯨ, ꯐꯅ ꯀꯥꯕꯤꯔꯛꯑꯣ꯫ ꯑꯩꯈꯣꯏ ꯍꯥꯏꯗꯤ ꯑꯩꯈꯣꯏ ꯃꯤ ꯇꯨꯍꯟꯅꯤꯡꯕ, ꯃꯤ ꯀꯥꯍꯟꯅꯤꯡꯕ ꯑꯩꯈꯣꯏꯒꯤ ꯂꯅꯥꯏ ꯏꯟꯇꯔꯦꯁ ꯅꯠꯇꯦꯕ꯫ ꯑꯐꯕ ꯇꯧꯕ ꯃꯤ ꯑꯐꯕ ꯀꯥꯖꯔꯣ, ꯐꯠꯇꯕ ꯇꯧꯕ ꯃꯤꯅ ꯑꯗꯨꯝ ꯇꯨꯖꯍꯧꯖꯅꯣꯕ꯫ ꯑꯗꯨꯗꯤ ꯃꯥꯏ ꯃꯥꯒꯤ ꯊꯕꯛ ꯈꯨꯇꯧꯗꯨꯒꯤ ꯃꯥꯏ ꯃꯥꯒꯤ ꯀꯦꯟꯗ꯭ꯔꯒꯤ ꯄ꯭ꯔꯖꯥ ꯂꯦꯞꯆꯒꯅꯦꯕ꯫ ꯀꯃꯟ ꯁꯦꯟꯁꯇ ꯃꯅꯤꯄꯨꯔꯒꯤ ꯑꯣꯏꯅ ꯑꯩꯈꯣꯏꯅ ꯍꯥꯏꯖꯔꯤꯁꯦ, ꯇꯧꯔꯤꯕ ꯄꯣꯠ ꯃꯌꯥꯝꯁꯤꯗ ꯂꯧꯇꯥꯅꯕꯒꯤ ꯋꯥ ꯉꯥꯡꯉꯛꯀꯅꯣꯕ꯫ ꯐꯠꯇꯕꯗ ꯔꯤꯐꯔꯦꯟꯁ, ꯑꯁꯣꯏꯕꯗ ꯔꯤꯐꯔꯦꯟꯁ ꯂꯧꯅꯗꯦꯕ꯫ ꯊꯕꯛ ꯑꯃ ꯇꯧꯕꯗ ꯑꯐꯕꯗ ꯂꯧꯅꯒꯗꯕꯅꯦ ꯔꯤꯐꯔꯦꯟꯁ ꯂꯧꯕꯁꯦ꯫ ꯑꯩꯅ ꯃꯤꯅ ꯑꯗꯨ ꯇꯧꯔꯝꯃꯤ, ꯐꯠꯇꯕꯗ ꯇꯧꯔꯝꯃꯤ ꯍꯥꯏꯔꯒ ꯐꯠꯇꯕꯗ ꯁꯨꯝ ꯔꯤꯐꯔꯦꯟꯁ ꯂꯧꯅꯕꯒꯤ ꯃꯍꯨꯠꯇ ꯑꯐꯕ ꯊꯕꯛ ꯇꯧꯔꯀꯥꯟꯗ ꯖꯦꯅꯤꯝꯁꯇ ꯂꯩꯔꯤꯕ ꯍꯧꯖꯤꯛꯀꯤ ꯅꯥꯒꯥꯒꯤ ꯃꯤ ꯇꯔꯨꯛ ꯇꯝꯊꯤꯕ ꯃꯤꯍꯥꯠ, ꯏꯟꯇꯔꯅꯦꯁꯅꯦꯜꯒꯤ ꯊꯥꯛꯇ ꯃꯤꯌꯥꯝꯅ, ꯃꯥꯂꯦꯝꯒꯤ ꯃꯤꯌꯥꯝꯅ ꯀꯟꯗꯦꯝ ꯇꯧꯔꯤꯕ ꯑꯗꯨꯒꯨꯝꯕ ꯃꯤꯗ ꯂꯩꯒ ꯊꯋꯥꯏ ꯄꯤꯈꯝꯅꯈ꯭ꯔꯕ ꯃꯔꯥꯜ ꯂꯩꯇ꯭ꯔꯕ ꯃꯤꯑꯣꯏ ꯇꯔꯨꯛꯇꯨꯒꯤ ꯑꯁꯤꯕ ꯍꯛꯆꯥꯡꯗꯨ ꯀꯔꯝꯕ ꯃꯇꯝꯗ ꯑꯩꯈꯣꯏꯒꯤ ꯃꯥꯒꯤ ꯈꯨꯟꯖꯥ ꯃꯌꯨꯝꯒꯤ ꯏꯃꯨꯡ ꯃꯅꯨꯡꯗ ꯄꯤꯔꯒ ꯃꯊꯧ ꯃꯉꯝ ꯄꯥꯡꯊꯣꯛꯑꯒ ꯃꯤꯒꯤ ꯏꯃꯨꯡ ꯃꯅꯨꯡꯗ ꯂꯥꯛꯄꯗ ꯁꯥꯟꯇꯤ ꯂꯥꯛꯄꯁꯦ ꯑꯗꯩ ꯂꯥꯛꯄ ꯍꯧꯒꯗꯕꯅꯤ꯫ ꯀꯔꯝꯕ ꯃꯇꯝꯗ ꯃꯅꯤꯄꯨꯔꯗ ꯁꯥꯟꯇꯤ ꯂꯥꯛꯄ ꯍꯧꯅꯤ ꯍꯥꯏ ꯀꯥꯟꯗ ꯁꯤ ꯃꯌꯥꯝꯁꯤꯒꯤ ꯃꯔꯛꯁꯤꯗꯁꯨ ꯁꯥꯟꯇꯤ ꯂꯥꯛꯅ ꯃꯌꯥꯝ ꯍꯣꯠꯅꯩꯗ ꯍꯧꯖꯤꯛ ꯍꯧꯖꯤꯛ ꯐꯣꯡ ꯐꯣꯡ ꯁꯥꯕꯗ ꯍꯥꯏ ꯇꯥꯔꯗꯤ ꯅꯥꯒꯥꯒꯤ ꯇꯔꯨꯛꯁꯦ ꯃꯁꯤꯁꯨ ꯍꯥꯟꯅ ꯑꯥꯗ ꯃꯌꯨꯝꯒꯤ ꯃꯤꯅ ꯄꯨꯔꯒ ꯃꯌꯨꯝꯒꯤ ꯃꯤꯅ ꯍꯔꯥꯎ ꯍꯔꯥꯎ ꯂꯧꯔꯒ, ꯍꯔꯥꯎ ꯍꯔꯥꯎ ꯂꯧꯕ ꯍꯥꯏꯕꯅꯤꯀꯣ, ꯅꯝꯅ ꯊꯤꯟꯖꯤꯜꯂꯨꯕꯗꯤ ꯌꯥꯔꯣꯏ꯫ ꯍꯔꯥꯎ ꯍꯔꯥꯎ ꯂꯧꯔꯀꯥꯟꯗ ꯃꯥꯅ ꯑꯥꯗ ꯍꯩꯀꯠ ꯂꯩꯀꯠ ꯇꯝꯕꯒ ꯃꯣꯏꯒꯤ ꯃꯊꯧ ꯃꯉꯝꯗꯨ, ꯔꯤꯆꯨꯋꯦꯜ ꯑꯦꯛꯇꯤꯚꯤꯇꯤꯁ ꯃꯌꯥꯝꯗꯣ ꯃꯣꯏꯒꯤ ꯐꯖꯅ ꯂꯥꯏꯊꯧ ꯇꯤꯟꯊꯧ ꯇꯧꯔ ꯃꯇꯨꯡꯗ ꯃꯊꯛꯇ ꯌꯥꯔꯀꯥꯟꯗ ꯃꯗꯨꯅ ꯁꯥꯟꯇꯤ ꯂꯥꯛꯅꯕ ꯂꯝꯕꯤ꯫ ꯑꯩꯈꯣꯏꯒꯤ ꯁꯦꯝꯅ ꯊꯝꯂꯤꯕ, ꯑꯩ ꯁꯤꯒꯤ ꯊꯝꯖꯔꯤꯕ topic, Highway Opening for All Communities, CM ꯈꯦꯝꯆꯥꯟ ꯍꯥꯏꯕꯅꯤ꯫ ꯑꯩꯈꯣꯏꯒꯤ ꯍꯥꯟꯅ ꯃꯃꯥꯡꯗ ꯑꯩꯈꯣꯏꯒꯤ CMꯅ ꯐꯣꯡꯗꯣꯛꯈꯤꯕ ꯋꯥꯐꯝ ꯑꯃꯗꯤ ꯂꯩ, ꯑꯩꯈꯣꯏꯒꯤ ꯍꯥꯏꯋꯦꯁꯤ ꯆꯠꯄ ꯌꯥꯏ, ꯇꯧꯕꯇꯕꯨ ꯃꯌꯥꯝꯅ ꯀꯤꯕꯗꯒꯤ ꯆꯠꯇꯕꯅꯤ ꯍꯥꯏꯔꯝꯕꯅꯤ꯫ ꯑꯗꯨꯕꯨ ꯉꯁꯤꯗꯤ ꯀꯝꯃꯨꯅꯤꯇꯤ ꯈꯨꯗꯤꯡꯃꯛ ꯆꯠꯄ ꯌꯥꯔꯒꯅꯤ ꯍꯥꯏꯕ ꯋꯥꯐꯝ ꯑꯣꯏꯅ ꯐꯣꯡꯗꯣꯔꯛꯄꯅꯤ꯫ ꯋꯥꯐꯝ ꯑꯅꯤꯁꯤ ꯀꯃꯥꯏꯅ ꯌꯦꯡꯕ ꯌꯥꯏ ꯉꯁꯤ ꯇꯣꯄꯤꯛꯁꯤꯗ? ꯑꯩꯈꯣꯏꯒꯤ ꯑꯣꯅꯔꯦꯕꯜ CMꯅ ꯍꯥꯏꯋꯦꯗ ꯆꯠꯄ ꯌꯥꯅꯕ ꯃꯥꯅ ꯀꯟꯅ ꯍꯣꯠꯅꯔꯤ ꯍꯥꯏꯕꯁꯦ, ꯀꯟꯅ ꯍꯣꯠꯅꯔꯤꯕꯁꯤꯒꯤ ꯃꯑꯣꯡꯁꯦ ꯍꯥꯏꯕ ꯀ꯭ꯂꯦꯝ ꯑꯃ ꯇꯧꯕ, ꯃꯣꯏ ꯄꯣꯂꯤꯇꯤꯀꯦꯂꯤ ꯃꯣꯏ ꯃꯁꯦꯟ ꯑꯣꯄꯣꯖꯤꯁꯟ ꯑꯃꯃꯨꯛ ꯍꯥꯏꯕ, ꯔꯨꯂꯤꯡꯅ ꯑꯃꯃꯨꯛ ꯍꯥꯏꯕꯒꯤ ꯚꯣꯠ ꯃꯌꯥꯒꯤ ꯄꯉꯥꯡ ꯉꯥꯡꯕ ꯅꯠꯇꯕ, ꯄꯤꯄꯜꯅ ꯊꯥꯖꯒꯗꯕ, ꯄꯤꯄꯜꯅ ꯌꯥꯅꯤꯡꯒꯗꯕ ꯄꯣꯠꯁꯦ, ꯍꯥꯏꯋꯦꯁꯤ ꯀꯝꯃꯨꯅꯤꯇꯤ ꯈꯨꯗꯤꯡꯃꯛꯀꯤꯅꯤꯒ ꯍꯥꯏꯁꯦ, ꯍꯥꯟꯅꯗꯤ ꯀꯨꯀꯤ ꯈꯛꯇꯒꯤ ꯑꯣꯏꯕ꯭ꯔꯥꯕ ꯍꯥꯏꯋꯦꯁꯦ? ꯃꯩꯇꯩꯒꯤꯗꯤ ꯌꯥꯎꯗꯕ ꯖꯥꯠꯂꯥ, ꯑꯇꯣꯞꯄ ꯀꯥꯡꯂꯨꯞꯀꯤꯗꯤ ꯌꯥꯎꯗꯕ ꯖꯥꯠꯂꯥ, ꯍꯟꯗꯛꯇꯤ ꯃꯥꯅ ꯆꯤꯐ ꯃꯤꯅꯤꯁꯇꯔ ꯑꯣꯏꯕꯗꯒꯤ ꯌꯥꯎꯔꯕ ꯖꯥꯠꯂꯥ? ꯍꯥꯏꯋꯦꯁꯤ ꯀꯃꯥꯏꯅ ꯗꯤꯐꯥꯏꯟ ꯇꯧꯕꯤꯒꯦ ꯍꯥꯏꯕꯁꯤꯅꯦꯕ ꯑꯩꯈꯣꯏꯅ ꯍꯧꯖꯤꯛ ꯍꯥꯏꯖꯅꯤꯡꯉꯤꯁꯦ꯫ ꯍꯥꯏꯋꯦꯁꯤ ꯀꯃꯥꯏꯅ ꯗꯤꯐꯥꯏꯟ ꯇꯧꯏ ꯍꯥꯏꯕꯗꯨꯒꯤ ꯄꯣꯠ ꯋꯥꯐꯝꯗꯨꯃ ꯑꯩꯈꯣꯏꯅ ꯈꯪꯕ ꯄꯥꯝꯖꯩꯀꯣ꯫ ꯑꯗꯨꯒ ꯍꯥꯏꯋꯦꯒꯤ ꯗꯤꯐꯥꯏꯟ ꯇꯧꯕꯒꯤ ꯃꯑꯣꯡꯗꯨꯅꯤꯗ ꯀꯩꯅꯣ ꯑꯩꯈꯣꯏ ꯑꯣꯅꯔꯦꯕꯜ ꯀꯩꯅꯣꯅ, CMꯒꯤ ꯃꯇꯥꯡꯗ ꯑꯩꯈꯣꯏꯅ ꯍꯥꯏꯖꯅꯤꯡꯉꯤꯁꯦ꯫ ꯀꯩꯅꯣꯗ, ꯑꯗꯨꯅ ꯍꯧꯖꯤꯛꯀꯤ ꯀꯝꯃꯨꯅꯤꯇꯤ ꯈꯨꯗꯤꯡꯃꯛꯀꯤ ꯍꯥꯡꯗꯣꯛꯄ ꯍꯧꯔꯦ ꯍꯥꯏꯁꯦ ꯀꯔꯤ ꯅꯨꯃꯤꯠꯇꯒꯤ ꯆꯠꯅꯒꯗꯕꯅꯣ? ꯍꯥꯏꯗꯤ ꯉꯔꯥꯡꯗꯤ ꯃꯥ ꯍꯥꯡꯗꯣꯛꯄꯤꯔꯦ ꯍꯥꯏꯀꯣ, ꯉꯁꯤ ꯆꯠꯄ ꯌꯥꯔꯕ꯭ꯔꯥ? ꯅꯠꯇ꯭ꯔ ꯀꯔꯤ ꯅꯨꯃꯤꯠꯇꯒꯤ ꯆꯠꯄ ꯍꯧꯗꯣꯔꯤꯕꯅꯣ? ꯀꯅꯥ ꯀꯅꯥ ꯇ꯭ꯔꯥꯌꯦꯜ ꯕꯦꯁꯤꯁꯇ ꯍꯥꯟꯅ ꯃꯣꯏ ꯀꯅꯥ ꯀꯅꯥ ꯃꯣꯏꯒꯤ ꯑꯩꯈꯣꯏꯒꯤ ꯃꯔꯤ ꯃꯇꯥꯁꯤꯡ ꯅꯠꯇ꯭ꯔꯒ ꯃꯥꯒꯤ ꯀꯦꯟꯗ꯭ꯔꯒꯤ ꯋꯥꯔꯀꯔꯁꯤꯡ ꯍꯥꯏꯇꯥꯔꯦꯀꯣ, ꯃꯤ ꯀꯦꯟꯗ꯭ꯔꯗꯨꯕꯨꯗꯤ ꯍꯨꯟꯖꯔꯣꯏꯀꯣ ꯑꯩꯈꯣꯏ, ꯀꯦꯟꯗ꯭ꯔꯗꯨꯒꯤ ꯃꯥꯒꯤ ꯂꯩꯕ ꯃꯉꯣꯟꯗ ꯁꯞꯄꯣꯔꯠ ꯇꯧꯕꯤꯕ ꯀꯥꯡꯕꯨ, ꯑꯗꯩ ꯃꯣꯏꯒꯤ ꯄꯣꯂꯤꯇꯤꯀꯦꯜ ꯄꯥꯔꯇꯤꯁꯤꯡꯗꯨꯒꯤ, ꯃꯣꯏꯒꯤ ꯒ꯭ꯔꯨꯞ ꯑꯣꯏꯔꯤꯕ, ꯀꯂꯤꯛ ꯑꯣꯏꯔꯤꯕ MLAꯁꯤꯡꯗꯨꯒꯤ ꯔꯤꯂꯦꯇꯤꯞꯁꯀꯨꯝꯕ ꯍꯥꯟꯅ ꯇ꯭ꯔꯥꯌꯦꯜ ꯕꯦꯁꯤꯁꯇ ꯆꯠꯄꯤꯔꯒꯗꯤ ꯑꯩꯈꯣꯏ ꯌꯥꯝ ꯅꯨꯡꯉꯥꯏꯅꯦꯕ꯫ ꯑꯗꯨꯒꯤꯗꯤ ꯄ꯭ꯔꯖꯥꯅꯁꯨ ꯇꯨꯡ ꯏꯟꯖꯔꯛꯇꯣꯏꯅꯤꯀꯣ ꯃꯌꯥꯝꯁꯦ꯫ ꯑꯗ ꯑꯩꯈꯣꯏꯅ ꯍꯧꯖꯤꯛꯁꯤ ꯐꯣꯜꯁꯤ ꯏꯇꯥ ꯇꯥꯗꯧ ꯃꯥꯟꯗꯕ, ꯇꯥꯁꯨ ꯇꯥꯗꯕ꯫ ꯉꯔꯥꯡ ꯆꯠꯄꯤꯔꯨꯔꯦꯀꯣ, ꯌꯥꯝ ꯄꯣꯖꯤꯇꯤꯚ ꯑꯣꯏꯅ, ꯌꯥꯝ ꯑꯣꯞꯇꯤꯃꯤꯁ ꯑꯣꯏꯅ ꯃꯥꯅꯗꯤ ꯑꯗꯨꯝ ꯑꯩꯈꯣꯏ ꯌꯥꯝ ꯐꯔꯦ ꯈꯣꯠꯂꯦ ꯇꯧꯔꯦ, ꯌꯥꯝ ꯅꯨꯡꯉꯥꯏꯔꯦ ꯈꯣꯠꯂꯦ ꯍꯥꯏꯌꯦꯕꯀꯣ꯫ ꯁꯣꯝꯗ ꯌꯨꯝ ꯃꯩ ꯍꯦꯛ ꯆꯥꯛꯄꯒꯨꯝꯕ, ꯑꯗꯩ ꯀꯣꯇꯨꯒꯤ ꯁꯥꯏꯠꯇꯒꯤ ꯀꯔꯤꯒꯨꯝꯕ ꯃꯣꯏꯒꯤ ꯍꯥꯟꯅꯒꯤ ꯍꯥꯏꯋꯦꯗ ꯊꯝꯕ ꯑꯊꯤꯡꯕ ꯈꯣꯠꯄ ꯃꯌꯥꯝꯗꯨ ꯏꯍꯟ ꯍꯟꯗꯣꯛꯇꯦ ꯍꯥꯏꯕꯒꯤ ꯑꯃ ꯃꯑꯣꯡ ꯑꯃ ꯍꯦꯛ ꯇꯧꯔꯛꯄꯒꯨꯝꯕ ꯑꯃ ꯂꯩꯕ꯫ ꯑꯗꯨꯝꯕ ꯃꯌꯥꯝꯁꯤꯅꯅꯤꯗ ꯑꯩꯈꯣꯏꯅ ꯍꯧꯖꯤꯛ ꯂꯩꯔꯤꯕ ꯀꯩꯅꯣꯁꯤꯗ ꯑꯣꯅꯔꯦꯕꯜ CMꯅ ꯇꯧꯔꯤꯁꯤ ꯀꯔꯤꯅꯣ? ꯍꯣꯏ, ꯃꯥꯅꯕꯨꯗꯤ ꯊꯋꯥꯏ ꯌꯥꯝ ꯌꯥꯎꯅ ꯌꯥꯝ ꯄꯥꯝꯖꯅꯗꯤ ꯇꯧꯔꯝꯕ ꯌꯥꯏꯀꯣ꯫ ꯁꯣꯝꯗ ꯇꯥꯔꯛꯇꯕ ꯐꯣꯜ, ꯑꯩꯈꯣꯏꯗꯤ ꯐꯣꯜꯗꯨꯅꯤꯀꯣ ꯑꯩꯈꯣꯏꯅ ꯍꯥꯏꯖꯔꯤꯁꯦ, ꯂꯩꯔꯤꯕ ꯐꯣꯜꯗꯨꯅꯦꯕ꯫ ꯑꯗꯨꯒ ꯁꯤ ꯍꯥꯏꯔꯒꯁꯨ ꯃꯣꯏꯅ ꯋꯥꯔꯧꯕ, ꯀꯩꯒꯤꯅꯣ ꯍꯥꯏ ꯀꯥꯟꯗ ꯃꯣꯏꯅ ꯇꯧꯔꯨꯕꯗꯨꯒꯤ, ꯑꯩꯈꯣꯏꯗꯤ ꯃꯣꯏꯅ ꯇꯧꯔꯤꯕ ꯊꯕꯛꯇꯨꯒꯤ ꯈꯣꯡꯆꯠꯇꯨꯗ ꯑꯩꯈꯣꯏꯗꯤ ꯅꯩꯅꯖꯕꯅꯦꯕ꯫ ꯃꯌꯥꯝ TV ꯆꯦꯅꯦꯜ ꯊꯝꯕꯤꯕ ꯀꯩꯅꯣꯁꯨ, ꯗꯤꯁꯀꯁꯟꯒꯤ ꯇꯣꯄꯤꯛꯁꯨ ꯑꯗꯨꯅꯤꯗꯅ꯫ ꯇꯣꯄꯤꯛꯁꯤꯗ ꯑꯩꯈꯣꯏꯗꯤ ꯅꯩꯅꯔꯛꯄꯅꯦꯕ꯫ ꯑꯇꯩꯗ ꯑꯩꯈꯣꯏꯅ ꯇꯣꯉꯥꯟꯅ ꯑꯩꯈꯣꯏꯒꯤ ꯃꯤꯇꯤꯡ ꯑꯃ ꯁꯤꯟꯖꯔꯒ ꯑꯩꯈꯣꯏꯒꯤ ꯇꯣꯉꯥꯟꯕ ꯏꯟꯇꯦꯟꯁꯟ ꯑꯃꯗ ꯃꯣꯏꯒꯤ ꯒꯣꯔꯃꯦꯟ ꯍꯨꯟꯅꯕ ꯈꯣꯠꯅꯕ ꯑꯩꯈꯣꯏꯒꯤ ꯑꯗꯨꯒꯤ ꯏꯟꯇꯦꯟꯁꯟ ꯂꯩꯇꯦꯕ꯫ ꯅꯩꯅꯔꯛꯄꯗ ꯐꯣꯟꯁꯨ ꯁꯨꯝ ꯇꯥꯗꯦꯕ꯫ ꯑꯩꯈꯣꯏꯗꯤ ꯆꯨꯝꯅ ꯆꯨꯝꯅ ꯅꯩꯅꯗꯕꯗꯤ ꯌꯥꯔꯣꯏ꯫ ꯃꯁꯤ ꯔꯦꯀꯣꯔꯗꯤꯡꯅꯤ, ꯁꯤ ꯇꯨꯡ ꯀꯣꯏꯅ ꯂꯩꯍꯧꯗꯣꯏꯅꯦꯕ꯫ ꯑꯩꯈꯣꯏꯅ ꯍꯥꯏꯖꯤꯟꯕ ꯌꯥꯔꯣꯏ꯫ ꯑꯗꯒꯤꯗꯤ ꯑꯩꯈꯣꯏꯅ ꯃꯔꯝ ꯆꯥꯗ ꯄ꯭ꯔꯃꯥꯟ ꯌꯥꯎꯗꯅ, ꯈꯨꯗꯝ ꯄꯤꯗꯅ, ꯑꯗꯒꯤꯗꯤ ꯑꯩꯈꯣꯏꯒꯤ ꯄ꯭ꯔꯣꯄꯔ ꯑꯩꯈꯣꯏꯅ ꯖꯁꯇꯤꯐꯤꯀꯦꯁꯟ, ꯑꯦꯅꯥꯂꯥꯏꯁꯤꯁ ꯑꯃ ꯌꯥꯎꯗꯅ ꯑꯩꯈꯣꯏ ꯄꯪꯊꯥ ꯊꯥꯗꯔꯕꯁꯨ ꯌꯥꯔꯣꯏ ꯍꯥꯏꯕꯀꯣ꯫ ꯑꯗꯨꯅ ꯍꯧꯖꯤꯛꯐꯥꯎꯗ ꯑꯩꯈꯣꯏꯗꯤ ꯍꯥꯏꯖꯔꯦ, ꯃꯥꯅ ꯆꯠꯂꯨꯕꯁꯤ ꯆꯤꯡ ꯆꯠꯂꯨꯕ ꯇꯔꯨꯛ ꯇꯔꯦꯠꯀꯤ ꯁꯨꯔꯦ ꯈꯣꯡꯆꯠꯁꯦ꯫ ꯍꯧꯖꯤꯛꯐꯥꯎꯗ ꯑꯃꯐꯥꯎ ꯐꯣꯜ ꯇꯥꯗꯦꯕ꯫ ꯍꯣꯏ, ꯃꯥꯒꯤ ꯋꯥꯔꯀꯔꯁꯤꯡ ꯂꯩꯕꯤꯔꯝꯒꯅꯤ, ꯃꯣꯏ ꯄꯥꯔꯇꯤꯒꯤ ꯌꯥꯝꯅ ꯑꯈꯪ ꯑꯍꯩ ꯂꯩꯕ, IT ꯁꯦꯜ ꯀꯥꯟ ꯊꯥꯗꯣꯛꯑ ꯇꯣꯉꯥꯟ ꯇꯣꯉꯥꯟꯕ ꯐꯦꯛ ꯑꯦꯀꯥꯎꯟ ꯁꯥꯔꯒ ꯌꯥꯝꯅ ꯀꯃꯦꯟ ꯄꯤꯕ ꯀꯥꯡꯕꯨ ꯑꯃꯁꯨ ꯂꯩꯔꯝꯒꯅꯦꯕ꯫ ꯃꯣꯏꯅ ꯍꯥꯏꯕꯤꯔꯛꯑꯣꯕ, ꯁꯦ ꯑꯩꯈꯣꯏ ꯖꯤꯔꯤ ꯆꯠꯂꯨꯕꯗ ꯁꯨꯝ ꯁꯨꯝꯕ ꯄꯣꯖꯤꯇꯤꯚ ꯐꯣꯜ ꯐꯪꯉꯤ, ꯑꯩꯈꯣꯏꯒꯤ ꯆꯨꯔꯆꯥꯟꯄꯨꯔ ꯆꯠꯂꯨꯕꯗꯨꯅ ꯁꯨꯝ ꯁꯨꯝꯕ ꯀꯥꯟꯅꯕ ꯐꯣꯜ ꯐꯪꯈ꯭ꯔꯦ, ꯁꯨꯃꯥꯏ ꯁꯨꯃꯥꯏꯅ ꯇꯧꯗꯅ ꯃꯅꯤꯄꯨꯔ ꯁꯤꯒꯤ ꯗꯤꯕꯂꯞ ꯂꯥꯛꯈ꯭ꯔꯦ ꯈꯣꯠꯈ꯭ꯔꯦ ꯍꯥꯏꯕꯒꯤ ꯄꯣꯠꯇꯨ ꯑꯩꯈꯣꯏ ꯈꯨꯗꯝꯗꯤ ꯃꯣꯏ ꯄꯤꯕꯤꯒꯗꯕꯅꯦꯕ, ꯃꯌꯥꯝꯗ ꯆꯃꯝꯅꯕ ꯀꯩꯅꯣ ꯇꯧꯗꯕ꯫ ꯁꯤꯅ ꯑꯥꯔꯒꯨꯃꯦꯟꯒꯤ ꯄꯥꯔꯠꯇ ꯌꯥꯝ ꯆꯠꯊꯕ ꯅꯠꯇꯕ, ꯍꯨꯟꯅꯕꯔꯣꯝꯗ ꯆꯠꯇꯕ꯫ ꯃꯣꯏꯅ ꯐꯖꯕ ꯄꯣꯠ, ꯃꯣꯏꯅ ꯆꯠꯂꯨꯕꯗꯒꯤ ꯆꯤꯡꯉꯩ ꯆꯤꯡꯉꯩ ꯆꯠꯂꯨꯕꯗ ꯆꯤꯡꯉꯩ ꯆꯤꯡꯉꯩ ꯐꯤꯕꯝ ꯐꯔꯦ, ꯁꯨꯃꯥꯏ ꯁꯨꯃꯥꯏ ꯅꯨꯡꯉꯥꯏ ꯌꯥꯏꯐꯕ ꯐꯪꯉꯦ ꯍꯥꯏꯕ ꯄꯣꯠꯇꯨ ꯂꯩꯇꯥꯔꯒꯗꯤ ꯃꯌꯥꯝꯁꯨ ꯑꯗꯨꯝ ꯈꯨꯗꯝꯅ ꯎꯠꯇꯣꯏꯅꯤꯗꯅ ꯍꯧꯖꯤꯛꯇꯤ꯫ ꯍꯥꯏꯗꯤ ꯃꯦꯗꯤꯌꯥꯁꯤ ꯌꯥꯝ ꯆꯥꯎꯈꯠꯂꯕ ꯃꯇꯝꯅꯤ, ꯇꯧꯁꯤꯟꯅꯕ ꯈꯣꯠꯆꯟꯅꯕ ꯌꯥꯄꯣꯠꯇꯦꯕ꯫ ꯑꯗꯨꯒꯨꯝꯕꯒꯤ ꯄꯣꯠ ꯃꯌꯥꯝꯗꯨꯅꯤꯗ ꯑꯩꯈꯣꯏꯅ ꯍꯥꯏꯁꯦ, ꯎꯠꯄꯤꯔꯣ ꯍꯥꯏꯕ꯫ ꯌꯥꯅꯤ, ꯐꯔꯅꯤ, ꯑꯩꯈꯣꯏ ꯅꯨꯡꯉꯥꯏꯔꯦ꯫ ꯃꯣꯏ ꯃꯁꯦꯟ ꯃꯥꯅ ꯇꯧꯔꯒ ꯃꯥꯅ ꯀ꯭ꯂꯦꯝ ꯇꯧꯕꯗꯤ ꯆꯠꯅꯗꯦꯕ꯫ ꯑꯩꯈꯣꯏ ꯒꯣꯔꯃꯦꯟꯅ ꯇꯧꯔꯒ ꯒꯣꯔꯃꯦꯟꯅ ꯐꯩ ꯍꯥꯏꯕ ꯅꯠꯇꯕ, ꯄ꯭ꯔꯖꯥꯁꯤꯡꯅ ꯐꯩ ꯍꯥꯏꯕꯁꯦ꯫ ꯀꯔꯝꯕ ꯁꯤ ꯇꯧꯕꯁꯤꯗ ꯀꯅꯥꯕꯨ ꯊꯥꯒꯠꯂꯒꯦ? ꯃꯣꯏ ꯃꯁꯦꯟ ꯊꯥꯒꯠꯅꯕ ꯅꯠꯇꯅ ꯃꯣꯏꯅ ꯀ꯭ꯂꯦꯝ ꯇꯧꯖꯕ ꯁꯨꯃꯥꯏꯅ ꯏꯪ ꯇꯞꯄ ꯐꯤꯕꯝ ꯑꯃ ꯂꯥꯛꯑꯅꯤ, ꯀꯥꯡꯄꯣꯛꯄꯤꯗ ꯁꯨꯃꯥꯏꯅ ꯐꯥꯎꯔ ꯀꯥꯡꯂꯨꯞ ꯈꯨꯗꯤꯡꯃꯛ ꯆꯠꯄ ꯌꯥꯔꯅꯤ ꯈꯣꯠꯅꯤꯒ ꯍꯥꯏꯕꯁꯦ꯫ ꯍꯥꯏꯔꯦꯀꯣ, ꯌꯨꯝ ꯃꯩ ꯆꯥꯛꯄ ꯑꯃꯗꯤ ꯎꯏ ꯑꯩꯈꯣꯏ ꯁꯣꯁꯤꯌꯦꯜ ꯃꯦꯗꯤꯌꯥꯗꯀꯣ꯫ ꯍꯦꯛ ꯇꯧꯕꯗ ꯍꯜꯂꯛꯄꯒꯀꯣ, ꯃꯤ ꯅꯣꯡꯃꯩ ꯀꯥꯞꯄꯛꯄꯒꯨꯝꯕ, ꯃꯤ ꯁꯤꯕꯒꯨꯝꯕꯗꯤ ꯍꯦꯛ ꯍꯦꯛ ꯎꯏꯌꯦꯕ, ꯆꯠꯂꯨꯔꯒ ꯑꯩꯈꯣꯏꯅ ꯎꯕꯅꯤꯀꯣ꯫ ꯑꯗꯨ ꯃꯣꯏꯅ ꯎꯕ ꯑꯐꯕꯁꯨ ꯑꯃꯨꯛ ꯎꯠꯊꯣꯛꯄꯤꯔꯛꯑꯣ ꯃꯌꯥꯝ, ꯑꯩꯈꯣꯏ ꯅꯩꯅꯖꯒꯦꯕ꯫ ꯍꯥꯏꯗꯤ ꯃꯣꯏꯅ ꯊꯦꯡꯅꯕ, ꯍꯥꯏꯗꯤ ꯑꯣꯅꯔꯦꯕꯜ ꯆꯤꯐ ꯃꯤꯅꯤꯁꯇꯔꯅ ꯆꯤꯡꯗ ꯆꯠꯂꯨꯔꯕ ꯃꯇꯨꯡꯗ ꯇꯔꯨꯛ ꯇꯔꯦꯠꯀꯨꯝꯕ ꯁꯨꯔꯦ ꯈꯣꯡꯆꯠꯇꯨꯀꯣ꯫ ꯆꯠꯂꯨꯕ ꯈꯣꯡꯆꯠꯁꯤꯡꯗꯨꯒꯤ ꯍꯜꯂꯛꯄꯗ ꯁꯨꯝ ꯁꯨꯝꯕ ꯑꯥꯎꯠꯀꯝꯁꯦ ꯑꯐꯕ ꯂꯥꯛꯏ, ꯁꯨꯝꯕ ꯔꯤꯖꯟ ꯑꯐꯕ ꯐꯪꯉꯤ ꯍꯥꯏꯕꯁꯤ ꯃꯣꯏꯅꯁꯨ ꯈꯔ ꯅꯝꯕ ꯁꯦꯝꯕꯅꯤ ꯈꯪꯗꯦꯀꯣ꯫ IT ꯁꯦꯜꯗ ꯂꯩꯕ ꯃꯣꯏꯒꯤ ꯐꯦꯛ ꯑꯦꯀꯥꯎꯟ ꯄꯥꯏꯕ ꯃꯌꯥꯝꯗꯣ, ꯃꯤ ꯉꯥꯡꯕꯗ ꯈꯣꯠꯄꯗ ꯃꯤꯉꯣꯟꯗ ꯐꯦꯛ ꯑꯦꯀꯥꯎꯟ ꯄꯤꯔꯒ ꯑꯀꯥꯝ ꯑꯁꯣꯏ ꯌꯨ ꯈꯔ ꯊꯛꯆꯤꯜꯂꯒ ꯉꯥꯡꯗ ꯈꯣꯠꯇ ꯇꯧꯗꯣꯏꯁꯦ ꯃꯣꯏꯅꯁꯨ ꯑꯃ ꯁꯦꯝꯃꯣꯕ꯫ ꯇꯣ ꯑꯣꯅꯔꯦꯕꯜ ꯆꯤꯐ ꯃꯤꯅꯤꯁꯇꯔꯅ ꯁꯤ ꯆꯠꯂꯨꯕꯗꯒꯤ ꯁꯨꯃꯥꯏ ꯁꯨꯃꯥꯏꯅ ꯇꯧ, ꯁꯨꯃꯥꯏꯅ ꯑꯐꯕ ꯗꯦꯕꯂꯞꯃꯦꯟ ꯂꯥꯛꯑꯦ ꯈꯣꯠꯂꯦ ꯀꯥꯏꯗꯣ ꯍꯥꯏꯕꯒꯤ ꯄꯣꯠ ꯑꯃ ꯂꯩꯌꯦꯕ꯫ ꯑꯗꯨ ꯅꯠꯇꯅ ꯑꯩꯈꯣꯏꯅ ꯅꯩꯅꯔꯤꯁꯤꯗꯤ ꯁꯤꯗ ꯃꯌꯥꯝꯅ ꯅꯩꯅꯔꯤꯕ, ꯃꯅꯤꯄꯨꯔꯗ ꯅꯩꯅꯔꯤꯕ ꯃꯌꯥꯝꯅ, ꯄꯦꯅꯦꯂꯤꯁ ꯃꯌꯥꯝ ꯂꯩꯔꯤꯗꯤ ꯃꯣꯏꯒꯤ ꯂꯩꯔꯤꯕ ꯐꯤꯕꯝꯗꯨꯒꯤ ꯃꯇꯨꯡ ꯏꯟꯅ ꯅꯩꯅꯕꯅꯦꯕ꯫ ꯑꯃꯔꯣꯝꯗꯗꯤ ꯃꯁꯤ ꯗꯥꯏꯒꯅꯣꯁꯇꯤꯛ ꯁꯦꯟꯇꯔꯒꯨꯝꯕꯅꯦꯕ꯫ ꯀꯅꯥꯒꯨꯝꯕ ꯃꯤ ꯑꯃꯅ, ꯄꯦꯁꯦꯟ ꯑꯃ ꯂꯥꯛꯑꯒ ꯃꯥꯒꯤ ꯏ ꯇꯦꯁ ꯇꯧꯔꯦ, ꯅꯠꯇ꯭ꯔꯒ ꯃꯥꯒꯤ ꯃꯁꯥꯒꯤ ꯀꯩ ꯀꯩꯅꯣ ꯈꯔ ꯇꯦꯁ ꯇꯧꯕ ꯃꯇꯝꯗ, ꯇꯦꯁꯇꯨꯒꯤ ꯔꯤꯖꯜꯇꯨ ꯐꯠꯇꯕ ꯂꯩꯔꯝꯃꯗꯤ ꯐꯠꯇꯕ ꯑꯗꯨꯝ ꯊꯣꯛꯂꯛꯀꯅꯦꯕ ꯗꯥꯏꯒꯅꯣꯁꯇꯤꯛ ꯁꯦꯟꯇꯔꯗ꯫ ꯁꯨꯒꯔ ꯂꯩꯕ ꯅꯤꯄꯥ ꯑꯃ ꯇꯦꯁ ꯇꯧꯕꯗ ꯃꯥꯒꯤ ꯁꯨꯒꯔꯒꯤ ꯂꯦꯚꯦꯜ ꯑꯗꯨ ꯌꯧꯔꯦ ꯑꯗꯨꯝ ꯊꯣꯛꯂꯛꯀꯅꯦꯕꯀꯣ꯫ ꯑꯗꯨꯒꯤ ꯂꯤꯚꯔ ꯁꯣꯛꯄꯒꯤ ꯂꯤꯚꯔ ꯁꯣꯛꯄ ꯑꯗꯨꯝ ꯊꯣꯛꯂꯛꯀꯅꯤ, ꯁꯔꯨ ꯇꯦꯛꯄꯒꯤꯁꯨ ꯁꯔꯨ ꯇꯦꯛꯄ ꯑꯗꯨꯝ ꯊꯣꯛꯂꯛꯀꯅꯦꯕ, ꯅꯠꯇ꯭ꯔꯥ? ꯑꯗꯨꯝꯕ ꯃꯌꯥꯝ ꯊꯣꯛꯂꯛ, ꯑꯗꯨꯗꯤ ꯃꯣꯏꯗꯤ ꯗꯥꯏꯒꯅꯣꯁꯇꯤꯛ ꯁꯦꯟꯇꯔꯗꯒ ꯐꯨꯔꯨꯕꯒꯤ ꯐꯤꯕꯝ ꯂꯩ ꯍꯧꯖꯤꯛꯀꯤ ꯇꯤꯝꯁꯤꯗꯤ꯫ ꯑꯩ ꯁꯨꯝ ꯈꯜꯂꯤꯕꯅꯤ, ꯃꯣꯏ ꯇꯤꯝꯁꯤꯗꯤ ꯗꯥꯏꯒꯅꯣꯁꯇꯤꯛ ꯁꯦꯟꯇꯔꯗ ꯏ ꯇꯦꯁ ꯇꯧꯕ ꯆꯠꯂꯕ, ꯅꯪꯒꯤ ꯏꯗ ꯅꯁꯥꯗ ꯁꯨꯒꯔ ꯑꯁꯨꯛ ꯋꯥꯡꯉꯦ, ꯅꯠꯇ꯭ꯔꯒ ꯅꯪ ꯂꯤꯚꯔ ꯑꯗꯨ ꯁꯣꯛꯑꯦ, ꯅꯪ ꯑꯗꯨ ꯇꯧꯔꯦ, ꯀꯤꯗꯅꯤ ꯑꯗꯨ ꯇꯧꯔꯦ ꯀꯥꯏꯅ ꯔꯤꯖꯜꯁꯤ ꯅꯦꯒꯦꯇꯤꯞ ꯃꯣꯏꯅ ꯄꯥꯝꯗꯕ ꯑꯃ ꯄꯤꯔꯛꯑꯦ ꯈꯜꯂꯁꯦꯕꯀꯣ꯫ ꯃꯣꯏꯗꯤ ꯑꯗꯨ ꯐꯨꯔꯨꯕꯒꯤ ꯐꯤꯕꯝ ꯂꯩꯌꯦꯕ꯫ ꯃꯁꯜ ꯄꯋꯥꯔꯒ ꯍꯥꯏꯗꯣ ꯅꯝꯐꯨ ꯁꯤꯖꯤꯟꯅꯔꯛꯇꯣꯏꯅꯤꯀꯣ꯫ ꯀꯩꯒꯤꯅꯣ ꯍꯥꯏꯕꯗ ꯁꯤꯅꯤ ꯑꯩꯈꯣꯏ ꯍꯥꯏꯁꯦ, ꯅꯩꯅꯁꯦ ꯍꯥꯏꯁꯦ ꯍꯧꯖꯤꯛꯁꯦ꯫ ꯆꯨꯝꯅ ꯆꯨꯝꯅ ꯅꯩꯅꯁꯦꯕ꯫ ꯑꯩꯈꯣꯏꯁꯨ ꯇꯝꯃꯤꯕꯅꯤ ꯃꯌꯥꯝꯗꯒꯤ꯫ ꯑꯩꯈꯣꯏꯁꯨ ꯆꯨꯝꯅ ꯆꯨꯝꯅ ꯂꯤꯗꯤꯡ ꯄꯤꯕ, ꯆꯨꯝꯅ ꯆꯨꯝꯅ ꯑꯦꯅꯥꯂꯥꯏꯁꯤꯁ ꯊꯥꯗꯗꯕ ꯌꯥꯗꯦꯕ꯫ ꯑꯗꯨꯅ ꯑꯩꯈꯣꯏꯁꯨ ꯃꯌꯥꯝꯅ ꯄꯤꯔꯛꯄ ꯀꯃꯦꯟ ꯃꯌꯥꯝꯒꯁꯦ ꯑꯩꯈꯣꯏ ꯅꯩꯅꯔꯤꯕꯅꯤ, ꯂꯧꯕ ꯌꯥꯕ ꯂꯧꯔꯤꯕꯅꯦꯕ, ꯇꯝꯃꯤꯕꯅꯤ ꯍꯥꯏꯁꯦ ꯑꯩꯈꯣꯏ ꯇꯝꯖꯔꯤꯕꯅꯦꯕ꯫ ꯁꯨꯃꯥꯏꯅ ꯑꯩꯈꯣꯏ ꯄꯨꯝꯅꯃꯛꯁꯤ ꯂꯩꯕꯥꯛꯀꯤ ꯑꯣꯏꯕ ꯏꯟꯇꯔꯦꯁꯇ ꯃꯇꯝ ꯂꯩꯕꯥꯛ ꯑꯁꯤꯗꯤ ꯀꯅꯥꯒꯨꯝꯕ ꯑꯃꯅꯁꯨ ꯄꯥꯏꯕ ꯌꯥꯏꯑꯕ꯫ ꯂꯣꯏ ꯄꯨꯡꯊꯨ ꯊꯨꯒꯥꯏꯔ ꯊꯝꯃꯝꯃꯦ ꯁꯤꯅꯦ ꯃꯣꯏꯅ ꯃꯣꯏ ꯃꯇꯝꯗ꯫ ꯀꯅꯥꯒꯨꯝꯕ ꯑꯃ ꯂꯩꯕꯥꯛ ꯅꯨꯡꯁꯤꯕ ꯃꯤ ꯈꯔ ꯇꯤꯝ ꯑꯃꯅ ꯑꯃꯨꯛ ꯂꯩꯕꯥꯛ ꯐꯖꯅ ꯁꯦꯝꯒꯠꯂꯒꯦ ꯈꯜꯂꯗꯁꯨ ꯃꯤꯉꯣꯟꯗ ꯃꯇꯝ ꯌꯥꯝ ꯆꯪꯅꯦꯕ꯫ ꯑꯗꯨ ꯂꯩꯕꯥꯛ ꯀꯟꯃꯤꯟꯅꯕ ꯍꯥꯏꯁꯦ ꯄꯨꯝꯅꯃꯛꯀꯤ ꯗꯥꯏꯇꯅꯦꯕ꯫ ꯃꯣꯏꯅ ꯍꯧꯖꯤꯛ ꯄꯋꯥꯔ ꯄꯥꯏꯔꯦꯅ ꯃꯣꯏ ꯈꯛꯇꯒꯤ ꯂꯩꯕꯥꯛ ꯅꯠꯇꯦꯕ, ꯃꯌꯥꯝꯒꯤ ꯂꯩꯕꯥꯛ ꯌꯥꯎꯔꯦꯕ꯫ ꯑꯗ ꯑꯩꯈꯣꯏ ꯄꯤꯄꯜꯒꯤ ꯃꯦꯟꯗꯦꯠꯁꯦ ꯃꯣꯏ ꯑꯍꯤꯡ ꯇꯨꯝꯗꯉꯩ ꯂꯥꯏꯔꯤꯛ ꯄꯥꯖꯔꯒ ꯀꯟꯅ ꯍꯣꯠꯅꯖꯔꯒ ꯃꯔꯅꯥꯏ ꯑꯣꯏꯅ ꯃꯣꯏꯒꯤ ꯐꯝ ꯐꯪꯈꯤꯕ ꯅꯠꯇꯦ, ꯄꯤꯄꯜꯅ ꯚꯣꯠ ꯄꯤꯈꯤꯕꯅꯦꯕ ꯃꯣꯏꯗ꯫ ꯀꯣ, ꯅꯤꯡꯊꯧꯒꯤ ꯃꯄꯥꯅ ꯅꯤꯡꯊꯧ ꯃꯆꯥꯅ, ꯅꯤꯡꯊꯧ ꯃꯄꯥꯗꯣ ꯅꯤꯡꯊꯧ ꯃꯆꯥ ꯄꯣꯛꯄꯗꯨ ꯅꯠꯇꯦꯕ, ꯅꯤꯡꯊꯧ ꯑꯣꯏꯅ ꯄꯣꯛꯄꯗꯨ ꯅꯠꯇꯦꯕ꯫ ꯃꯌꯥꯝꯅ ꯃꯦꯟꯗꯦꯠ ꯄꯤꯅꯦ꯫ ꯄꯤꯄꯜꯒꯤ ꯃꯦꯟꯗꯦꯠꯇ ꯃꯣꯏꯅ ꯇꯧꯔꯤ ꯊꯕꯛꯁꯤ ꯌꯥꯕ꯭ꯔꯥ ꯌꯥꯗꯕ꯭ꯔꯥꯁꯦ ꯃꯣꯏ ꯍꯥꯏꯐꯦꯠ ꯑꯦꯁꯦꯁꯃꯦꯟ ꯑꯃ ꯍꯣꯠꯀꯗꯕꯅꯦꯕ꯫ ꯍꯣꯏ, ꯁꯥꯟꯇꯤ ꯄꯨꯔꯛꯅꯕ ꯍꯣꯠꯅꯕꯗ ꯑꯩꯈꯣꯏꯒꯤ ꯁꯥꯟꯇꯤ ꯊꯨꯒꯥꯏꯕ ꯀꯥꯡꯕꯨꯁꯤꯒ ꯋꯥꯔꯤ ꯁꯥꯕꯒꯤ ꯂꯝꯕꯤ ꯑꯃ ꯌꯥꯠꯄ ꯍꯧꯕ ꯐꯩ꯫ ꯌꯥꯕꯗ ꯑꯅꯤ ꯇꯧꯒꯗꯕꯅꯤ ꯍꯧꯖꯤꯛꯁꯦ꯫ ꯐꯖꯅ ꯍꯥꯏꯅꯕ ꯌꯥꯕ ꯑꯃ, ꯌꯥꯗꯒꯅ ꯅꯝꯐꯨ ꯇꯧꯕꯒꯤ ꯄꯋꯥꯔꯁꯦ ꯄꯥꯏꯔ ꯆꯠꯀꯗꯕꯅꯦꯕ꯫ ꯊꯥ 6ꯇꯤ ꯌꯦꯡꯉꯦꯀꯣ꯫ ꯑꯣꯅꯔꯦꯕꯜ ꯆꯤꯐ ꯃꯤꯅꯤꯁꯇꯔꯅ ꯃꯥ ꯆꯤꯡꯗ ꯆꯠꯇꯅ ꯋꯥꯔꯤ ꯁꯥꯟꯅꯕ ꯍꯣꯠꯅꯩ, ꯍꯣꯠꯅꯗꯦ ꯍꯥꯏꯗꯦ ꯑꯩꯈꯣꯏ꯫ ꯑꯩꯈꯣꯏꯅ ꯍꯧꯖꯤꯛꯐꯥꯎꯗ ꯑꯣꯅꯔꯦꯕꯜ ꯆꯤꯐ ꯃꯤꯅꯤꯁꯇꯔ ꯈꯦꯝꯆꯥꯟꯅ ꯆꯤꯐ ꯃꯤꯅꯤꯁꯇꯔ ꯍꯦꯛ ꯑꯣꯏꯔꯛꯄ ꯗꯦ 1ꯗꯒꯤ ꯃꯥꯅ ꯃꯅꯤꯄꯨꯔꯗ ꯁꯥꯟꯇꯤ ꯊꯝꯅꯕꯗꯤ ꯍꯣꯠꯅꯖꯩꯌꯦꯅ ꯑꯩꯈꯣꯏ ꯈꯟꯖꯩꯌꯦꯕ꯫ ꯕꯠ ꯃꯥꯅ ꯍꯣꯠꯅꯕꯒꯤ ꯂꯝꯕꯤꯗꯣ, ꯂꯝꯕꯤꯗꯨꯒ ꯂꯝꯊꯨꯡꯐꯝꯗꯨꯒ ꯁꯨꯡꯁꯝ ꯁꯝꯅꯗ꯭ꯔꯦ ꯍꯥꯏꯕꯅꯦꯕ꯫ ꯑꯗꯨꯒ ꯊꯥꯡꯉꯤꯕ ꯈꯣꯡꯊꯥꯡꯗꯨꯁꯨ ꯔꯥꯏꯠ ꯇꯥꯏꯝꯗ ꯊꯥꯡꯗ꯭ꯔꯦꯕ, ꯔꯥꯏꯠ ꯋꯦꯗ ꯆꯠꯇ꯭ꯔꯦꯕ꯫ ꯑꯗꯨꯗꯨꯅ ꯀꯥꯎꯟꯇꯔ ꯄ꯭ꯔꯗꯛꯇꯤꯞ, ꯑꯣꯟꯅ ꯇꯩꯅꯕ ꯐꯣꯟ ꯊꯣꯛꯑꯦꯕ꯫ ꯑꯗꯨ ꯊꯕꯛ ꯑꯃ ꯇꯧꯕꯁꯤ ꯇꯥꯟꯖꯥ ꯃꯦꯟꯖꯥ ꯍꯥꯏꯕ ꯌꯦꯡꯕ ꯑꯃ ꯆꯪꯉꯦꯕ꯫ ꯁꯪꯒꯣꯝꯁꯤ ꯃꯆꯤ ꯑꯣꯏꯕ ꯆꯤꯟꯖꯥꯛꯅꯦ ꯁꯤ ꯃꯤꯄꯨꯝ ꯈꯨꯗꯤꯡꯃꯛ ꯂꯣꯏ ꯈꯪꯉꯦꯕ꯫ ꯑꯗꯨꯕꯨ ꯑꯉꯥꯡ ꯑꯃ ꯃꯈꯣꯡ ꯍꯥꯝꯊꯗꯅ ꯃꯁꯥꯗꯣ ꯁꯥꯒꯠꯇꯅ ꯂꯩꯔꯤꯉꯩꯗꯨꯗ ꯃꯁꯥ ꯐꯍꯟꯅꯤꯡꯉꯦꯅ ꯃꯆꯤ ꯑꯣꯏꯕ ꯆꯤꯟꯖꯥꯛ ꯁꯪꯒꯣꯝ ꯄꯤꯊꯛꯎꯕꯗ, ꯑꯩ ꯃꯗꯨ ꯁꯪꯒꯣꯝꯗꯨ ꯃꯆꯤ ꯑꯣꯏꯕ ꯆꯤꯟꯖꯥꯛꯇꯨ, ꯃꯤꯀꯨꯞꯇꯨꯗ ꯃꯆꯤ ꯑꯣꯏꯕ ꯆꯤꯟꯖꯥꯛ ꯑꯣꯏꯗꯧ ꯃꯥꯟꯗꯦꯕ꯫ ꯑꯣꯟꯅ ꯇꯩꯅꯕ ꯃꯥꯏꯀꯩ ꯑꯃꯗ ꯆꯠꯈꯤꯕ ꯌꯥꯏꯑꯕ꯫ ꯁꯨꯃꯥꯏꯅ ꯍꯧꯖꯤꯛ ꯃꯥꯅ ꯑꯩꯈꯣꯏꯒꯤ ꯁꯨꯒꯤ ꯋꯥꯐꯝꯁꯦ ꯅꯥꯊꯩꯗ ꯄꯨꯔꯥ ꯊꯝꯃꯕ, ꯂꯩꯔꯣꯟ ꯋꯥꯏꯐꯩꯗꯒꯤ ꯃꯤ ꯃꯌꯥꯝ ꯐꯥꯔꯒ ꯈꯔ ꯊꯥꯗꯣꯛ ꯊꯥꯖꯤꯟ ꯇꯧꯔꯒ ꯃꯤ ꯇꯔꯨꯛ ꯃꯀꯛ ꯃꯀꯛ ꯈꯔ ꯍꯥꯠꯈꯤꯕ꯫ ꯍꯥꯠꯈꯤꯕꯗꯨ ꯀꯅꯥꯅ ꯆꯦꯟꯅꯩ? ꯃꯔꯨ ꯑꯣꯏꯅ KNFP ꯆꯦꯟꯅꯩ꯫ ꯃꯤ ꯀꯛꯄꯗꯨꯅꯤꯀꯣ ꯍꯥꯏꯁꯦ, ꯐꯥꯗꯣꯛ ꯐꯥꯖꯤꯟꯗꯣ ꯅꯠꯇꯕ꯫ ꯃꯤ ꯀꯛꯄꯗ ꯆꯦꯟꯅꯩ, KNFP ꯆꯦꯟꯅꯩ꯫ KNFPꯁꯦ ꯀꯅꯥꯅꯣ? ꯅꯦꯝꯆꯥ ꯀꯤꯞꯖꯦꯟ ꯗꯤꯄꯨꯇꯤ CMꯒꯤ ꯃꯄꯨꯔꯣꯏꯕꯅꯤ꯫ ꯃꯔꯝꯗ ꯅꯦꯝꯆꯥ ꯀꯤꯞꯖꯦꯟ ꯐꯝ ꯂꯧꯊꯣꯛꯎ ꯍꯥꯏ ꯀꯥꯟꯗ ꯃꯌꯥꯝꯅ ꯂꯥꯎꯔꯤꯅꯤꯀꯣ ꯁꯣꯝꯗ꯫ ꯁꯣꯝꯗ ꯃꯥꯅ ꯅꯦꯝꯆꯥ ꯀꯤꯞꯖꯦꯟ ꯆꯠꯂꯒ ꯈꯨꯠ ꯁꯣꯛꯅ ꯈꯜꯂꯛꯏꯅꯦꯕ꯫ ꯑꯗꯨꯗꯤ ꯅꯦꯝꯆꯥ ꯀꯤꯞꯖꯦꯟ ꯐꯝ ꯂꯧꯊꯣꯛꯑꯣꯅ ꯍꯥꯏꯔꯤꯕ ꯃꯌꯥꯝꯗꯨꯒꯤ ꯁꯦꯟꯇꯤꯃꯦꯟꯗꯗꯤ ꯃꯗꯨꯅ ꯍꯔꯠ ꯇꯧꯔꯝꯒꯅꯦꯕ꯫ ꯑꯩꯈꯣꯏꯅ ꯍꯥꯏꯗꯤ ꯀꯩꯅꯣꯅꯤꯗ, ꯆꯠꯄꯤꯌꯨ, ꯇꯧꯕꯤꯌꯨ, ꯎꯅꯕꯤꯌꯨ꯫ ꯀꯔꯝꯕ ꯃꯇꯝꯗ? ꯃꯌꯥꯝꯒꯤ ꯄꯨꯛꯅꯤꯡ ꯋꯥꯈꯜ ꯈꯔ ꯐꯥꯊꯔꯕ ꯃꯇꯝ, ꯃꯌꯥꯝꯒꯤ ꯗꯤꯃꯥꯟ, ꯃꯌꯥꯝꯒꯤ ꯈꯣꯏꯁꯥꯎꯅꯕꯁꯦ ꯈꯔ ꯍꯟꯊꯔꯕ ꯃꯇꯝꯗ ꯇꯧꯒꯗꯕꯅꯦꯕ꯫ ꯑꯗꯨꯅ ꯑꯩꯈꯣꯏꯒꯤ ꯄꯣꯠꯁꯤ ꯇꯟꯖꯥ ꯃꯦꯟꯖꯥ ꯍꯥꯏꯁꯦ, ꯑꯩꯈꯣꯏꯒꯤ ꯂꯣꯟꯗ ꯇꯟꯖꯥ ꯃꯦꯟꯖꯥꯁꯤ ꯏꯈꯪ ꯈꯪꯗꯅ ꯄꯪꯇꯧ ꯇꯧꯕ, ꯉꯥꯏꯍꯥꯛ ꯉꯥꯏꯍꯥꯛꯀꯤ ꯅꯤꯡꯕ, ꯉꯥꯏꯍꯥꯛ ꯉꯥꯏꯍꯥꯛꯀꯤ ꯉꯥꯡꯕ, ꯉꯥꯏꯍꯥꯛꯀꯤ ꯇꯧꯕꯗ ꯆꯤꯐ ꯃꯤꯅꯤꯁꯇꯔ ꯑꯃ ꯑꯣꯏꯅ ꯆꯠꯄꯤ ꯇꯥꯔꯒꯗꯤ ꯆꯤꯐ ꯃꯤꯅꯤꯁꯇꯔ ꯑꯩꯈꯣꯏꯒꯤ ꯊꯧꯗꯥꯡꯗꯣ ꯂꯧꯕꯤꯌꯣꯕ, ꯄꯕ꯭ꯂꯤꯛꯀꯤ ꯏꯟꯇꯔꯦꯁꯇ ꯊꯕꯛ ꯇꯧꯕꯤꯌꯣꯕ꯫ ꯍꯧꯖꯤꯛꯀꯤ ꯐꯤꯕꯝꯁꯤꯗꯩꯗ ꯃꯣꯏ ꯃꯁꯦꯟꯗꯤ ꯍꯥꯏꯅꯔꯛꯄ ꯌꯥꯏꯀꯣ, ꯍꯧꯖꯤꯛꯀꯤ ꯐꯤꯕꯝꯁꯤꯗ ꯃꯣꯏꯅ ꯊꯥꯡꯉꯤꯕ ꯈꯣꯡꯊꯥꯡ, ꯇꯧꯔꯤꯕ ꯄꯣꯠ ꯃꯌꯥꯝꯁꯤ ꯄꯤꯄꯜꯅ ꯀꯌꯥꯝ ꯌꯥꯒꯦ, ꯄꯤꯄꯜꯅ ꯃꯣꯏꯗ ꯑꯗꯨꯒꯤ ꯀꯌꯥꯝ, ꯑꯗꯨꯒꯤ ꯀꯩꯅꯣ ꯇꯧꯔꯛꯀꯦꯕ, ꯆꯠꯄꯤꯌꯨ ꯈꯣꯠꯄꯤꯌꯨ ꯍꯥꯏꯔꯛꯄ ꯂꯩꯒꯦ ꯍꯥꯏꯕꯁꯤꯅꯦꯕ ꯂꯩꯔꯤꯁꯦ꯫ ꯂꯧꯍꯧꯅꯕ ꯃꯤꯗꯤ ꯀꯧꯔꯛꯀꯅꯤꯀꯣ, ꯑꯩꯈꯣꯏꯅ ꯏꯊꯠꯇꯅ ꯍꯥꯏꯖꯩ꯫ ꯆꯤꯡ ꯇꯝꯁꯤ ꯃꯣꯏꯅ ꯆꯍꯤ ꯌꯥꯝꯖꯔꯒꯁꯨ, ꯑꯣꯅꯔꯦꯕꯜ CM ꯑꯣꯏꯅ ꯁꯤꯒꯤ ꯆꯤꯡꯃꯤ ꯇꯝꯃꯤꯒꯤ ꯇꯧꯕ ꯈꯣꯠꯄ ꯂꯣꯏꯅꯔꯛꯄꯁꯦ ꯈꯔ ꯅꯛꯁꯤꯟꯅ ꯂꯣꯏꯅꯕ, ꯈꯔ ꯃꯁꯤꯒꯤ ꯇꯦꯛꯅꯤꯛꯁꯤ ꯑꯩꯈꯣꯏꯁꯨ ꯀꯣꯏꯆꯦꯟ ꯆꯦꯟꯖꯔꯛꯄ ꯆꯣꯡꯖꯔꯛꯄ ꯑꯃ ꯑꯣꯏꯅ ꯑꯩꯈꯣꯏꯁꯨ ꯈꯪꯖꯕ ꯌꯥꯝ ꯂꯩꯌꯦꯕ꯫ ꯃꯣꯏꯒꯤ ꯈꯪꯕ ꯃꯌꯥꯝ ꯂꯩꯔꯝꯒꯅꯤ꯫ ꯃꯣꯏꯅ ꯈꯪꯉꯤꯉꯩ ꯃꯊꯛꯇ ꯑꯩꯈꯣꯏꯅ ꯊꯦꯡꯅꯖꯔꯛꯄ ꯑꯩꯈꯣꯏꯒꯤ ꯑꯦꯛꯁꯄꯤꯔꯤꯌꯦꯟꯁ ꯈꯤꯇꯪꯁꯨ ꯑꯩꯈꯣꯏ ꯁꯤꯌꯥꯔ ꯇꯧꯁꯤꯟꯖꯕꯅꯦꯕ꯫ ꯑꯗꯨꯅ ꯑꯩꯈꯣꯏ ꯍꯋꯥꯏ ꯍꯥꯏꯕ ꯆꯠꯂꯤꯕꯁꯦ ꯏꯇꯠ ꯇꯠꯇꯅ ꯀꯧꯔ ꯀꯧꯔꯒ ꯃꯣꯏ ꯑꯣꯏꯖꯕ ꯂꯧꯊꯣꯛꯈꯤꯅꯤ꯫ ꯂꯧꯊꯣꯛꯑꯒ ꯑꯃꯨꯛ ꯍꯥꯟꯅꯒꯤ ꯐꯤꯕꯝ ꯑꯗꯨꯝ ꯊꯝꯈꯤꯅꯦꯕ꯫ ꯁꯦ KZC ꯍꯥꯏꯁꯤ, ꯀꯨꯀꯤ ꯖꯣ ꯀꯥꯎꯟꯁꯤꯜ ꯍꯥꯏꯁꯤꯀꯣ, ꯃꯣꯏ ꯃꯤ ꯃꯌꯥꯝꯗꯨꯒꯤ ꯃꯔꯛꯇ ꯈꯔ ꯊꯥꯔꯛꯑꯅꯤ꯫ ꯃꯣꯏ ꯑꯣꯏꯖꯕ ꯑꯣꯏꯊꯛ ꯈꯔ ꯂꯧꯔꯅꯤꯀꯣ꯫ ꯈꯔ ꯂꯧꯔꯀꯥꯟꯗ ꯑꯃꯨꯛ, "ꯃꯣꯏ ꯆꯠꯈꯤꯗꯕ ꯈꯪꯗꯦ" ꯑꯃꯨꯛ ꯍꯥꯏꯔꯛꯑꯅꯤ, "ꯑꯩꯈꯣꯏꯒꯤꯗꯤ ꯐꯤꯔꯦꯞ ꯍꯣꯡꯗꯦ" ꯑꯃꯨꯛ ꯍꯥꯏꯔꯛꯇꯣꯏꯅꯦꯕ꯫ ꯉꯔꯥꯡ ꯂꯧꯍꯧꯔꯦꯗꯅ, ꯀꯥꯡꯄꯣꯛꯄꯤꯗ ꯇꯥꯔꯤꯛ 8ꯗ ꯆꯠꯂꯦ, ꯃꯌꯥꯝ ꯂꯧꯍꯧꯔꯦꯀꯣ, ꯑꯣꯏꯖ ꯑꯣꯏꯊꯛ ꯊꯥꯗꯣꯔꯛꯑꯦ꯫ ꯃꯥꯗꯤ ꯅꯨꯡꯉꯥꯏꯗꯅ ꯈꯣꯠꯇꯅ ꯍꯜꯂꯛꯑꯦ, ꯌꯥꯔꯝꯃꯦꯅ꯫ ꯃꯥꯅ ꯍꯜꯂꯛꯄꯒ ꯁꯣꯝꯗ ꯑꯣꯟꯅ ꯇꯩꯅꯕ ꯄꯥꯎ ꯑꯃ ꯂꯥꯛꯑꯦꯕ꯫ ꯀꯣꯃꯤꯇꯤ ꯑꯣꯟ ꯇ꯭ꯔꯥꯏꯕꯦꯜ ꯌꯨꯅꯤꯇꯤꯅ ꯃꯣꯏꯒꯤ ꯀꯔꯤ ꯄ꯭ꯔꯦꯁ ꯁ꯭ꯇꯦꯠꯃꯦꯟ ꯊꯣꯛꯂꯛꯀꯦ ꯑꯗꯨ ꯃꯌꯥꯝ ꯂꯣꯏ ꯈꯪꯅꯔꯛꯄꯅꯤꯁꯦ꯫ ꯀꯣꯃꯤꯇꯤ ꯑꯣꯟ ꯇ꯭ꯔꯥꯏꯕꯦꯜ ꯌꯨꯅꯤꯇꯤꯗꯨꯕꯨ ꯑꯩꯈꯣꯏꯅ ꯏꯟꯖꯜꯂ ꯊꯣꯛꯍꯜꯂꯤꯕ꯭ꯔꯥꯕ? ꯑꯩꯈꯣꯏꯅ ꯃꯥ ꯁꯨꯝ ꯈꯣꯡꯆꯠꯇ ꯁꯣꯏꯔꯦ, ꯁꯣꯏꯔꯦ ꯍꯥꯏꯕꯗꯨꯒꯤ ꯁꯣꯏꯅꯕ ꯑꯩꯈꯣꯏꯅ ꯏꯟꯁꯤꯜꯂꯨꯔꯤꯕ꯭ꯔꯥꯕ, ꯁꯝꯅ ꯍꯥꯏꯔꯕꯗ? ꯁꯤꯒꯤ ꯄꯣꯠꯁꯤ ꯈꯪꯕꯤꯌꯣꯕ꯫ ꯑꯗꯨꯅ ꯑꯣꯏꯔꯛꯏꯕ ꯐꯤꯕꯝꯁꯤꯡꯁꯤꯗ ꯍꯧꯖꯤꯛꯀꯤ ꯄꯣꯠꯁꯤ ꯂꯧꯊꯣꯛꯑꯒ ꯁꯨꯝ ꯂꯩꯕ꯫ ꯈꯔ ꯂꯩꯔꯒ ꯍꯥꯏꯋꯦ ꯀ꯭ꯋꯤꯟꯗꯨꯅ ꯑꯃꯨꯛ ꯍꯥꯏꯔꯛꯈꯤꯅꯤ꯫ ꯄꯨ ꯀꯧꯔꯅꯤ, ꯄꯨ, ꯄꯨ ꯍꯥꯏ ꯃꯃꯤꯡꯗꯤ ꯄꯟꯖꯔꯣꯏꯀꯣ, ꯄꯨ꯫ ꯁꯨꯃꯥꯏꯅ ꯇꯧꯗꯅ ꯃꯌꯥꯝꯁꯦ ꯈꯔ ꯆꯥꯎꯔꯦ, ꯅꯍꯥꯟꯒꯤ ꯇꯧꯕꯗ ꯈꯔ ꯑꯃ ꯁꯥꯝꯃꯦ, 100 ꯕꯦꯗꯦꯗ ꯍꯣꯁꯄꯤꯇꯥꯜꯒꯤꯗꯣ, ꯃꯦꯇꯔꯤꯌꯦꯜ ꯀꯩ ꯋꯥꯏꯕ ꯁꯪꯒꯥꯕꯗ ꯐꯨꯜ ꯂꯣꯏꯁꯤꯟꯕꯤꯈ꯭ꯔꯁꯤ ꯃꯣꯏꯗ꯫ ꯈꯤꯇꯪ ꯊꯨꯅ ꯑꯗꯨꯒꯤꯗꯣ ꯁꯦꯡꯁꯟ ꯇꯧꯕꯤꯔꯣ, ꯑꯩ ꯊꯦꯝꯃꯒꯦ ꯍꯥꯏꯔꯒ ꯑꯃꯨꯛ ꯇꯧꯔꯒ, ꯄꯨ ꯍꯥꯏꯔꯒ ꯄꯨꯁꯦ ꯑꯃꯨꯛ ꯆꯠꯇꯣꯏꯅꯦꯕ꯫ ꯄꯨꯁꯤꯅ ꯑꯃꯨꯛ ꯂꯣꯏ ꯇꯧꯔꯒ, ꯀꯩꯅꯣ ꯇꯧꯔꯝꯗꯣꯏꯅꯦꯕ, ꯁꯣꯏ ꯁꯥꯡ ꯇꯧꯔꯒ ꯑꯃꯨꯛ ꯇꯧꯔꯒ ꯂꯥꯡꯉꯨꯔꯒ ꯑꯃꯨꯛ ꯂꯥꯛꯇꯣꯏ, ꯂꯧꯊꯣꯛꯈ꯭ꯔꯦꯗꯅ꯫ ꯈꯔ ꯂꯩꯔ ꯑꯃꯨꯛ ꯈꯣꯡꯐꯝ ꯑꯃꯨꯛ ꯂꯥꯜꯍꯧꯕꯅ ꯑꯃꯨꯛ ꯌꯥꯗ꯭ꯔꯦ꯫ ꯀꯨꯀꯤ ꯂꯥꯜꯍꯧꯕꯁꯤꯡꯗꯨꯅ ꯀꯨꯀꯤ ꯃꯤꯂꯤꯇꯦꯟ ꯍꯥꯏꯒꯗ꯭ꯔꯥ, ꯀꯨꯀꯤ ꯇꯦꯔꯣꯔ ꯍꯥꯏꯒꯗ꯭ꯔꯥ, ꯃꯣꯏꯅ ꯑꯃꯨꯛ ꯌꯥꯗ꯭ꯔꯦ꯫ CSO ꯃꯣꯏ ꯂꯧꯊꯣꯛꯑꯦ ꯀꯥꯏꯅꯀꯣ, ꯐꯝ ꯂꯧꯊꯣꯛꯑꯦ ꯀꯥꯏꯅ ꯃꯣꯏꯒꯤ ꯇꯥꯝ ꯂꯣꯏꯒꯗꯧꯕ ꯑꯃꯅꯤꯒꯁꯦ ꯁꯤꯟꯗꯣꯛꯑꯦꯒ ꯇꯧꯔꯒ ꯑꯃꯨꯛ ꯇꯧꯔꯒ ꯍꯥꯟꯅ ꯐꯤꯕꯝ ꯇꯧꯕ ꯄꯣꯠꯇ ꯁꯨꯝ ꯂꯧꯈꯤꯗꯧꯕ꯫ ꯑꯗꯨꯒ ꯃꯣꯏꯒꯤ ꯁꯣꯝꯒꯤ ꯃꯣꯏꯒꯤ ꯁ꯭ꯇꯦꯟ ꯄꯣꯏꯟꯠꯇꯨꯗꯤ ꯃꯣꯏꯒꯤ ꯗꯤꯃꯥꯟꯗꯨ ꯁꯨꯡꯍꯣꯡ ꯍꯣꯡꯗꯅ ꯑꯗꯨꯝ ꯂꯩꯒꯅꯦꯕ꯫ ꯁꯤꯅꯦꯕ ꯍꯧꯖꯤꯛ ꯂꯩꯔꯤꯁꯦ꯫ ꯑꯗꯨ ꯑꯩꯈꯣꯏꯅ ꯍꯥꯏꯔꯦꯕ, ꯍꯦꯛ ꯍꯧꯔꯛꯄꯗꯒꯤ ꯍꯥꯏꯕꯅꯦ, ꯁꯤꯒꯤ ꯐꯤꯕꯝ ꯇꯥꯅꯤ, ꯀꯥꯟꯅꯔꯣꯏꯅ꯫ ꯊꯥ 6ꯁꯤꯗ ꯃꯣꯏꯅ ꯂꯧꯊꯣꯛꯑ ꯂꯧꯊꯣꯛꯑ ꯇꯣꯛꯈꯤꯕ ꯉꯥꯛꯇꯅꯦꯕ꯫ ꯆꯠꯂ ꯆꯠꯂ ꯃꯣꯏ ꯂꯧꯊꯣꯛꯍꯧꯕ, ꯃꯣꯏ ꯇꯧꯍꯧꯕ꯫ ꯄꯤꯕꯤꯌꯣ, ꯂꯩꯕꯥꯛꯀꯤ ꯆꯥꯎꯈꯠ ꯊꯧꯔꯥꯡꯗꯤ ꯆꯤꯡ ꯇꯝ ꯂꯣꯏꯅꯃꯛ ꯇꯧꯒꯗꯕꯅꯦꯕ꯫ ꯑꯗꯨꯕꯨ ꯑꯄꯪꯕ ꯁꯤꯒꯅꯨ ꯁꯤꯅꯦ ꯑꯩꯈꯣꯏꯅ꯫ ꯑꯩꯈꯣꯏꯒꯤ ꯃꯅꯤꯄꯨꯔꯒꯤ ꯆꯤꯐ ꯃꯤꯅꯤꯁꯇꯔ ꯑꯃꯗ ꯑꯄꯪꯕ ꯁꯤꯕ ꯍꯥꯏꯕꯁꯦ ꯑꯩꯈꯣꯏꯕꯨꯁꯨ ꯃꯣꯏꯅ ꯏꯀꯥꯏ ꯄꯤꯕꯗ ꯌꯥꯎꯔꯤꯑꯕ꯫ ꯆꯤꯐ ꯃꯤꯅꯤꯁꯇꯔꯁꯦ ꯑꯩꯈꯣꯏꯒꯤ ꯁꯔꯨꯛ ꯌꯥꯎꯔꯤꯑꯕ꯫ ꯆꯤꯐ ꯃꯤꯅꯤꯁꯇꯔ ꯑꯩꯈꯣꯏ XYZ ꯑꯩꯈꯣꯏ ꯈꯪꯗꯦꯕ꯫ ꯆꯤꯐ ꯃꯤꯅꯤꯁꯇꯔ ꯑꯗꯨ ꯂꯩꯕꯥꯛꯀꯤ ꯆꯤꯐ ꯃꯤꯅꯤꯁꯇꯔꯅꯦꯕ꯫ ꯃꯉꯣꯟꯗ ꯑꯄꯪꯕ ꯁꯤꯕ, ꯃꯉꯣꯟꯗ ꯑꯩꯈꯣꯏꯒꯤ ꯂꯛꯅꯕꯣꯏ ꯇꯧꯕ, ꯃꯉꯣꯟꯗ ꯇꯧꯕ ꯃꯌꯥꯝꯁꯦ ꯑꯩꯈꯣꯏꯗ ꯃꯗꯨ ꯑꯩꯈꯣꯏꯗꯤ ꯌꯥꯅꯤꯡꯗꯦꯕ꯫ ꯃꯔꯝꯗꯤ ꯑꯩꯈꯣꯏ ꯂꯩꯕꯥꯛꯁꯤꯒꯤ ꯕꯣꯅꯥꯐꯥꯏ ꯁꯤꯇꯤꯖꯦꯟ ꯑꯃ ꯑꯣꯏꯅ꯫ ꯑꯗꯨꯅ ꯑꯩꯈꯣꯏꯅ ꯄꯤꯖꯔꯤꯕꯁꯦ ꯌꯥꯝꯅ ꯑꯩꯈꯣꯏꯅ, ꯃꯣꯏꯅꯗꯤ ꯍꯥꯏꯕ ꯅꯦꯒꯦꯇꯤꯞ ꯉꯥꯡꯉꯦ ꯈꯣꯠꯂꯦꯅ, ꯉꯥꯡꯉꯤꯁꯦ ꯄꯣꯖꯤꯇꯤꯞꯅꯦꯕ, ꯄꯣꯖꯤꯇꯤꯞ ꯂꯧꯕ ꯇꯝꯃꯣꯕ꯫ ꯑꯩꯈꯣꯏꯅ ꯍꯥꯏꯁꯦ ꯃꯥꯒꯤ ꯋꯥꯀꯔ ꯅꯨꯡꯀꯔ ꯑꯩꯈꯣꯏ ꯐꯦꯛ ꯑꯦꯀꯥꯎꯟ ꯄꯥꯏꯕ ꯃꯌꯥꯝ ꯂꯩꯗꯅꯀꯣ, ꯃꯣꯏ ꯇꯧꯔꯒ ꯑꯗꯒꯤ ꯃꯣꯏꯒꯤ ꯀꯔꯤꯒꯨꯝꯕ ꯍꯛꯆꯤꯟꯕ, ꯃꯣꯏꯅ ꯃꯣꯏ ꯄꯣꯂꯤꯇꯤꯀꯦꯜ ꯄꯥꯔꯇꯤꯒꯤ ꯑꯣꯏꯕ ꯃꯣꯏꯅ ꯄꯥꯔꯇꯤꯒꯤ ꯐꯅꯕ ꯉꯥꯡꯖꯕ ꯈꯣꯠꯄ ꯑꯩꯈꯣꯏ ꯌꯦꯠꯁꯤꯟꯖꯗꯦ꯫ ꯑꯗꯨ ꯃꯅꯨꯡ ꯆꯪꯁꯤꯟꯗꯦ, ꯃꯤ ꯃꯤꯒꯤ ꯗ꯭ꯌꯨꯇꯤ ꯕꯥꯎꯟ ꯃꯊꯧ ꯇꯧꯖꯔꯤꯕꯅꯦꯕ꯫ ꯑꯗꯨꯕꯨ ꯂꯩꯕꯥꯛꯀꯤ ꯏꯟꯇꯔꯦꯁꯇꯗꯤ ꯍꯧꯖꯤꯛꯁꯨ ꯍꯥꯏꯔꯤꯗꯅꯀꯣ, ꯑꯩꯈꯣꯏꯒꯤ ꯍꯥꯏꯋꯦꯁꯤ ꯀꯝꯃꯨꯅꯤꯇꯤ ꯈꯨꯗꯤꯡꯃꯛꯀꯤ ꯍꯥꯡꯇꯣꯛꯅꯦꯒ ꯍꯥꯏ, ꯆꯤꯐ ꯃꯤꯅꯤꯁꯇꯔꯅ ꯍꯥꯏꯕ ꯌꯥꯕ ꯂꯣꯟ ꯅꯠꯇꯦꯕ꯫ ꯍꯥꯏꯋꯦꯁꯤꯗꯤ ꯃꯁꯥ ꯃꯇꯣꯝꯇ ꯑꯗꯨꯝ ꯍꯥꯡꯉꯒ ꯂꯩꯒꯗꯕ, ꯀꯅꯥꯝꯇꯅ ꯑꯌꯦꯠ ꯑꯄꯟ ꯄꯤ ꯌꯥꯗꯕ, ꯚꯥꯔꯠꯀꯤ ꯁꯪꯕꯤꯙꯥꯟꯗ ꯂꯩꯔꯤꯕ ꯑꯥꯏꯟꯁꯤꯒꯤ ꯃꯊꯛꯇ ꯑꯃꯨꯛ ꯑꯈꯟꯅꯅ ꯑꯃꯨꯛ ꯁꯨꯄ꯭ꯔꯤꯝ ꯀꯣꯔꯠꯀꯤ ꯗꯤꯔꯦꯛꯇꯤꯞ ꯑꯃꯁꯨ ꯑꯃꯨꯛ ꯂꯩꯔꯤꯅꯦꯕ꯫ ꯑꯃꯨꯛꯀꯁꯨ ꯁ꯭ꯇ꯭ꯔꯣꯡ ꯗꯤꯔꯦꯛꯇꯤꯞ ꯑꯃ ꯊꯝꯖꯤꯜꯂꯒ ꯁꯤꯗ ꯍꯥꯏꯋꯦꯗ ꯂꯦꯡꯕ ꯈꯣꯠꯄ ꯌꯥꯗꯦꯀꯣ ꯍꯥꯏꯕꯒꯤ ꯄꯣꯠꯇꯀꯣ, ꯁꯝꯕꯟ ꯈꯥꯔꯤꯉꯩꯗ ꯑꯃꯨꯛꯀꯁꯨ ꯁꯟꯇ꯭ꯔꯤ ꯊꯝꯕꯗꯣ, ꯁꯝꯕꯟ ꯈꯥꯕ ꯌꯨꯝ ꯑꯣꯐꯤꯁꯀ ꯂꯩꯗꯅ, ꯒꯦꯠ ꯋꯥꯜꯅ ꯆꯟꯕꯗ, ꯑꯗ ꯑꯃꯨꯛꯁꯨ ꯁꯟꯇ꯭ꯔꯤ ꯄꯣꯁꯠꯀ ꯇꯧꯕꯗ ꯁꯨꯡꯆꯪ ꯆꯪꯕ ꯌꯥꯗꯦ ꯍꯥꯏꯕꯒꯤ ꯃꯑꯣꯡꯗ ꯍꯥꯏꯋꯦꯗ ꯁꯣꯛꯄ ꯄꯟꯕ ꯀꯥꯇꯨ ꯀꯥꯔꯟ ꯇꯧꯕ ꯌꯥꯗꯦ ꯁꯤ ꯌꯥꯝ ꯁꯦꯡꯅ ꯍꯥꯏꯔꯕꯅꯦꯕ꯫ ꯑꯗꯣ ꯍꯥꯏꯋꯦꯁꯦ ꯍꯥꯡꯗꯣꯛꯑꯅꯤ, ꯆꯠꯄ ꯌꯥꯔꯅꯤ, ꯁꯦꯀꯨꯔꯤꯇꯤ ꯉꯥꯛꯑ ꯇꯧꯔꯅꯤ ꯈꯣꯠꯂꯅꯤ ꯍꯥꯏꯔꯒꯗꯤ ꯀꯔꯤ ꯑꯩꯈꯣꯏ ꯁ꯭ꯋꯥꯏꯗꯗꯤ, ꯀꯔꯤ ꯆꯤꯐ ꯃꯤꯅꯤꯁꯇꯔꯅ ꯍꯥꯏꯔꯤꯔꯥ ꯀꯩꯅ ꯍꯥꯏꯔꯣ ꯍꯥꯏꯕꯒꯤ ꯄꯣꯠ ꯑꯃ ꯑꯗꯨ ꯑꯩꯈꯣꯏ ꯃꯌꯥꯝꯗ ꯆꯃꯝꯅꯕ ꯑꯃ ꯐꯥꯎꯋꯦ꯫ ꯑꯗꯨꯝꯕ ꯃꯌꯥꯝꯗꯨꯅꯦ ꯑꯩꯈꯣꯏꯅ ꯍꯧꯖꯤꯛ ꯍꯥꯏꯖꯅꯤꯡꯉꯤꯁꯦ꯫ ꯌꯥꯔꯒꯗꯤ ꯈꯔ ꯈꯔ ꯗꯥꯏꯇ ꯂꯩꯅ ꯂꯩꯕꯥꯛ ꯃꯤꯌꯥꯝꯒꯤ ꯏꯟꯇꯔꯦꯁꯇ ꯄꯤꯄꯜꯅ ꯀꯔꯤ ꯄꯥꯝꯃꯤ, ꯑꯩꯈꯣꯏꯅ ꯀꯔꯤ ꯇꯧꯗꯣꯔꯤꯁꯦ ꯍꯥꯏꯕꯤꯌꯨ꯫ ꯇꯧꯔꯤꯉꯩ ꯐꯩ ꯍꯥꯏꯕ꯫ ꯍꯣꯏꯅꯦ, ꯃꯣꯏꯒꯤ CMꯗꯨꯅ ꯇꯧꯔꯤꯉꯩ ꯆꯨꯝꯃꯤ ꯆꯨꯝꯃꯤ ꯈꯨꯕꯥꯛ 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 ꯁꯤꯁꯤ ꯅꯨꯡꯊꯪꯅꯤ ꯍꯥꯏꯔꯒꯁꯨ ꯑꯗꯨꯝ ꯅꯨꯡꯊꯪꯅꯦ ꯈꯨꯝꯒꯗꯕꯀꯣ꯫ ꯁꯤ ꯅꯨꯡꯊꯪꯅꯤ ꯍꯥꯏꯔꯒꯁꯨ ꯃꯣꯏ ꯃꯌꯥꯝ ꯅꯨꯡꯊꯪꯅꯤ ꯅꯨꯡꯊꯪꯅꯤ ꯑꯗꯨꯝ ꯍꯥꯏꯒꯗꯕꯀꯣ꯫ ꯑꯗꯩ ꯃꯥꯅ ꯁꯤ ꯏꯂꯦꯛꯇ꯭ꯔꯤꯛ ꯕꯜꯕꯅꯤ ꯑꯃꯨꯛ ꯍꯥꯏꯔꯒ ꯁꯤ ꯕꯜꯕꯅꯤ ꯕꯜꯕꯅꯤ ꯑꯃꯨꯛ ꯍꯥꯏꯕꯒꯤ ꯐꯤꯕꯝꯗꯨꯗꯤ ꯑꯗꯨꯗꯤ ꯃꯤ ꯃꯥꯟꯕ, ꯑꯩꯈꯣꯏ ꯔꯣꯕꯣꯠ ꯑꯣꯏꯔꯛꯀꯅꯦꯕ, ꯔꯣꯕꯣꯠꯀꯤ ꯃꯑꯣꯡꯗ ꯇꯧꯔꯛꯀꯅꯦꯕꯀꯣ꯫ ꯍꯥꯏꯔꯤꯉꯩ ꯇꯧꯕꯗꯣ ꯑꯗꯨꯒꯤ ꯊꯥꯛꯇꯨꯗꯗꯤ ꯄꯣꯂꯤꯇꯤꯛꯁꯤꯌꯥꯟ ꯃꯌꯥꯝꯁꯨ ꯇꯧꯕꯤꯒꯅꯨ꯫ ꯃꯇꯨꯡꯗ ꯆꯠꯃꯤꯟꯅꯔꯤꯕ ꯃꯥꯒꯤ ꯉꯥꯛꯂꯧ ꯄꯤꯔꯤꯕꯅꯦꯅ MLA ꯃꯌꯥꯝꯁꯨ ꯌꯥꯎꯕꯤꯔꯤ꯫ ꯑꯩꯈꯣꯏꯅ ꯌꯥꯝ ꯏꯀꯥꯏ ꯈꯨꯝꯅꯕ, ꯌꯥꯝꯅ ꯊꯥꯛ ꯋꯥꯡꯕꯅꯦ ꯈꯟꯕꯀꯣ, ꯌꯥꯝꯅ ꯍꯩꯕꯅꯦꯅꯁꯨ ꯈꯟꯕ, ꯍꯩꯁꯨ ꯍꯩꯕ ꯑꯗꯨꯝꯕ ꯀꯥꯡꯕꯨꯁꯤꯡꯗꯨꯐꯥꯎ ꯌꯥꯎꯅ ꯁꯨꯝ, ꯃꯥꯒꯤ ꯀꯩꯅꯣꯁꯤꯗ ꯁꯨꯝ ꯑꯩꯈꯣꯏꯒꯤ ꯂꯝꯕꯤ ꯀꯩꯅꯣ ꯃꯌꯥꯝꯅ ꯎꯕ ꯅꯨꯡꯉꯥꯏꯇꯕ ꯍꯥꯏꯇꯥꯔꯦ, ꯈꯔ ꯈꯔ ꯄꯩꯔꯞ ꯄꯩꯔꯞ ꯇꯧꯕ ꯂꯝꯕꯤꯗ ꯁꯨꯝ ꯆꯠꯊꯔꯒꯗꯤ ꯂꯩꯕꯥꯛꯁꯦ ꯀꯃꯥꯏꯅ ꯇꯧꯗꯣꯏꯅꯣꯕ? ꯑꯩꯈꯣꯏ ꯍꯥꯟꯅ ꯑꯃꯅꯤ ꯁꯣꯏꯖꯗꯨ, ꯍꯣꯏ, ꯐꯤꯕꯝꯅ ꯃꯇꯝꯅ ꯌꯥꯗꯅ ꯄꯣꯖꯤꯁꯟꯗꯨ ꯀꯅꯥꯒꯨꯝꯕꯅ ꯃꯟꯇ꯭ꯔꯤ ꯑꯣꯏꯈꯤꯕ, ꯀꯅꯥꯒꯨꯝꯕꯅ ꯑꯗꯨ ꯑꯣꯏꯈꯤꯕ, ꯑꯗꯥ ꯑꯣꯏꯈꯤꯕꯗꯨꯅ ꯑꯃꯅꯤ꯫ ꯑꯗꯨꯕꯨ ꯍꯩꯕꯁꯤꯗꯤ ꯍꯩꯒꯗꯕꯅꯦꯕ, ꯂꯩꯕꯥꯛ ꯅꯨꯡꯁꯤꯕꯁꯤ ꯃꯇꯝ ꯄꯨꯝꯅꯃꯛꯇ ꯂꯩꯕꯥꯛ ꯅꯨꯡꯁꯤꯒꯗꯕꯅꯦꯕ꯫ ꯃꯥꯒꯤ ꯐꯝꯗꯨꯒꯤ ꯋꯥ ꯅꯠꯇꯦꯕ꯫ ꯑꯗꯨꯁꯨ ꯐꯝꯗꯨꯗ ꯍꯨꯝꯃꯒ ꯑꯗꯨꯝ ꯐꯝ ꯄꯥꯏꯕꯒꯤ ꯃꯇꯨꯡꯗ ꯀꯣꯏꯏꯟ ꯏꯟꯅꯕꯒꯤ ꯄꯣꯠꯇ ꯁꯨꯝ ꯂꯣꯏ ꯆꯠꯁꯤꯟꯅꯔꯒꯗꯤ ꯂꯩꯕꯥꯛ ꯀꯃꯥꯏꯅ ꯇꯧꯅꯤ? ꯃꯣꯏꯅ ꯍꯥꯏꯕꯤꯒꯗꯕꯅꯤ, "ꯑꯦ, ꯁꯤꯗꯤ ꯌꯥꯗꯦ, ꯁꯤꯗꯤ ꯁꯣꯏ, ꯁꯤꯗꯤ ꯁꯨꯃꯥꯏꯅ ꯇꯧꯒꯨꯝꯁꯤ, ꯆꯤꯡꯗ ꯁꯨꯃꯥꯏꯅ ꯆꯠꯄꯁꯦ ꯔꯥꯏꯠ ꯇꯥꯏꯝ ꯑꯣꯏꯗ꯭ꯔꯤ, ꯁꯨꯃꯥꯏ ꯁꯨꯃꯥꯏꯅ ꯌꯧꯔꯤ, ꯄꯕ꯭ꯂꯤꯛꯅ ꯁꯨꯃꯥꯏ ꯁꯨꯃꯥꯏꯅ ꯍꯥꯏꯅꯈꯤꯅꯤ, ꯁꯤ ꯇꯧꯅꯤ ꯈꯣꯠꯄꯅꯤ, ꯁꯤ ꯂꯅꯥꯏ ꯏꯟꯇꯔꯦꯁꯇ ꯇꯧꯕ ꯌꯥꯔꯣꯏ, ꯄꯕ꯭ꯂꯤꯛꯀꯤ ꯀꯩꯅꯣ ꯂꯩꯅꯤ, ꯀ꯭ꯔꯤꯇꯤꯁꯤꯖꯝ ꯃꯌꯥꯝ ꯂꯩꯅꯤ" ꯍꯥꯏꯕ꯫ ꯅꯥꯒꯥ ꯃꯌꯥꯝꯗꯤ ꯀꯃꯥꯏꯅ ꯇꯧ ꯇꯥꯔꯒꯦꯕ? ꯅꯥꯒꯥꯗꯤ ꯃꯤ ꯅꯠꯇꯕ꯭ꯔꯥ? ꯅꯥꯒꯥꯒꯤ ꯁꯤꯕ ꯇꯔꯨꯛ ꯑꯥꯗ ꯑꯁꯤꯕ ꯂꯧꯗꯅ ꯂꯩꯕ ꯃꯌꯥꯝꯗꯤ ꯀꯃꯥꯏꯅ ꯇꯧꯔꯦ? ꯁꯣꯁꯤꯌꯦꯜ ꯃꯦꯗꯤꯌꯥꯗ ꯀꯔꯤ ꯍꯥꯏꯅꯒꯦ? ꯁꯤ ꯑꯩꯈꯣꯏ ꯑꯃꯅꯤꯅ ꯍꯥꯏꯕ ꯅꯠꯇꯕ, ꯁꯣꯁꯤꯌꯦꯜ ꯃꯦꯗꯤꯌꯥꯗ ꯄꯤꯅꯔꯤꯗꯣ ꯃꯣꯏ ꯃꯁꯥ ꯃꯁꯥꯒꯤ ꯀꯦꯟꯗ꯭ꯔꯒꯤ ꯃꯤꯁꯨ ꯃꯌꯥꯝ ꯌꯥꯎꯔꯝꯒꯅꯦꯕ, ꯃꯣꯏ ꯃꯣꯏꯒꯤ ꯄꯥꯔꯇꯤꯒꯤ ꯃꯤꯁꯨ ꯌꯥꯎꯔꯝꯒꯅꯦꯕ꯫ ꯑꯗꯨꯝꯕ ꯃꯌꯥꯝꯗꯨ ꯌꯦꯡꯉꯨ ꯍꯥꯏꯕꯅꯤ꯫ ꯁꯝꯅ ꯍꯥꯏꯔꯕꯗ ꯃꯄꯨꯝꯗ ꯌꯦꯡꯒꯗꯕꯅꯦꯕ꯫ ꯑꯩꯈꯣꯏ ꯑꯃꯅꯤꯅ ꯄ꯭ꯂꯦꯠꯐꯣꯝꯁꯤꯒꯤ ꯗꯤꯁꯀꯁꯟꯒꯤ ꯄ꯭ꯂꯦꯠꯐꯣꯝ ꯂꯧꯕꯒꯤ ꯑꯩꯈꯣꯏꯅ ꯈꯔ ꯁꯥꯡꯅ ꯉꯥꯡꯖꯕꯅꯦꯕ꯫ ꯁꯨꯃꯥꯏꯅ ꯄ꯭ꯂꯦꯠꯐꯣꯝ ꯂꯧꯗꯕ ꯀꯥꯡꯕꯨꯗꯤ ꯃꯥꯒꯤ ꯁꯣꯁꯤꯌꯦꯜ ꯃꯦꯗꯤꯌꯥꯗ ꯄꯤꯔꯛꯏꯕ ꯀꯃꯦꯟ ꯃꯌꯥꯝꯗꯣ ꯂꯧꯕꯤꯌꯣꯕ꯫ ꯑꯃ ꯃꯤ ꯑꯃꯅꯤꯒꯤ ꯅꯠꯇꯕ꯫ ꯑꯗꯣ ꯁꯦꯛꯁꯟꯁꯤꯡꯁꯤꯗ ꯃꯣꯏꯅ ꯆꯠꯂꯨꯕ ꯈꯣꯡꯆꯠꯇꯤ ꯌꯥꯝ ꯐꯔꯦ, ꯌꯥꯝ ꯅꯨꯡꯉꯥꯏꯔꯦ ꯍꯥꯏꯔꯛꯄꯁꯦ, ꯀꯃꯟ ꯄꯤꯄꯜꯗ ꯀꯅꯥꯒꯨꯝꯕꯗ ꯀꯌꯥꯝ ꯍꯥꯏꯔꯛꯀꯦꯁꯦ ꯍꯥꯏꯕꯗꯨꯅꯦ꯫ ꯑꯗꯨꯒ ꯆꯠꯂꯨꯔ ꯃꯇꯨꯡꯒꯤ ꯐꯣꯜꯅ ꯀꯃꯥꯏꯅ ꯇꯧꯏ? ꯏꯪꯉꯕ꯭ꯔꯥ? ꯑꯩꯈꯣꯏꯅ ꯍꯪꯖꯅꯤꯡꯉꯤꯁꯦ, ꯀꯥꯡꯄꯣꯛꯄꯤ ꯏꯪꯉꯕ꯭ꯔꯥ? ꯀꯥꯡꯄꯣꯛꯄꯤ ꯆꯠꯄ ꯌꯥꯗꯣꯔꯦ? ꯇꯥꯔꯤꯛ ꯀꯌꯥꯗꯤ ꯆꯠꯄ ꯌꯥꯗꯣꯔꯦ ꯍꯥꯏꯕꯗꯨꯗ ꯃꯐꯝ ꯑꯃ ꯄꯤꯕꯤꯔꯣ, ꯑꯗꯨꯒ ꯃꯗꯨꯒꯤ ꯑꯀꯛꯅꯕ ꯃꯇꯝꯗꯨꯃꯁꯨ ꯊꯥꯕꯤꯔꯒ, ꯃꯌꯥꯝꯗ ꯌꯥꯔꯒꯗꯤ ꯍꯥꯏꯋꯦꯁꯦ ꯆꯠꯄ ꯌꯥꯅꯕ ꯑꯩꯈꯣꯏ ꯑꯉꯝꯕꯗꯨ ꯃꯣꯏ ꯍꯥꯏꯗꯣꯛꯈꯤꯕ ꯂꯥꯎꯊꯣꯛꯈꯤꯕꯗꯨꯗꯤ ꯉꯝꯅꯕ ꯊꯕꯛ ꯇꯧꯕꯤꯔꯣ, ꯃꯌꯥꯝ ꯃꯀꯥ ꯂꯥꯝꯅ ꯑꯩꯈꯣꯏ ꯆꯠꯍꯟꯁꯤ ꯍꯥꯏꯕ ꯋꯥꯐꯝꯁꯤꯅꯦ ꯑꯩꯈꯣꯏꯅ ꯊꯝꯖꯅꯤꯡꯉꯤꯁꯦ꯫ ꯌꯥꯝ ꯐꯖꯕ ꯋꯥꯐꯝꯅꯤ꯫ ꯍꯧꯖꯤꯛ ꯂꯩꯔꯤꯕ ꯐꯤꯕꯝꯁꯤꯗ ꯑꯩꯈꯣꯏꯒꯤ CMꯅ ꯆꯠꯄ ꯌꯥꯔꯦ ꯍꯥꯏꯔꯕꯁꯨ, ꯍꯧꯖꯤꯛꯐꯥꯎ ꯀꯩꯗꯧꯉꯩ ꯆꯠꯍꯟꯕ ꯌꯥꯒꯗꯧꯔꯤ, ꯀꯔꯝꯕ ꯃꯇꯝꯗꯒꯤ ꯃꯤꯌꯥꯝꯅ ꯊꯥꯖꯅ ꯆꯠꯀꯗꯧꯔꯤ ꯍꯥꯏꯕꯁꯤ ꯑꯆꯧꯕ ꯋꯥꯍꯪ ꯑꯃ ꯑꯣꯏꯔꯤ ꯍꯥꯏꯕꯗꯨꯅꯤ꯫ ꯑꯣꯖꯥ ꯅꯟꯗꯣ ꯂꯥꯛꯆꯒꯦ꯫ ꯑꯣꯖꯥ, ꯉꯁꯤꯁꯤ ꯑꯩꯈꯣꯏꯒꯤ ꯍꯔ ꯘꯔ ꯇꯤꯔꯪꯒꯥ ꯍꯥꯏꯅ ꯑꯩꯈꯣꯏ ꯏꯟꯗꯤꯌꯥ ꯄꯨꯝꯕꯒꯤ ꯑꯣꯏꯕ ꯇꯣꯉꯥꯟ ꯇꯣꯉꯥꯟꯕ ꯏꯟꯗꯤꯌꯥꯒꯤ ꯃꯐꯝꯁꯤꯡꯗ ꯑꯩꯈꯣꯏꯒꯤ ꯃꯆꯨ ꯑꯍꯨꯝꯒꯤ ꯐꯤꯔꯥꯜ ꯄꯥꯏꯔꯒ ꯆꯠꯈꯤꯕ ꯑꯩꯈꯣꯏꯒꯤ ꯄ꯭ꯔꯣꯒ꯭ꯔꯥꯝ ꯑꯃ ꯄꯥꯡꯊꯣꯛꯄꯗꯨ ꯃꯔꯤ ꯂꯩꯅꯅ ꯃꯅꯤꯄꯨꯔꯒꯤꯁꯨ ꯑꯩꯈꯣꯏ ꯑꯣꯅꯔꯦꯕꯜ CMꯅ ꯍꯥꯏꯈꯤꯕ ꯃꯇꯝꯗ, ꯑꯩꯈꯣꯏꯒꯤ ꯃꯥꯅ ꯀꯥꯡꯄꯣꯛꯄꯤ ꯆꯠꯂꯨꯕꯒꯤ ꯄꯥꯎꯗꯝ ꯇꯝꯈꯤꯕ ꯃꯇꯝꯗ, ꯀꯥꯡꯄꯣꯛꯄꯤ ꯆꯠꯂꯨꯕ ꯃꯇꯝꯗ ꯃꯐꯝꯗꯨꯗ ꯂꯩꯔꯝꯕ ꯃꯤꯌꯥꯝꯅ ꯅꯦꯁꯅꯦꯜ ꯍꯥꯏꯋꯦꯁꯤꯡ ꯊꯤꯡꯅꯤꯡꯕꯒꯤ ꯑꯄꯥꯝꯕ ꯂꯩꯕꯒꯤ ꯃꯃꯤ ꯇꯥꯍꯧꯗꯦ꯫ ꯃꯁꯤꯅ ꯑꯩꯈꯣꯏ ꯆꯠꯄ ꯃꯇꯝꯗ ꯐ꯭ꯔꯤ ꯑꯣꯏꯔꯒꯅꯤ ꯍꯥꯏꯕ ꯋꯥꯐꯝ, ꯑꯗꯨꯒ ꯃꯥꯅ ꯂꯧꯈꯠꯂꯛꯂꯤꯕ ꯁꯥꯟꯇꯤ ꯄꯨꯔꯛꯅꯕ ꯍꯣꯠꯅꯕ ꯃꯇꯝꯗ, ꯃꯍꯥꯛꯅ ꯑꯦꯅꯤ ꯆꯤꯡꯒꯤ ꯃꯐꯝ ꯆꯠꯂꯨꯕ ꯍꯜꯂꯛꯄ ꯃꯇꯝꯗ ꯀꯅꯥꯒꯨꯝꯕ ꯃꯥꯒꯤ ꯁꯥꯟꯇꯤ ꯈꯣꯡꯆꯠꯁꯤꯕꯨ ꯄꯥꯝꯗꯕ ꯀꯥꯡꯕꯨ ꯈꯔꯅ ꯏꯔꯥꯡ ꯍꯦꯛ ꯍꯦꯛ ꯊꯣꯛꯍꯜꯂꯕ꯭ꯔꯥ ꯍꯥꯏꯕꯁꯤꯁꯨ ꯆꯤꯡꯅꯅꯤꯡꯉꯥꯏ ꯑꯣꯏꯔꯦ ꯍꯥꯏꯕ ꯋꯥꯐꯝ ꯐꯣꯡꯗꯣꯛꯈꯤ ꯍꯥꯏꯕ ꯇꯥꯔꯦ꯫ CMꯅ ꯐꯣꯡꯗꯣꯛꯂꯤꯕ ꯋꯥꯐꯝꯁꯤ ꯀꯃꯥꯏꯅ ꯌꯦꯡꯕ ꯌꯥꯏ? ꯑꯩ ꯍꯧꯖꯤꯛꯀꯤ ꯋꯥꯍꯪꯗꯨ ꯑꯅꯤꯅꯦ, ꯑꯩ ꯃꯆꯥ ꯈꯥꯏ ꯈꯥꯏ ꯈꯨꯝꯖꯒꯦ꯫ ꯍꯣꯏ, ꯁꯥꯔ꯫ ꯑꯩꯈꯣꯏꯒꯤ ꯍꯔ ꯘꯔ ꯇꯤꯔꯪꯒꯥꯅ ꯌꯨꯝꯊꯣꯡ ꯈꯨꯗꯤꯡꯃꯛꯇ ꯚꯥꯔꯠꯀꯤ ꯃꯆꯨ ꯑꯍꯨꯝꯒꯤ ꯐꯤꯔꯥꯟꯁꯤ ꯊꯦꯠꯁꯦ ꯍꯥꯏꯕꯅꯤꯀꯣ꯫ ꯌꯦꯁ꯫ ꯏꯟꯇꯦꯟꯁꯟꯗ ꯚꯥꯔꯠꯕꯥꯁꯤ ꯌꯥꯝ ꯑꯣꯏꯔꯣ, ꯆꯥꯏꯅꯥꯅ ꯂꯥꯟꯗꯥꯔꯛꯀꯅꯤ, ꯄꯥꯀꯤꯁꯇꯥꯟꯅ ꯂꯥꯟꯗꯥꯔꯛꯀꯅꯤ, ꯑꯩꯈꯣꯏ ꯚꯥꯔꯠ ꯅꯨꯡꯁꯤꯁꯤ, ꯆꯥꯏꯅꯥꯒꯤ ꯑꯦꯒ꯭ꯔꯦꯁꯟ, ꯄꯥꯀꯤꯁꯇꯥꯟꯒꯤ ꯑꯦꯒ꯭ꯔꯦꯁꯟꯗꯤ ꯉꯥꯛꯁꯤ ꯈꯣꯠꯁꯤꯅ ꯍꯥꯏꯕꯅꯤꯀꯣ꯫ ꯌꯦꯁ꯫ ꯑꯗꯣ ꯃꯣꯏ ꯍꯔ ꯘꯔ ꯇꯤꯔꯪꯒꯒꯤ ꯀꯩꯅꯣꯁꯤ, ꯚꯥꯔꯠꯀꯤ ꯅꯦꯁꯅꯦꯜ ꯐ꯭ꯂꯦꯒꯁꯦ ꯀꯣꯡꯒ꯭ꯔꯦꯁꯀꯤ ꯅꯦꯁꯅꯦꯜ ꯐ꯭ꯂꯦꯒꯀ ꯌꯥꯝ ꯃꯥꯟꯅꯩꯌꯦꯕ꯫ ꯍꯥꯏꯗꯤ ꯃꯥꯟꯅꯩꯁꯦ ꯀꯣꯡꯒ꯭ꯔꯦꯁꯁꯨ ꯚꯥꯔꯠꯀꯤ ꯅꯦꯁꯅꯦꯜ ꯐ꯭ꯂꯦꯒꯇꯒꯤ ꯂꯧꯔꯛꯏꯅꯤꯀꯣ꯫ ꯍꯥꯏꯗꯤ ꯚꯥꯔꯠꯀꯤ ꯅꯤꯡꯇꯝ ꯑꯟꯗꯣꯂꯟꯁꯤ ꯀꯣꯡꯒ꯭ꯔꯦꯁꯅ ꯀꯟꯅ ꯇꯧꯔꯛꯄꯗꯒꯤ ꯚꯥꯔꯠꯁꯤ ꯕ꯭ꯔꯤꯇꯤꯁꯀꯤ ꯃꯈꯨꯠꯇ ꯅꯤꯡꯈꯥ ꯇꯝꯍꯧꯕꯅꯤ꯫ ꯑꯗꯨꯗꯨꯅ ꯅꯦꯁꯅꯦꯜ ꯐ꯭ꯂꯦꯒꯇꯒꯤ ꯃꯔꯛꯇ ꯃꯌꯥꯏꯒꯤꯗ ꯈꯤꯇꯪ ꯁꯦꯝꯗꯣꯛ ꯁꯦꯝꯖꯤꯟ ꯇꯧꯔꯒ ꯀꯣꯡꯒ꯭ꯔꯦꯁꯀꯤ ꯁꯦꯝꯃꯛꯏꯅꯦꯕ꯫ ꯑꯗꯣ ꯁꯤꯡꯖꯃꯩꯗ ꯉꯁꯤ ꯅꯣꯡꯃꯛꯇ ꯑꯣꯅꯔꯦꯕꯜ ꯆꯤꯐ ꯃꯤꯅꯤꯁꯇꯔ ꯈꯦꯝꯆꯥꯟꯅꯒ ꯑꯩꯈꯣꯏꯒꯤ ꯃꯆꯨ ꯑꯍꯨꯝ, ꯚꯥꯔꯠꯀꯤ ꯐꯤꯔꯥꯟ ꯃꯆꯨ ꯑꯍꯨꯝꯒꯤ ꯀꯩꯅꯣꯗꯣ, ꯐꯤꯔꯥꯟꯗꯣ ꯄꯥꯏꯔꯒ ꯆꯠꯄꯁꯦ, ꯑꯩꯗꯤ ꯀꯣꯡꯒ꯭ꯔꯦꯁꯀꯤ ꯇꯤꯝ ꯑꯃ ꯐꯖꯅ ꯀꯣꯡꯒ꯭ꯔꯦꯁꯀꯤ ꯁꯤꯡꯖꯃꯩꯁꯤ ꯃꯄꯥꯡꯒꯜ ꯌꯥꯝ ꯀꯟꯈꯠꯂꯕꯣꯏ ꯅꯤꯡꯉꯨꯔꯦ ꯉꯥꯛꯇꯪꯗꯀꯣ꯫ ꯌꯥꯝ ꯇꯣꯏ ꯊꯦꯠꯂꯗꯤ ꯀꯣꯡꯒ꯭ꯔꯦꯁ ꯉꯥꯛꯇ ꯎꯈꯤꯗꯅꯀꯣ꯫ ꯍꯔ ꯘꯔ ꯇꯤꯔꯪꯒꯥꯁꯤ ꯀꯣꯡꯒ꯭ꯔꯦꯁꯀꯤ ꯑꯃꯨꯛ ꯂꯩꯉꯥꯛꯀ ꯂꯥꯛꯀꯗ꯭ꯔꯥ? ꯑꯩ ꯁꯨꯝ ꯈꯪꯂꯦ, ꯐꯤꯔꯥꯟꯗꯤ ꯌꯥꯝ ꯃꯥꯟꯅꯕꯩ ꯋꯥꯅꯤꯀꯣ꯫ ꯃꯣꯏꯗꯤ ꯍꯔ ꯘꯔ ꯇꯤꯔꯪꯒꯥ ꯇꯧꯕꯗ ꯃꯥꯅ ꯃꯌꯥꯏꯗꯨꯗꯤ ꯅꯨꯡꯁꯤꯠꯅ ꯈꯔ ꯍꯨꯝꯗꯣꯛ ꯍꯨꯝꯖꯤꯟ ꯇꯧꯗꯅ ꯌꯥꯝ ꯃꯨꯟꯅ ꯌꯦꯡꯁꯤꯟꯗꯦꯕ꯫ ꯍꯦꯛ ꯌꯦꯡꯕꯗ ꯀꯣꯡꯒ꯭ꯔꯦꯁꯀꯤ ꯐꯤꯔꯥꯟ ꯃꯥꯜꯂꯦꯕꯀꯣ꯫ ꯑꯗꯨꯅ ꯀꯣꯡꯒ꯭ꯔꯦꯁꯀꯤ ꯚꯣꯠ ꯈꯣꯝꯕꯤꯔꯁꯨ ꯈꯪꯗ꯭ꯔꯦ ꯃꯣꯏ ꯃꯌꯥꯝꯗꯨꯅꯀꯣ꯫ ꯇꯧꯔꯤꯁꯦ ꯍꯟꯗꯛꯀꯤ ꯇꯥꯟꯖꯥꯁꯤꯗ ꯏꯆꯥꯟ ꯆꯥꯟꯅꯕ ꯀꯗꯥꯏꯋꯥꯏꯗꯅꯣ ꯑꯃ ꯂꯩꯀꯣ꯫ ꯑꯗ ꯑꯃ ꯂꯩ, ꯑꯁꯤꯃ ꯂꯩꯔꯦ꯫ ꯑꯅꯤꯁꯨꯕꯗ, ꯍꯧꯖꯤꯛ ꯅꯦꯁꯅꯦꯜ ꯍꯥꯏꯋꯦꯗ ꯂꯝꯕꯤ ꯊꯤꯡꯕꯗ ꯀꯅꯥ ꯌꯥꯝꯅ ꯄꯥꯝꯃꯤ, ꯀꯅꯥꯝꯇ ꯀꯩꯅꯣ ꯇꯧꯗꯦ ꯈꯣꯠꯇꯦ, ꯃꯥꯇꯅ ꯍꯥꯏꯕꯅꯦ꯫ ꯌꯦꯁ꯫ ꯀꯅꯥꯅ ꯍꯥꯏ ꯍꯥꯏꯒ ꯃꯥꯇꯅ ꯍꯥꯏꯕꯅꯤ, ꯃꯥꯇꯅ ꯍꯥꯏꯕꯅꯤ꯫ ꯈꯤꯇꯪ ꯂꯣꯟꯁꯦ ꯈꯤꯇꯪ ꯈꯣꯏꯔꯛꯄ ꯍꯥꯏꯖꯧ ꯍꯥꯏꯔꯒꯅ ꯃꯥꯇꯅ ꯍꯥꯏꯕꯅꯦꯕ꯫ ꯑꯇꯣꯞꯄꯅ ꯍꯥꯏꯗꯦꯕ꯫ ꯀꯔꯤꯒꯤꯅꯣ ꯍꯥꯏ ꯀꯥꯟꯗ ꯍꯧꯖꯤꯛꯀꯤ ꯏꯔꯥꯡ ꯊꯣꯛꯍꯟꯕ ꯄꯥꯝꯕ ꯀꯥꯡꯕꯨꯁꯦ ꯃꯥ ꯈꯪꯗ꯭ꯔꯦ, ꯑꯩꯈꯣꯏ ꯇꯥꯛꯄꯤꯒꯦꯕ꯫ ꯁꯦ ꯏꯟꯇꯦꯂꯤꯖꯦꯟꯁꯇꯒꯤ ꯃꯉꯣꯟꯗ ꯄꯥꯎ ꯃꯇꯤꯛ ꯆꯥ ꯄꯤꯔꯦ꯫ ꯃꯅꯤꯄꯨꯔꯗ ꯏꯔꯥꯡ ꯊꯣꯛꯍꯟ ꯄꯥꯝꯃꯤꯁꯦ ꯀꯨꯀꯤ ꯂꯥꯜꯍꯧꯕ, ꯀꯨꯀꯤ ꯅꯥꯔꯀꯣ ꯇꯦꯔꯣꯔꯤꯁꯀ ꯍꯥꯏꯅꯕꯗꯣ ꯃꯤꯅ ꯗ꯭ꯔꯒ ꯀꯥꯔꯇꯦꯜꯁꯤꯡꯅ ꯁ꯭ꯄꯣꯟꯁꯔ ꯇꯧꯔ ꯊꯥꯗꯔ ꯄꯩꯁꯥ ꯄꯥꯏꯕ ꯀꯥꯡꯕꯨꯗꯣ ꯃꯣꯏꯅꯅꯦꯕ꯫ ꯀꯗꯧꯕꯤꯒꯦ ꯍꯥꯏꯔ ꯀꯗꯧꯕ ꯉꯝꯕꯤꯗꯣꯔꯤꯒꯦꯕ? ꯑꯣꯅꯔꯦꯕꯜ ꯆꯤꯐ ꯃꯤꯅꯤꯁꯇꯔꯅ ꯀꯗꯧꯕ ꯉꯝꯕꯤꯗꯣꯔꯤꯒꯦꯕ? ꯏꯔꯥꯡ ꯊꯣꯛꯍꯟꯕ ꯄꯥꯝꯕꯗꯣ ꯀꯅꯥꯅꯣꯗꯣ ꯑꯩꯈꯣꯏ ꯍꯥꯏꯕꯤꯔꯦꯀꯣ꯫ ꯑꯗ ꯏꯔꯥꯡ ꯊꯣꯛꯑꯒ ꯑꯣꯏꯖꯔꯤꯁꯤꯁꯨ ꯃꯥꯅꯦꯕ, ꯃꯣꯏ ꯃꯉꯥꯗꯨꯅꯦꯕ꯫ ꯃꯣꯏꯒꯤ MLA minister ꯏꯔꯥꯡ ꯍꯦꯛ ꯊꯣꯛꯏꯉꯩ, ꯏꯔꯥꯡ ꯊꯣꯛꯄꯗꯤ ꯆꯤꯐ ꯃꯤꯅꯤꯁꯇꯔ ꯑꯣꯏ ꯐꯪꯍꯧꯔꯦꯗꯅ꯫ ꯈꯔ ꯑꯃꯁꯨ ꯗꯤꯄꯨꯇꯤ CM ꯑꯣꯏꯕꯅ ꯑꯣꯏꯍꯧꯕ, ꯍꯣꯝ ꯄꯥꯏꯕꯅ ꯄꯥꯏꯍꯧꯕ, ꯃꯟꯇ꯭ꯔꯤ ꯐꯪꯕꯅ ꯄꯥꯏꯍꯧꯔꯦꯗꯅ꯫ ꯃꯣꯏ ꯃꯉꯥꯗꯨꯅꯦꯕ ꯏꯔꯥꯡ ꯊꯣꯛꯄꯗꯤ ꯑꯣꯏꯖꯔꯤꯁꯦ꯫ ꯑꯩ ꯏꯊꯠ ꯇꯠꯇꯅ ꯍꯥꯏꯖꯕꯅꯤꯀꯣ꯫ ꯏꯔꯥꯡꯁꯤ ꯊꯣꯛꯏꯉꯩ ꯃꯇꯤꯛ ꯀꯦꯕꯤꯅꯦꯠ ꯑꯦꯛꯁꯄꯥꯟꯁꯟ ꯇꯧ ꯍꯥꯏꯔꯛꯑꯣꯏꯕ꯫ ꯑꯗꯨ ꯏꯔꯥꯡ ꯊꯣꯛꯏꯁꯤ ꯃꯥꯅ ꯃꯤꯉꯣꯟꯗ ꯁꯨꯝ ꯇꯥꯏꯁꯤꯟꯅꯕꯩ ꯋꯥꯅꯤ, ꯄꯥꯝꯃꯤꯗꯤ ꯃꯥ ꯑꯣꯏꯔꯝꯒꯅꯦꯕ, ꯆꯤꯐ ꯃꯤꯅꯤꯁꯇꯔ ꯑꯣꯏꯔꯝꯒꯅꯦꯕ꯫ ꯑꯗꯨ ꯅꯠꯇ꯭ꯔꯣ ꯏꯔꯥꯡ ꯊꯣꯛꯅꯕ ꯁꯨꯝ ꯆꯠꯂꯤ ꯅꯠꯇ꯭ꯔꯣ ꯆꯤꯡꯗ? ꯃꯌꯥꯝꯅ ꯍꯥꯏꯔꯦ, "ꯆꯤꯡꯗ ꯆꯠꯀꯅꯨ, ꯆꯤꯡꯗ ꯆꯠꯂꯗꯤ ꯏꯔꯥꯡ ꯊꯣꯛꯀꯅꯤ" ꯍꯥꯏꯔꯦꯕ꯫ ꯃꯥꯅ ꯆꯠꯂꯤꯀꯣ꯫ ꯃꯥꯅ ꯁꯥꯟꯇꯤ ꯄꯨꯔꯛꯅꯕꯅꯦ ꯍꯥꯏꯔꯦ ꯆꯠꯂꯤꯁꯦ, ꯃꯌꯥꯝꯅ ꯍꯥꯏꯔꯦ, "ꯆꯤꯡꯗ ꯆꯠꯂꯗꯤ ꯏꯔꯥꯡ ꯊꯣꯛꯀꯅꯤ" ꯍꯥꯏꯌꯦꯕ꯫ ꯁꯥꯟꯇꯤ ꯄꯨꯔꯛꯄꯗ ꯏꯔꯥꯡ ꯊꯣꯛꯄ꯭ꯔꯥꯕ? ꯍꯦꯛꯇ ꯌꯦꯡꯅꯁꯦꯕ꯫ ꯆꯠꯂꯨ ꯆꯠꯂꯨ ꯈꯨꯗꯤꯡꯃꯛꯀꯤ ꯁꯥꯟꯇꯤ ꯄꯨꯔꯛꯄꯗ ꯏꯔꯥꯡ ꯊꯣꯛꯄ꯭ꯔꯥꯕ? ꯏꯔꯥꯡ ꯁꯨꯝ ꯊꯣꯛ ꯇꯥꯔꯗꯤ ꯃꯌꯥꯝꯅ ꯍꯥꯏꯕ ꯆꯨꯝꯃꯝ ꯅꯠꯇ꯭ꯔꯥꯕ? ꯑꯗꯨꯗꯤ ꯏꯔꯥꯡ ꯊꯣꯛꯄ ꯄꯥꯝꯃꯤꯁꯦ ꯃꯥ ꯇꯥꯔꯦꯕ꯫ ꯏꯅꯥꯛ ꯈꯨꯟꯕ ꯌꯥꯝ ꯂꯤꯛꯄ ꯃꯤꯅ ꯃꯉꯣꯟꯗ ꯃꯤꯅ ꯄꯩꯁꯥ ꯄꯨꯔꯛꯀꯦ ꯍꯥꯏꯒꯦꯅ ꯄꯨꯔꯛꯀꯅꯤ ꯍꯥꯏꯗꯣꯛꯈ꯭ꯔꯒ ꯃꯥꯝꯂꯥ ꯑꯃꯗ ꯄꯩꯁꯥ ꯂꯩꯕ꯭ꯔꯣ ꯈꯤꯇꯪ ꯍꯟꯗꯛꯁꯤ ꯋꯥꯏ ꯃꯔꯨꯞ ꯊꯥꯅꯤꯡꯉꯥꯏ ꯂꯩꯇꯦꯒ ꯍꯥꯏꯕꯗꯣ, ꯃꯉꯣꯟꯗ ꯄꯨꯒꯦ ꯍꯥꯏꯔꯛꯇꯅꯕ ꯇꯧꯕꯗꯣ, ꯃꯉꯣꯟꯗ ꯃꯤꯅ ꯍꯥꯏꯔꯛꯇꯅꯕꯒꯤ ꯃꯁꯥꯅ ꯍꯥꯟꯅ ꯋꯥꯃꯥꯡ ꯌꯥꯅ ꯉꯥꯛꯊꯣꯛꯍꯧꯕꯅꯦꯕ꯫ ꯁꯤ ꯀꯩꯒꯨꯝꯕ ꯃꯅꯤꯄꯨꯔꯗ ꯃꯥꯅ ꯆꯤꯡ ꯆꯠꯂ ꯆꯠꯂꯒ ꯆꯤꯡꯗ ꯁꯨꯝ ꯏꯔꯥꯡ ꯊꯣꯛꯑꯦꯗꯅ, ꯃꯥꯒꯤ ꯍꯥꯛꯇ ꯃꯥꯅ ꯆꯤꯡ ꯆꯠꯂꯨ ꯆꯠꯂꯨꯕꯗꯩ ꯅꯠꯇ꯭ꯔꯣ ꯅꯥꯒꯥ ꯀꯨꯀꯤ ꯈꯠꯅꯔꯛꯏꯁꯤꯕꯣ? ꯁꯤꯕꯨ ꯑꯩꯈꯣꯏꯅ ꯁꯤ ꯍꯧꯖꯤꯛ ꯍꯥꯏꯕ ꯌꯥꯕ ꯋꯥꯔꯕ? ꯁꯤ ꯃꯥꯅ ꯍꯥꯏꯍꯜꯂꯛꯏꯅꯦꯕ ꯁꯤ ꯋꯥꯍꯩꯁꯦ꯫ ꯃꯥꯅ ꯆꯠꯂꯨꯕꯗꯩ ꯅꯠꯇ꯭ꯔꯥ ꯃꯊꯪ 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 ꯇꯧꯕꯗꯤ ꯈꯠꯅꯔꯛꯏ ꯅꯠꯇ꯭ꯔꯥꯕ ꯁꯤ ꯄꯣꯠ ꯃꯌꯥꯝꯁꯦ? ꯑꯗꯨꯒꯤ ꯗꯥꯏꯇꯗꯤ ꯀꯩꯒꯤ ꯂꯧꯅꯤꯡꯗꯒꯦꯕ? ꯑꯗꯨꯒ ꯀꯩꯗꯧꯕꯩ ꯃꯥꯅ ꯉꯔꯥꯡ ꯆꯠꯄꯗꯨꯕꯨ ꯅꯥꯒꯥꯕꯨ ꯃꯤꯒꯤ ꯃꯊꯃꯣꯏ ꯇꯥꯊꯣꯛꯅ ꯊꯤꯜꯂꯝꯃꯣꯏꯗ ꯅꯥꯒꯥ ꯃꯌꯥꯝꯒꯤ? ꯖꯦꯅꯤꯝꯁꯇ ꯃꯤ ꯑꯁꯤꯕ ꯍꯛꯆꯥꯡ ꯑꯍꯤꯡ ꯇꯨꯝꯗ ꯆꯥꯗ ꯊꯛꯇꯅ ꯑꯁꯨꯛ ꯀꯨꯏꯅ ꯂꯩꯔꯤꯕ ꯈꯥꯡꯉꯤ ꯃꯌꯥꯝꯗꯣ, ꯃꯣꯏꯒꯤ ꯃꯤꯗꯣ KNF ꯄꯤꯅ ꯍꯥꯠꯄꯅꯦ ꯍꯥꯏꯔꯦ꯫ ꯀꯤꯕꯤꯗꯨꯒꯤ ꯃꯀꯣꯛꯅꯦꯕ ꯀꯩꯅꯣꯁꯦ, ꯅꯦꯝꯆꯥ ꯀꯤꯕꯤ ꯃꯄꯨꯔꯣꯏꯕꯁꯦ꯫ ꯃꯋꯥ ꯐꯥ ꯉꯝꯗ꯭ꯔ ꯃꯇꯨ ꯐꯥꯎ ꯍꯥꯏꯕꯅꯦꯕ ꯑꯥꯔꯊꯗꯤ꯫ ꯆꯠꯅꯕꯤꯅꯦꯁꯦ꯫ ꯃꯤ ꯏꯃꯨꯡꯒꯤ ꯃꯔꯥꯜ ꯂꯩꯕ ꯃꯤ ꯑꯃ ꯐꯥ ꯉꯝꯗ꯭ꯔꯦ, ꯃꯃꯥ ꯐꯥꯕ, ꯃꯌꯥꯝꯕ ꯐꯥꯕ, ꯃꯄꯥ ꯐꯥꯕ ꯇꯧꯅꯩ, ꯅꯆꯥ ꯄꯨꯊꯣꯛꯑ ꯇꯧꯅꯩ ꯅꯠꯇ꯭ꯔꯣ? ꯃꯥꯏ ꯃꯄꯨꯔꯣꯏ ꯄꯨꯊꯣꯛꯑꯦ, ꯃꯥ ꯐꯥꯒꯗꯧ ꯅꯠꯇ꯭ꯔꯣ? ꯐꯥꯎ ꯍꯥꯏꯕ ꯃꯤ ꯃꯅꯥꯛꯇ ꯆꯠꯁꯤꯜꯂꯒ ꯃꯣꯏꯅ ꯃꯥꯅ ꯍꯥꯏꯔꯤꯉꯩ ꯂꯣꯏ ꯇꯧꯁꯜꯂꯨꯔꯦꯕ꯫ ꯑꯗꯨ ꯁꯣꯝꯗ ꯂꯩꯔꯤꯕ ꯃꯌꯥꯝ, ꯅꯥꯒꯥ ꯃꯌꯥꯝ ꯁꯤꯈ꯭ꯔ ꯃꯌꯥꯝ, ꯃꯩꯇꯩ ꯃꯌꯥꯝꯗꯨꯗꯤ ꯃꯤꯒꯤ ꯊꯃꯣꯏ ꯇꯥꯅ ꯊꯤꯜꯂꯝꯗ꯭ꯔꯕ? ꯁꯤ ꯑꯗꯨꯒꯤ ꯄꯣꯠꯇꯨ ꯑꯩꯈꯣꯏꯗꯤ ꯑꯗꯨꯅꯦꯕ, ꯇꯧꯔꯨꯅꯨ ꯍꯥꯏꯕꯅꯦꯕ꯫ ꯅꯪ ꯗꯤꯕꯂꯞꯃꯦꯟ ꯄ꯭ꯔꯣꯒ꯭ꯔꯥꯝꯗꯣ ꯀꯌꯥꯝ ꯗꯤꯕꯂꯞꯃꯦꯟ ꯄꯥꯝꯕ ꯃꯤꯅꯣꯅꯦ? ꯀꯌꯥꯝ ꯗꯤꯕꯂꯞꯃꯦꯟ ꯄꯥꯝꯕ ꯄꯣꯠꯅꯣꯕ? ꯑꯩꯈꯣꯏ ꯑꯝꯇ ꯍꯥꯏꯅꯁꯦꯕ꯫ ꯇꯧꯍꯩꯗꯕ ꯌꯥꯗꯕ, ꯋꯥꯡꯖꯤꯡꯗ ꯏꯔꯥꯡ ꯊꯣꯛꯀꯅꯤ ꯇꯧꯔꯨꯒꯤꯅꯨ ꯍꯥꯏꯖꯤꯜꯂꯒ ꯍꯦꯛꯇ ꯅꯝꯐꯨ ꯅꯝꯐꯨ ꯇꯧꯔꯒ ꯃꯥꯅ ꯏꯔꯥꯡ ꯊꯣꯛꯍꯟꯕꯗꯨꯅꯦ ꯄꯥꯝꯃꯤꯁꯦ꯫ ꯋꯥꯡꯖꯤꯡꯗꯁꯨ BDO office ꯑꯃ ꯁꯪꯒꯥꯕꯩꯗꯣ ꯆꯠꯂꯨꯅꯨ, ꯏꯔꯥꯡ ꯊꯣꯛꯀꯅꯤ ꯊꯣꯛꯍꯜꯂꯤꯅꯦ꯫ ꯏꯔꯥꯡ ꯊꯣꯛꯑꯗꯤ ꯃꯉꯣꯟꯗ ꯀꯦꯕꯤꯅꯦꯠ ꯑꯦꯛꯁꯄꯥꯟꯁꯟ ꯇꯧꯒꯦ ꯂꯥꯛꯇꯦꯕ꯫ ꯑꯗꯒꯤ ꯃꯥꯒꯤ ꯀꯥꯎꯟꯁꯤꯜ, ꯃꯥꯒꯤ ꯒꯚꯔꯟꯃꯦꯟꯠꯀꯤ ꯀꯂꯤꯛꯇ ꯌꯥꯎꯕ ꯃꯣꯏꯒꯤ ꯒꯚꯔꯟꯃꯦꯟꯠ ꯃꯁꯤꯡ ꯍꯥꯏꯇꯥꯔꯦ, BJP ꯍꯥꯏꯒꯗ꯭ꯔꯥ, ꯃꯥꯒꯤ ꯁꯧꯒꯠꯂꯤꯕ ꯀꯥꯡꯕꯨꯗꯣ, MDAꯗ ꯌꯥꯎꯔꯤꯕ ꯀꯥꯡꯕꯨꯁꯤꯡꯁꯤꯅ MLA ꯃꯌꯥꯝꯁꯤꯁꯨ ꯁꯣꯏ ꯇꯧꯕꯤꯌꯨ, ꯑꯗꯨ ꯇꯧꯒꯦ, ꯑꯗꯨ ꯌꯥꯝ ꯂꯥꯡꯒꯅꯤꯌꯦ꯫ ꯑꯗꯨ ꯃꯥ ꯇꯧꯅꯤꯡꯗꯕ, ꯖꯨꯛ ꯊꯩꯕꯒ ꯍꯥꯏꯕꯗꯣ ꯑꯩꯈꯣꯏꯒꯤ ꯂꯣꯟ ꯑꯃꯗ ꯑꯁꯣꯝꯗ ꯊꯩꯗꯣꯛꯑ ꯆꯠꯊꯣꯛ ꯆꯠꯁꯤꯟ ꯇꯧꯔ ꯇꯧꯕꯒꯤ ꯑꯣꯏꯔꯝꯗꯣꯏꯅꯦꯕ꯫ ꯑꯗꯣ ꯐꯅꯕ ꯍꯥꯏꯖꯤꯟꯅꯔꯛꯑꯅꯣꯕ ꯍꯧꯖꯤꯛꯇꯤ꯫ ꯃꯤꯗꯤ ꯁꯃꯣꯏ ꯁꯣꯛꯅꯕ ꯀꯟ ꯀꯟ ꯉꯥꯡꯅꯔꯛꯑꯅꯦꯕ꯫ ꯑꯩꯈꯣꯏꯁꯨ ꯍꯛ ꯂꯩꯌꯦꯕ ꯂꯩꯕꯥꯛꯁꯦ꯫ ꯑꯩ ꯍꯥꯏꯅ ꯃꯣꯏꯅ ꯄꯥꯏ ꯐꯝꯗ ꯃꯣꯏ ꯑꯍꯜ ꯂꯃꯟꯅ ꯊꯝꯃꯝꯕ ꯐꯝ ꯅꯠꯇꯦꯕ꯫ ꯃꯣꯏꯒꯤ MLA minister ꯃꯌꯥꯝꯒꯤꯅꯦꯕ꯫ ꯃꯌꯥꯝꯒꯤꯗꯤ ꯃꯌꯥꯝꯒꯤ ꯋꯥ ꯇꯥꯔ ꯇꯧꯗꯧ ꯅꯠꯇ꯭ꯔꯣ? ꯃꯌꯥꯝꯅ ꯄꯥꯝꯕ꯭ꯔꯥ ꯄꯥꯝꯗꯕ ꯍꯧꯖꯤꯛ ꯚꯣꯠ ꯇꯧꯁꯤꯅꯦ ꯃꯅꯤꯄꯨꯔꯗ꯫ ꯁꯣꯁꯤꯌꯦꯜ ꯃꯦꯗꯤꯌꯥ ꯇꯧꯈꯤꯁꯤꯔꯥ ꯅꯠꯇ꯭ꯔꯒ ꯀꯩ ꯁꯤꯒꯅꯦꯆꯔ ꯀꯦꯝꯄꯦꯟ ꯇꯧꯅꯁꯤꯔꯕ? ꯃꯣꯏꯅ ꯇꯧꯔꯤ ꯊꯕꯛꯇꯨ ꯌꯥꯏ ꯍꯥꯏꯕ ꯃꯤ ꯀꯌꯥꯝ ꯌꯥꯝꯃꯛꯇꯣꯏꯅꯣꯕ? ꯃꯣꯏꯅ ꯄꯩꯁꯥ ꯈꯔ ꯊꯥꯗꯔꯒ, IT ꯇꯦꯜ ꯈꯔ ꯊꯥꯗꯔꯒ, ꯄꯩꯁꯥ ꯐꯦꯛ ꯑꯦꯀꯥꯎꯟ ꯈꯔ ꯁꯦꯝꯃꯒ ꯃꯤ ꯃꯉꯥ ꯑꯃ, 10 ꯑꯃ, 20 ꯑꯃ, 30 ꯑꯃꯅ ꯐꯩ ꯐꯩꯒ ꯍꯥꯏꯖꯤꯜꯂꯛꯇꯧ ꯉꯥꯏꯌꯦꯕ꯫ ꯑꯦꯟꯇꯥꯌꯔ ꯄꯤꯄꯜꯁꯤꯗ ꯌꯦꯡꯉꯣꯕ꯫ ꯅꯥꯒꯥꯒꯤ ꯁꯦꯛꯁꯟꯁꯤꯡꯗꯒꯤ ꯀꯃꯦꯟ ꯂꯧ, ꯃꯩꯇꯩ ꯃꯌꯥꯝꯁꯤ ꯂꯧ, BJP ꯀꯣꯡꯒ꯭ꯔꯦꯁꯀꯤ ꯑꯗꯨꯒꯤ ꯑꯗꯥꯒꯤ ꯅꯠꯇꯕ, ꯑꯩꯈꯣꯏ ꯀꯃꯟ ꯄꯤꯄꯜꯗ ꯔꯥꯖꯅꯤꯇꯤ ꯃꯆꯨ ꯁꯪꯗꯕ ꯃꯌꯥꯝꯁꯤ ꯂꯧꯕ ꯌꯥꯔꯣꯏꯗꯕ ꯄꯣꯠꯅꯦꯕ꯫ ꯑꯗꯨꯗꯨꯅꯅꯤꯗ ꯑꯩꯈꯣꯏꯅ ꯍꯥꯏꯁꯦ, ꯃꯤꯒꯤ ꯊꯃꯣꯏꯗ ꯌꯥꯝ ꯁꯣꯛꯄ ꯊꯕꯛ ꯇꯧꯔꯒ ꯃꯤꯉꯣꯟꯗ ꯑꯃꯨꯛꯁꯨ ꯂꯪꯊꯔꯛꯀꯅꯣꯕ ꯄꯣꯟꯗꯣ꯫ ꯏꯔꯥꯡ ꯊꯣꯛꯍꯟꯕ ꯄꯥꯝꯕ ꯀꯥꯡꯕꯨ ꯑꯃ ꯂꯩꯔꯦꯅꯦ꯫ ꯐꯥꯔꯣ ꯑꯗꯨꯗꯤ, ꯏꯔꯥꯡ ꯊꯣꯛꯍꯟꯕ ꯄꯥꯝꯕ ꯀꯅꯥ ꯀꯅꯥꯅꯣꯗꯣ? ꯑꯩꯈꯣꯏꯗꯤ ꯍꯥꯏꯕꯤꯔꯦ, ꯏꯔꯥꯡ ꯊꯣꯛꯍꯟ ꯄꯥꯝꯃꯤꯗꯣ ꯍꯥꯏꯔꯦꯅꯦ꯫ ꯉꯔꯥꯡ ꯃꯥ ꯆꯠꯂꯨꯔꯦꯗꯅ, ꯀꯣꯇꯨꯒꯤ ꯅꯤꯄꯥ ꯑꯃ ꯊꯣꯛꯑꯦ꯫ ꯀꯣꯇꯨꯒꯤ ꯁ꯭ꯄꯣꯛꯁ ꯄꯥꯔꯁꯟ ꯀꯩꯀꯩ ꯑꯃ ꯊꯣꯛꯇꯨꯅ ꯋꯥ ꯀꯟꯅ ꯀꯟꯅ ꯉꯥꯡꯉꯦꯗꯅ꯫ ꯀꯩꯗꯧꯕꯒꯤ ꯃꯥ, ꯀꯩꯗꯧꯕꯒꯤ ꯍꯧꯖꯤꯛꯐꯥꯎ ꯀꯩꯗꯧꯕꯒꯤ ꯌꯦꯡꯗꯦ? Why government is still remaining silent? ꯀꯩꯗꯧꯕꯒꯤ ꯃꯥ, ꯀꯩꯗꯧꯕ ꯂꯩꯔꯤꯒꯦꯕ ꯒꯣꯔꯃꯦꯟꯁꯦ? ꯐꯥꯔꯣ, ꯀꯩꯗꯧꯕ? ꯃꯥ ꯏꯔꯥꯡ ꯊꯣꯛꯍꯟ ꯄꯥꯝꯕꯗ ꯑꯗꯨ ꯌꯥꯎꯔꯕꯅꯤ꯫ ꯃꯥꯅ ꯏꯔꯥꯡ ꯊꯣꯛꯍꯟꯕ ꯄꯥꯝꯕ ꯌꯥꯔꯣꯏ, ꯂꯥꯛꯄ ꯈꯣꯠꯄ ꯌꯥꯔꯣꯏ ꯀꯥꯏꯅ꯫ ꯑꯗꯒꯤ ꯁꯤꯒꯤ ꯉꯥꯡꯉꯤꯕ ꯆꯍꯤ ꯃꯌꯥꯝ ꯑꯩꯈꯣꯏꯗꯤ ꯀ꯭ꯔꯤꯇꯤꯁꯤꯖꯝ ꯄꯤꯕꯅꯦꯕ꯫ ꯑꯩꯈꯣꯏꯗꯤ ꯃꯣꯏꯒꯤ ꯍꯥꯏꯕꯗꯨꯒꯤ ꯄꯥꯎ ꯇꯝꯕꯅꯦꯕ꯫ ꯁꯤꯅꯤ, ꯁꯤꯅꯤ, ꯁꯤꯅꯤ ꯍꯥꯏꯕꯅꯦ꯫ ꯑꯩꯈꯣꯏꯗꯤ ꯏꯔꯥꯡ ꯊꯣꯛꯍꯟꯕ ꯅꯠꯇꯦꯕ꯫ ꯃꯤꯉꯣꯟꯗ ꯑꯩꯈꯣꯏ ꯅꯠꯇꯕ ꯂꯥꯟꯕ, ꯑꯩꯈꯣꯏꯅ ꯀꯔꯝꯕ ꯄ꯭ꯔꯖꯥ ꯑꯃꯗ ꯏꯔꯥꯡ ꯊꯣꯛꯍꯟꯅꯕ ꯀꯔꯝꯕ ꯑꯔꯥꯟꯕ ꯋꯥ ꯍꯥꯏꯗꯨꯅ ꯏꯟꯁꯥꯏꯠ ꯇꯧꯒꯦꯕ? ꯃꯣꯏꯒꯤ ꯑꯁꯣꯏ ꯑꯁꯣꯏꯕꯗ ꯍꯥꯏꯔꯛꯄꯒꯤ ꯃꯣꯏꯅ ꯅꯨꯡꯉꯥꯏꯇꯕꯗꯨꯅ ꯑꯃꯅꯦꯕ꯫ ꯁꯨꯃꯥꯏꯅ ꯇꯧꯗꯅ ꯑꯩꯈꯣꯏꯒꯤ ꯂꯩꯔꯤꯕ ꯄꯣꯠ ꯃꯌꯥꯝꯁꯤꯗ ꯇꯧꯒꯅꯨ, ꯄ꯭ꯔꯖꯥꯅ ꯇꯧꯒꯅꯨ ꯍꯥꯏꯕꯁꯦ ꯑꯩꯈꯣꯏ ꯀꯨꯏꯔꯦ ꯑꯩꯈꯣꯏ ꯍꯥꯏꯔꯛꯏꯁꯦ꯫ ꯁꯤ ꯆꯠꯀꯅꯨ, ꯏꯔꯥꯡ ꯊꯣꯛꯀꯅꯤ, ꯆꯤꯡꯗ ꯏꯔꯥꯡ ꯊꯣꯛꯀꯅꯤ, ꯊꯣꯛꯀꯅꯤ ꯍꯥꯏ꯫ ꯊꯣꯛꯇꯕ ꯀꯔꯝꯕ ꯌꯥꯎꯒꯦꯕ? ꯑꯗꯨꯅꯤ ꯍꯧꯖꯤꯛ ꯂꯩꯔꯤꯁꯦ꯫ ꯈꯠꯅꯔꯤꯕ ꯆꯩꯅꯔꯤꯕ ꯃꯌꯥꯝꯁꯦ ꯅꯥꯀꯜ ꯑꯃꯗ ꯈꯥꯝꯕ, ꯒꯣꯔꯃꯦꯟꯅ ꯈꯥꯝꯕꯕꯨ ꯅ꯭ꯌꯨꯇ꯭ꯔꯦꯜ ꯑꯣꯏꯗ꯭ꯔꯒ ꯀꯃꯥꯏꯅ ꯌꯥꯗꯣꯏꯅꯣꯕ? ꯍꯧꯖꯤꯛ ꯍꯪꯅꯁꯤ, ꯂꯣꯏ ꯍꯥꯏꯅꯁꯤꯅꯦ꯫ ꯃꯤꯁꯇꯔ ꯆꯤꯐ ꯃꯤꯅꯤꯁꯇꯔꯁꯦ, ꯑꯣꯅꯔꯦꯕꯜ ꯆꯤꯐ ꯃꯤꯅꯤꯁꯇꯔꯁꯦ, ꯀꯅꯥꯗ ꯈꯔ ꯋꯦꯇꯦꯖꯁꯦ ꯀꯅꯥꯅ ꯈꯔ ꯂꯩꯒꯦ ꯌꯦꯡꯁꯦꯕ꯫ ꯍꯧꯖꯤꯛ ꯍꯧꯖꯤꯛ ꯈꯔ ꯐꯣꯡ ꯐꯣꯡ ꯁꯥꯔꯤꯀꯣ ꯆꯤꯡꯗ꯫ ꯃꯥ ꯅꯥꯒꯥꯁꯨ ꯅꯠꯇꯦ, ꯀꯨꯀꯤꯁꯨ ꯅꯠꯇꯦꯀꯣ, ꯐꯔꯦ, ꯃꯥ ꯃꯩꯇꯩꯅꯦꯕ꯫ ꯃꯥꯒꯤ ꯄꯣꯛꯄꯁꯦ ꯃꯩꯇꯩꯅꯤ, ꯃꯥ ꯆꯤꯐ ꯃꯤꯅꯤꯁꯇꯔ ꯍꯥꯏꯕ ꯄꯣꯁꯇꯨꯗꯤ ꯄꯨꯂꯞꯀꯤꯅꯤ꯫ ꯑꯗꯨ ꯃꯥ ꯃꯁꯥꯗꯤ ꯕꯥꯏ ꯕ꯭ꯂꯠꯇꯤ ꯃꯥ ꯃꯩꯇꯩꯅꯦ, ꯃꯥꯒꯤ ꯀꯝꯃꯨꯅꯤꯇꯤꯗꯤꯀꯣ꯫ ꯃꯩꯇꯩ ꯑꯣꯏꯔꯤꯕ ꯃꯥꯁꯤꯅ ꯍꯧꯖꯤꯛꯁꯤ ꯅꯥꯒꯥ ꯀꯨꯀꯤ ꯈꯠꯅꯩꯁꯦ ꯀꯅꯥꯅ ꯈꯔ ꯂꯨꯝꯅ ꯂꯩꯒꯦ ꯌꯦꯡꯁꯦ꯫ ꯃꯥ ꯍꯧꯖꯤꯛ ꯃꯤ ꯈꯨꯗꯤꯡꯃꯛꯅ ꯀꯔꯤ ꯀꯃꯦꯟ ꯄꯤꯔꯛꯀꯦ ꯌꯦꯡꯁꯦꯕ꯫ ꯑꯩꯗꯤ ꯄꯤꯖꯔꯣꯏꯅꯤ꯫ ꯍꯧꯖꯤꯛ ꯑꯣꯅꯔꯦꯕꯜ ꯆꯤꯐ ꯃꯤꯅꯤꯁꯇꯔꯁꯤ ꯅꯥꯒꯥꯒ ꯀꯨꯀꯤ ꯈꯠꯅꯔꯤ, ꯀꯔꯝꯕ ꯀꯝꯃꯨꯅꯤꯇꯤꯗ ꯈꯔ ꯍꯦꯟꯅ ꯃꯥ ꯂꯨꯝꯂꯞ ꯂꯩ, ꯀꯔꯝꯕ ꯀꯝꯃꯨꯅꯤꯇꯤꯅ ꯈꯔ ꯃꯤꯡꯆꯪ ꯆꯪꯕ ꯂꯩ, ꯀꯔꯝꯕ ꯀꯝꯃꯨꯅꯤꯇꯤꯅ ꯍꯥꯏꯕ ꯆꯠꯂꯤ, ꯀꯔꯝꯕ ꯀꯝꯃꯨꯅꯤꯇꯤꯅ ꯈꯔ ꯆꯨꯝꯕꯣꯏꯒ ꯅꯤꯡꯉꯤ꯫ ꯃꯥꯗꯤ ꯈꯔ ꯆꯨꯝꯕꯣꯏꯒꯁꯨ ꯅꯤꯡꯕꯁꯨ, ꯀꯨꯀꯤꯒꯤ ꯀꯥꯡꯕꯨꯁꯤꯡꯁꯤꯅ ꯇꯧꯕ ꯆꯨꯝꯕꯣꯏ ꯅꯤꯡꯕꯒꯁꯨ ꯃꯉꯣꯟꯗ ꯂꯩꯕꯒꯗꯧꯅ ꯇꯧꯔꯤ ꯃꯥꯒꯤ ꯋꯥꯐꯣꯡꯗꯣꯛꯇꯨꯗ꯫ ꯃꯣꯏ ꯃꯊꯝ ꯑꯣꯏꯗꯅ ꯑꯃ ꯂꯩꯔꯝꯕꯗꯤ ꯈꯪꯗꯦꯀꯣ, ꯃꯥꯅ ꯐꯣꯡꯗꯣꯛꯏ ꯋꯥꯐꯣꯡꯗꯨꯗ ꯑꯗꯨꯒꯤ ꯊꯥꯛ ꯌꯧꯔꯦꯕ꯫ ꯑꯗꯨꯗꯨꯅ ꯍꯧꯖꯤꯛꯀꯤ ꯑꯣꯏꯔꯛꯏꯕ ꯐꯤꯕꯝꯁꯤꯒꯤ ꯃꯅꯤꯄꯨꯔꯒꯤ ꯁꯤ ꯐꯤꯕꯝ ꯌꯧꯅꯦꯕ꯫ ꯑꯁꯤꯒꯤ ꯐꯤꯕꯝ ꯂꯣꯏꯔꯣꯏ, ꯏꯔꯥꯡꯗꯤ ꯁꯨꯡꯂꯣꯏ ꯂꯣꯏꯔꯣꯏ꯫ ꯑꯥꯗꯒꯤ ꯁꯦꯟꯇꯔꯒꯤ ꯒꯣꯔꯃꯦꯟꯅꯁꯨ ꯂꯣꯏꯁꯤꯟꯅꯤꯡꯗꯦ, ꯁꯦꯟꯇꯔ ꯒꯣꯔꯃꯦꯟꯗꯁꯨ ꯃꯣꯏꯅ ꯀꯟꯚꯤꯟꯁ ꯇꯧꯕ ꯉꯝꯗꯦ꯫ ꯑꯗꯩ ꯃꯥꯒꯤ ꯆꯠꯃꯤꯟꯅꯔꯤꯕ MLA ꯃꯤꯅꯤꯁꯇꯔꯁꯤꯡꯁꯤꯅꯁꯨ ꯁꯤ ꯇꯧꯈꯤ, ꯁꯤ ꯇꯧꯈꯤ ꯐꯖꯅ ꯃꯉꯣꯟꯗ ꯍꯥꯏꯕ ꯉꯝꯗꯦ꯫ ꯅꯣꯡꯃꯒꯤ ꯈꯔ ꯂꯧꯍꯧꯅꯕ ꯈꯣꯠꯅꯕ ꯇꯧꯔꯤꯕ꯭ꯔꯥ ꯀꯩꯗꯧꯔꯤꯅꯣꯗꯤ ꯑꯩꯈꯣꯏ ꯈꯪꯗ꯭ꯔꯦꯀꯣ꯫ ꯃꯤꯒꯤ ꯌꯥꯝ ꯃꯅꯨꯡ ꯆꯪꯁꯤꯟꯕꯗꯤꯀꯣ꯫ ꯆꯠꯂꯤꯕ ꯃꯌꯥꯝꯗꯨꯁꯨ ꯐꯖꯅ ꯋꯥꯈꯜ ꯂꯧꯁꯤꯡ ꯊꯣꯛꯄꯁꯨ ꯌꯥꯎꯔꯤꯅꯦꯕ꯫ ꯃꯣꯏ ꯃꯌꯥꯝꯗꯨꯁꯨ ꯍꯥꯏꯒꯗꯕꯅꯦꯕ, ꯁꯤꯗꯤ ꯁꯨꯃꯥꯏꯅ ꯇꯧꯕ ꯌꯥꯏꯀꯣ, ꯁꯤꯒꯤ ꯃꯇꯝ ꯆꯠꯄ ꯐꯈꯤꯔꯣꯏ ꯈꯣꯠꯈꯤꯔꯣꯏ, ꯇꯧꯈꯤꯔꯣꯏ ꯈꯣꯠꯈꯤꯒꯨꯝ, ꯆꯠꯈꯤꯒꯨꯝꯁꯤ ꯈꯣꯠꯈꯤꯒꯨꯝꯁꯤ ꯍꯥꯏꯒꯗꯕ ꯅꯠꯇ꯭ꯔꯕ? ꯂꯥꯜꯂꯤꯗꯤ ꯃꯣꯏ ꯃꯌꯥꯝꯁꯨ ꯂꯥꯜꯂꯤꯅꯦ꯫ ꯀꯔꯤ ꯃꯣꯏꯁꯨ ꯈꯥꯝꯗꯕ ꯌꯥꯕ꯭ꯔꯣ? ꯑꯉꯥꯡ ꯑꯃꯅ ꯁꯤꯒꯤ ꯀꯩꯅꯣ, ꯄꯦꯇ꯭ꯔꯣꯜ ꯍꯩꯖꯤꯜꯂꯒ ꯃꯈꯦꯠ ꯃꯩ ꯊꯥꯒꯦ ꯇꯧꯕꯗ ꯑꯩꯈꯣꯏ ꯈꯥꯝꯒꯗꯕ ꯅꯠꯇ꯭ꯔꯣ? ꯈꯥꯝꯗ ꯇꯥꯔꯒꯗꯤ ꯃꯩ ꯆꯥꯛꯂꯒꯗꯤ ꯑꯩꯈꯣꯏꯁꯨ ꯌꯦꯡꯉꯤꯕ ꯑꯩꯈꯣꯏꯁꯨ ꯂꯥꯟꯗ꯭ꯔꯣ? ꯅꯍꯥꯟꯋꯥꯏ ꯒꯧꯍꯥꯇꯤꯗ ꯄꯥꯎꯃꯤ ꯑꯃ ꯐꯥꯏꯗꯨꯗꯤ, ꯅꯨꯄꯤ ꯑꯃꯗ ꯃꯌꯥꯝ ꯒꯦꯡ ꯀꯥꯡꯕꯨ ꯈꯔ ꯅꯝꯖꯥ ꯅꯝꯊꯦꯛ ꯇꯧꯕ ꯃꯇꯝꯗ ꯃꯥꯅ ꯚꯤꯗꯤꯑꯣ ꯀꯥꯞ ꯂꯩꯕ, ꯐꯣꯇꯣ ꯀꯥꯞ ꯂꯩꯕ, ꯄꯥꯎꯃꯤꯅꯤꯅ꯫ ꯅꯪꯅ ꯆꯪꯁꯤꯜꯂꯒ ꯅꯪ ꯂꯥꯎ ꯈꯣꯡꯗ ꯃꯤꯗꯨ ꯐꯥꯗꯅ ꯀꯟꯗꯅ ꯅꯨꯄꯤꯗꯨ ꯀꯟꯒꯗꯕ ꯃꯇꯝꯗ ꯅꯪ ꯀꯩꯗꯧꯕꯒꯤ ꯐꯣꯇꯣ ꯀꯥꯞ ꯂꯩꯅꯣ ꯍꯥꯏ ꯀꯥꯟꯗ ꯃꯥꯁꯨ ꯐꯥꯏꯌꯦꯕ꯫ ꯀꯩꯒꯤꯅꯣ ꯍꯥꯏ, ꯅꯪꯅ ꯀꯟꯕ ꯌꯥ, ꯅꯪ ꯄꯥꯎꯃꯤꯗꯨ ꯉꯥꯏꯍꯥꯛꯇꯪ, ꯄꯥꯎꯃꯤ ꯑꯃꯗꯤ ꯄ꯭ꯔꯖꯥ ꯃꯤ ꯑꯃ ꯑꯣꯏꯅ ꯉꯥꯏꯍꯥꯛꯇꯪ ꯍꯣꯡꯗꯣꯛ ꯍꯣꯡꯖꯤꯟ ꯇꯧꯔꯒ ꯅꯪꯅ ꯐꯤꯕꯝꯗꯨ ꯀꯟꯒꯗꯕꯅꯤ ꯍꯥꯏꯕ ꯄꯣꯠ ꯑꯃ ꯂꯥꯛꯑꯦꯕ꯫ ꯁꯨꯃꯥꯏꯅ ꯇꯧꯗꯅ ꯑꯩꯈꯣꯏꯒꯤ MLA ꯃꯌꯥꯝꯁꯤꯁꯨ ꯀꯩꯗꯧꯕꯤꯔꯤꯒꯦ? ꯃꯣꯏꯒꯤ MLA ꯃꯌꯥꯝꯁꯤ ꯃꯥꯅ ꯍꯥꯏꯔꯤꯉꯩ ꯌꯥꯗꯣꯏꯔꯕ? ꯁꯨꯝ ꯆꯠꯇꯣꯔꯤꯕ꯭ꯔꯥꯕ? ꯁꯨꯝ ꯏꯟꯅꯗꯣꯔꯤꯕ꯭ꯔꯥꯕ? ꯑꯗꯣꯝ ꯑꯗꯣꯝꯒꯤ ꯀꯦꯟꯗ꯭ꯔꯅ ꯊꯥꯒꯠꯂꯛꯏꯗꯨꯕꯨ ꯑꯗꯣꯝ ꯑꯗꯣꯝꯕꯨ ꯂꯨꯆꯤꯡꯕꯅ ꯊꯥꯒꯠꯂꯛꯏ ꯃꯤ ꯃꯇꯨꯡ ꯏꯟꯅꯕ꯭ꯔꯥꯕ? ꯑꯔꯥꯟꯕ ꯗꯤꯁꯤꯖꯟ ꯂꯧꯕꯗ ꯌꯥꯎꯅꯕ꯭ꯔꯥꯕ? ꯆꯠꯂꯦ, ꯆꯤꯡ ꯆꯠꯂꯗꯤ ꯏꯔꯥꯡ ꯊꯣꯛꯀꯅꯤ, ꯆꯠꯂꯦ, ꯆꯠꯄ ꯀꯔꯤ ꯑꯐꯕ ꯄꯣꯔꯛꯑꯒꯦ ꯍꯥꯏꯕꯗꯨ ꯑꯩꯈꯣꯏꯅ ꯑꯗꯨꯅꯤꯗ ꯑꯩꯈꯣꯏ ꯍꯥꯏꯖꯩꯁꯦ꯫ ꯁꯤ ꯑꯩꯈꯣꯏꯅ ꯍꯥꯏꯔꯤꯁꯦ, ꯃꯣꯏꯅ ꯇꯧꯗꯣꯏꯁꯤ ꯂꯥꯟꯅ ꯂꯧꯋꯦꯕ꯫ ꯏꯟꯇꯔꯄ꯭ꯔꯤꯇꯦꯁꯟꯁꯦ꯫ ꯊꯝꯃꯛꯏꯕ ꯄꯣꯠ ꯃꯌꯥꯝꯁꯦ ꯄꯣꯖꯤꯇꯤꯚ ꯊꯝꯕ ꯃꯤꯅ ꯍꯥꯏꯁꯤ ꯀꯗꯥꯏꯋꯥꯏꯗ ꯂꯧꯕ ꯌꯥꯏ, ꯀꯗꯥꯏꯋꯥꯏꯗ ꯂꯧꯕ ꯌꯥꯗꯒꯦ ꯁꯤ ꯅꯩꯅꯕꯤꯒꯗꯕꯅꯦꯕ꯫ ꯁꯤ ꯑꯩꯈꯣꯏꯅ ꯍꯥꯏꯕꯗ ꯍꯧꯕꯗꯒꯤ ꯍꯥꯏꯖꯔꯛꯏ ꯃꯌꯥꯝꯁꯦ, ꯄꯤꯔꯤꯕ ꯁꯖꯦꯁꯟ ꯃꯌꯥꯝꯁꯦ ꯂꯣꯏꯅꯃꯛꯇ ꯈꯔ ꯈꯛꯇ ꯂꯧꯕꯤꯔ ꯃꯇꯝꯗ ꯉꯁꯤ ꯁꯤ ꯌꯧꯅ ꯀꯩꯅꯣ, ꯃꯩ ꯆꯥꯛꯅꯔꯣꯏꯕ꯫ ꯍꯧꯖꯤꯛ ꯍꯥꯠꯅꯔꯤꯕ ꯅꯥꯒꯥꯒ ꯀꯨꯀꯤꯒ ꯍꯥꯠꯅ ꯀꯔꯝ ꯀꯥꯟ ꯂꯣꯏꯗꯣꯏꯅꯣ? ꯃꯤ ꯑꯥꯗ ꯅꯥꯒꯥ ꯃꯌꯥꯝꯅ ꯆꯠꯄ ꯌꯥꯔꯣꯏ, ꯃꯥꯅ ꯆꯠꯁꯤꯜꯂ ꯑꯥꯗ ꯏꯔꯥꯡ ꯀꯩꯅꯣ ꯇꯧꯁꯤꯜꯂꯨꯔꯦ, ꯄꯣꯠ ꯆꯩ ꯃꯌꯥꯝ ꯄꯤꯁꯤꯜꯂꯦ꯫ ꯌꯦꯛꯅꯕꯗ ꯈꯨꯠꯂꯥꯏ ꯄꯤꯕ ꯀꯧꯋꯦꯕ꯫ ꯃꯥꯅ ꯁꯤ ꯂꯥꯟ ꯃꯔꯛꯁꯦ, right decision in wrong time ꯍꯥꯏꯕ ꯑꯃ ꯂꯩꯌꯦꯕ꯫ Government should not forget this. ꯒꯣꯔꯃꯦꯟꯅ ꯀꯥꯎꯔꯣꯏꯗꯣꯏꯁꯦ right decision in wrong time ꯍꯥꯏꯕꯁꯤ ꯄꯣꯠꯁꯦ ꯃꯥ ꯁꯤ ꯌꯥꯝ ꯁ꯭ꯇꯗꯤ ꯇꯧꯒꯗꯕꯅꯦꯕ꯫ ꯃꯥꯏ ꯄꯣꯠꯇꯨ ꯗꯤꯁꯤꯖꯟ ꯆꯨꯝꯃꯤ꯫ ꯗꯤꯁꯇ꯭ꯔꯤꯛ ꯈꯨꯗꯤꯡꯃꯛꯇ ꯆꯠꯂꯒ, ꯃꯐꯝ ꯈꯨꯗꯤꯡꯃꯛ ꯆꯠꯂꯒ, ꯆꯤꯡ ꯃꯥꯟ ꯆꯠꯂꯒ ꯗꯤꯕꯂꯞꯃꯦꯟ ꯄ꯭ꯔꯣꯒ꯭ꯔꯥꯝ ꯇꯧꯒꯗꯕꯅꯦꯕ꯫ ꯃꯤ ꯁꯥꯎꯔꯤꯉꯩ ꯃꯇꯨꯡꯗ, ꯃꯤꯒꯤ ꯑꯃ ꯁꯥꯎꯅꯩ ꯃꯇꯨꯡꯗ ꯃꯥꯅ ꯃꯥꯒꯤ ꯃꯤꯉꯣꯟꯗ ꯅꯪꯅꯕ ꯃꯥꯟꯕ ꯃꯑꯣꯡꯗ ꯇꯧꯈ꯭ꯔꯕ ꯌꯥꯕ꯭ꯔꯕ? ꯗꯤꯕꯂꯞꯃꯦꯟ ꯄ꯭ꯔꯣꯒ꯭ꯔꯥꯝꯅꯦꯗꯣ꯫ ꯃꯤꯗꯤ ꯃꯥꯅ ꯆꯠꯂꯤꯕ ꯃꯤ ꯎꯅꯩ ꯃꯤꯗꯣ ꯃꯤꯗꯤ ꯍꯦꯛꯇ ꯊꯃꯣꯏ ꯆꯥꯛꯏꯕꯅꯦꯕ꯫ ꯐꯥꯎ ꯄꯨꯜꯂꯨ, ꯐꯝ ꯂꯧꯊꯣꯛꯑꯣ ꯍꯥꯏꯔꯤꯕꯅꯦꯕ꯫ ꯅꯦꯝꯆꯥꯗꯣ ꯈꯨꯗꯣꯝꯕꯤ ꯊꯤꯜꯂꯒ ꯗꯥꯏꯔꯦꯛ ꯄꯣꯏꯟꯇꯦꯠ ꯇꯧꯔꯒ ꯐꯝ ꯂꯧꯊꯣꯛꯑꯣ, ꯑꯗꯨ ꯇꯧ, ꯑꯗꯨ ꯐꯥꯎ, ꯑꯗꯨ ꯇꯧꯅ ꯍꯥꯏꯔꯤꯕ ꯃꯤꯗꯨꯒꯤ ꯃꯅꯥꯛꯇ ꯆꯠꯂ ꯃꯥꯒꯤꯗ ꯑꯩꯉꯣꯟꯗ ꯑꯣꯐꯔ ꯃꯌꯥꯝ ꯇꯧꯁꯤꯟꯕ꯫ ꯍꯣꯏ, ꯒꯣꯔꯃꯦꯟꯒꯤ ꯄꯣꯂꯤꯁꯤ ꯑꯃꯒꯤ ꯃꯈꯥꯗ ꯇꯧꯔꯛꯄ, ꯆꯠꯊꯔꯛꯄ ꯄ꯭ꯔꯣꯒ꯭ꯔꯥꯝꯗꯤ ꯑꯣꯏꯔꯝꯒꯅꯤ, ꯆꯠꯊꯔꯛꯄꯅꯤ ꯍꯥꯏꯗꯨꯁꯦ ꯑꯗꯨ ꯌꯥꯗꯦꯕ꯫ Right decision in wrong time ꯍꯥꯏꯕ ꯇꯥꯏꯌꯦꯕ꯫ ꯗꯤꯁꯤꯖꯟꯗꯤ ꯆꯨꯝꯃꯤ, ꯑꯗꯨꯒ ꯃꯇꯥꯡꯗꯨ ꯂꯥꯜꯂꯦꯕ꯫ ꯍꯤꯌꯥꯡ ꯇꯥꯟꯅꯔꯤꯉꯩꯗ ꯇꯨꯝꯕꯥꯒꯤ ꯁꯦꯟꯊꯧꯕ ꯀꯧꯏ ꯑꯩꯈꯣꯏꯒꯤ ꯂꯣꯟꯗ꯫ ꯑꯩꯈꯣꯏꯒꯤ ꯄꯥꯎꯗ ꯍꯤꯌꯥꯡ ꯇꯥꯟꯅꯔꯤꯉꯩ ꯇꯨꯝꯕꯥꯒꯤ ꯁꯦꯟꯊꯧꯕ ꯍꯥꯏꯁꯦ ꯂꯥꯜꯂꯦꯕ꯫ ꯑꯩꯒꯤ ꯀꯅꯥꯒꯨꯝꯕꯅ ꯄꯩꯁꯥ ꯇꯣꯜꯂꯒꯁꯨ ꯃꯥꯒꯤ ꯑꯄꯣꯛꯄꯗꯨꯒꯤ ꯃꯥꯒꯤ ꯃꯌꯨꯝꯒꯤ ꯃꯤ ꯑꯃ ꯁꯤꯕꯒꯤ ꯁꯣꯔꯥꯠꯀꯤ ꯄꯣꯠꯌꯦꯡ ꯐꯪꯕ ꯅꯨꯃꯤꯠꯇꯨꯗ ꯑꯩꯅ ꯑꯩ ꯄꯩꯁꯥ ꯇꯣꯜꯂꯦꯅ ꯑꯩꯒꯤ ꯄꯩꯁꯥꯗꯨ ꯄꯤꯔꯛꯑꯣ ꯈꯧꯇꯣꯛ ꯊꯧꯖꯜꯂꯨꯕ ꯌꯥꯗꯦꯕ꯫ ꯑꯩꯒꯤ ꯄꯩꯁꯥ ꯇꯣꯜꯂꯦ ꯑꯗꯨꯅꯁꯨ ꯊꯧꯖꯜꯂꯁꯨ꯫ ꯑꯗꯨꯅ ꯍꯤꯌꯥꯡ ꯇꯥꯟꯅꯔꯤꯉꯩ ꯇꯨꯝꯕꯥꯒꯤ ꯁꯦꯟꯊꯧ ꯇꯧꯕꯁꯦ ꯃꯥꯅ ꯏꯔꯥꯡ ꯊꯣꯛꯍꯟꯕ ꯄꯥꯝꯃꯤꯁꯤ ꯃꯥꯔꯥ, ꯑꯣꯅꯔꯦꯕꯜ ꯆꯤꯐ ꯃꯤꯅꯤꯁꯇꯔꯅ ꯀꯅꯥꯅꯣ? ꯑꯗꯨ ꯃꯥꯅ ꯆꯠꯂꯨ ꯆꯠꯂꯨ ꯈꯨꯗꯤꯡꯒꯤ ꯏꯔꯥꯡ ꯏꯪꯊꯈ꯭ꯔꯕ, ꯍꯦꯟꯅ ꯍꯦꯟꯅ ꯊꯣꯛꯄ꯭ꯔꯥ? ꯊꯣꯛ ꯇꯥꯔꯒꯗꯤ ꯔꯤꯖꯟ ꯑꯥꯎꯠꯀꯝꯗꯨꯗ ꯑꯩꯈꯣꯏꯅ ꯂꯧꯒꯗꯧ ꯅꯠꯇ꯭ꯔꯣ? ꯑꯥꯎꯠꯀꯝꯗ ꯃꯥꯅ ꯆꯠꯂ ꯆꯠꯂꯒ ꯅꯣꯡꯃꯩ ꯀꯥꯞꯄꯛꯄ, ꯌꯨꯝ ꯃꯩ ꯊꯥꯅꯕ, ꯃꯤ ꯍꯥꯠꯅꯕ, ꯉꯔꯥꯡꯁꯨ ꯌꯨꯝ ꯃꯩ ꯆꯥꯛꯏ, ꯀꯔꯤꯒꯤꯅꯣꯗꯤ ꯈꯪꯗꯦꯀꯣ꯫ ꯑꯩꯈꯣꯏ ꯃꯐꯝꯗ ꯆꯪꯗꯦ꯫ ꯑꯗꯨꯒ ꯑꯣꯄꯟ ꯑꯣꯏꯗ ꯑꯩꯈꯣꯏꯅ ꯂꯧꯕ ꯌꯥꯕ, ꯂꯤꯗꯤꯡ ꯑꯃ ꯂꯧꯕ ꯌꯥꯕꯗꯤ ꯀꯩꯅꯣ ꯍꯥꯏ ꯀꯥꯟꯗ, ꯀꯣꯇꯨ, ꯀꯣꯃꯤꯇꯤ ꯑꯣꯟ ꯇ꯭ꯔꯥꯏꯕꯦꯜ ꯌꯨꯅꯤꯇꯤꯒꯤ ꯆꯦ ꯅꯠꯇꯦꯀꯣ, ꯆꯦꯗꯤ ꯁꯥꯔꯝꯕ ꯌꯥꯏ, ꯁꯥꯔꯝꯗꯦ, ꯃꯁꯛꯇꯨ ꯍꯥꯟꯅꯗꯒꯤ ꯇꯦꯠꯇꯗꯅ ꯉꯥꯡꯕ ꯀꯣꯇꯨꯒꯤ ꯅꯤꯄꯥꯗꯨꯅ ꯐꯖꯅ ꯊꯣꯛꯑꯒ ꯉꯥꯡꯉꯦꯕ꯫ ꯌꯥꯔꯦꯀꯣ, ꯁꯤ ꯂꯣꯏꯔꯦ꯫ ꯁꯤꯗ ꯑꯣꯅꯔꯦꯕꯜ ꯆꯤꯐ ꯃꯤꯅꯤꯁꯇꯔꯒꯤ ꯉꯥꯡꯕ ꯁꯛꯄ ꯍꯩꯕ ꯑꯥꯏ.ꯇꯤ ꯀꯥꯡꯕꯨ, ꯐꯦꯛ ꯑꯦꯀꯥꯎꯟ ꯄꯥꯏꯕ ꯃꯌꯥꯝ ꯀꯔꯤ ꯇꯧꯕꯤꯗꯣꯔꯤ? ꯀꯔꯤ ꯈꯨꯝꯕꯤꯗꯣꯔꯤ? ꯈꯨꯝꯕꯤꯔꯣ, ꯒꯣꯔꯃꯦꯟꯒꯤꯁꯨ ꯁ꯭ꯄꯣꯛꯁ ꯄꯥꯔꯁꯟ ꯂꯩ꯫ ꯀꯔꯤ ꯍꯥꯏꯕꯤꯗꯣꯔꯤꯒꯦꯕꯁꯦ? ꯑꯩꯈꯣꯏꯗꯤ ꯍꯪꯖꯔꯦ, ꯈꯪꯖꯗꯕꯅꯦ, ꯄ꯭ꯔꯖꯥ ꯏꯆꯝ ꯆꯝꯕ ꯄ꯭ꯔꯖꯥ ꯑꯃꯅꯤ, ꯑꯩꯈꯣꯏꯗꯤ ꯈꯪꯖꯗꯕꯅꯤ, ꯍꯪꯖꯔꯦꯕ꯫ ꯒꯣꯔꯃꯦꯟ ꯁꯥꯏꯠꯇ ꯑꯝꯇ ꯈꯨꯝꯕꯤꯔꯣ, ꯀꯣꯇꯨꯒꯤ ꯃꯊꯛꯇ ꯀꯔꯤ ꯑꯦꯛꯁꯟ ꯂꯧꯗꯣꯔꯤ? ꯀꯔꯤ ꯂꯧꯗꯣꯔꯤ? ꯑꯗꯨꯒ ꯃꯤꯒꯤ ꯑꯥꯗ ꯑꯁꯤꯕ ꯍꯛꯆꯥꯡ ꯂꯩꯕ ꯖꯦꯅꯤꯝꯁꯇ ꯂꯩꯕꯗ ꯆꯍꯤ 2-3 ꯆꯠꯍꯟꯗꯣꯔꯤꯕ꯭ꯔꯥ? ꯃꯃꯥꯡꯗ ꯃꯣꯏꯅ ꯍꯥꯏꯔꯛꯀꯅꯤ, ꯃꯣꯏꯗꯤ ꯑꯃꯒ ꯑꯃꯒ ꯂꯧꯇꯥꯅꯕꯅꯤ꯫ ꯀꯣꯡꯒ꯭ꯔꯦꯁꯀꯤ ꯃꯇꯝꯗ ꯆꯨꯔꯆꯥꯟꯄꯨꯔꯗ ꯀꯨꯀꯤꯒꯤ ꯑꯁꯤꯕ ꯍꯛꯆꯥꯡ ꯆꯍꯤ 2ꯃꯨꯛ ꯊꯝꯃꯝꯈꯤ꯫ ꯑꯩꯈꯣꯏ BJP ꯃꯇꯝ ꯂꯥꯛꯑꯀꯥꯟꯗ ꯑꯩꯈꯣꯏ ꯂꯧꯁꯤꯜꯂꯒ ꯌꯥꯅꯕ ꯄꯨꯔꯒ ꯄꯣꯠꯂꯣꯏ ꯍꯟꯈꯤꯕꯅꯤ꯫ ꯑꯗꯨꯗꯨꯅ ꯃꯁꯤ ꯀꯩꯁꯨ ꯀꯥꯏꯗꯦ, ꯑꯩꯈꯣꯏ ꯆꯍꯤ 2 ꯐꯥꯗ꯭ꯔꯤ ꯍꯥꯏꯔꯒ ꯃꯤꯒꯤ ꯅꯥꯒꯥꯁꯨ ꯑꯃꯨꯛ ꯆꯍꯤ 2ꯃꯨꯛ ꯊꯝꯍꯟꯕꯤꯗꯣꯔꯤꯕ꯭ꯔꯥ? ꯑꯁꯤ ꯃꯣꯛꯁꯤꯗꯀꯣ, ꯑꯁꯤꯕ ꯍꯛꯆꯥꯡ ꯂꯧꯔ ꯊꯝꯃꯀꯥꯟꯗ ꯀꯣꯟꯅ ꯑꯃꯨꯛ ꯇꯧꯅꯗꯣꯔꯤꯕ꯭ꯔꯥ? ꯍꯥꯏꯗꯤ ꯃꯣꯏ ꯄꯣꯂꯤꯇꯤꯀꯦꯜꯒꯤ ꯍꯤꯗꯥꯟꯅꯕꯗ ꯆꯠꯇꯣꯔꯤꯕ꯭ꯔꯥ? ꯅꯠꯇ꯭ꯔꯒ ꯃꯣꯏ ꯑꯃꯪ ꯄꯥꯔꯇꯤꯗ, ꯃꯣꯏꯒꯤ ꯄꯥꯔꯇꯤ ꯃꯅꯨꯡꯗ, ꯃꯣꯏ BJP ꯃꯅꯨꯡꯗ ꯃꯣꯏꯅ ꯉꯥꯡꯅꯔꯤꯁꯦ ꯑꯌꯥꯝꯕꯅꯅꯦ, ꯃꯣꯏ BJP ꯃꯅꯨꯡꯒꯤ ꯍꯥꯟꯅꯒꯤ ꯑꯗꯨꯒꯤ, ꯑꯗ ꯍꯥꯟꯅꯒꯤꯁꯨ ꯃꯣꯏ BJPꯅꯦꯕ꯫ ꯏꯔꯥꯡ ꯊꯣꯛꯂꯛꯏ ꯃꯦ 3ꯗꯒꯤꯅ ꯍꯧꯖꯤꯛꯐꯥꯎ ꯊꯣꯛꯏꯁꯦ ꯍꯥꯟꯅꯁꯨ ꯃꯣꯏꯅꯦꯕ, ꯍꯧꯖꯤꯛꯁꯨ ꯃꯣꯏꯅꯦꯕ꯫ ꯑꯩꯈꯣꯏ ꯍꯥꯏꯗꯤ, ꯑꯩꯈꯣꯏꯗꯤ ꯑꯗꯨꯗ ꯅꯠꯇꯦꯕ ꯑꯩꯈꯣꯏꯅ ꯆꯠꯆꯔꯤꯗꯤ꯫ ꯑꯩꯈꯣꯏꯗꯤ ꯅꯣꯏꯒꯤ ꯃꯅꯨꯡꯒꯤ ꯂꯥꯟꯗꯨꯗꯤ ꯍꯌꯦꯡ ꯚꯣꯠ ꯃꯇꯝ ꯊꯦꯡꯅꯕꯤꯌꯨ, ꯑꯉꯝ ꯑꯉꯝ ꯀꯥꯟꯅꯕꯤꯌꯨ, ꯐꯅ ꯊꯕꯛ ꯇꯧꯕꯤꯌꯨ, ꯐꯅ ꯀꯥꯕꯤꯔꯛꯑꯣ꯫ ꯑꯩꯈꯣꯏ ꯍꯥꯏꯗꯤ ꯑꯩꯈꯣꯏ ꯃꯤ ꯇꯨꯍꯟꯅꯤꯡꯕ, ꯃꯤ ꯀꯥꯍꯟꯅꯤꯡꯕ ꯑꯩꯈꯣꯏꯒꯤ ꯂꯅꯥꯏ ꯏꯟꯇꯔꯦꯁ ꯅꯠꯇꯦꯕ꯫ ꯑꯐꯕ ꯇꯧꯕ ꯃꯤꯅ ꯑꯐꯕ ꯀꯥꯖꯔꯣ, ꯐꯠꯇꯕ ꯇꯧꯕ ꯃꯤꯅ ꯑꯗꯨꯝ ꯇꯨꯖꯍꯧꯖꯅꯣꯕ꯫ ꯑꯗꯨꯗꯤ ꯃꯥꯏ ꯃꯥꯒꯤ ꯊꯕꯛ ꯈꯨꯇꯧꯗꯨꯒꯤ ꯃꯥꯏ ꯃꯥꯒꯤ ꯀꯦꯟꯗ꯭ꯔꯒꯤ ꯄ꯭ꯔꯖꯥ ꯂꯦꯞꯆꯒꯅꯦꯕ꯫ ꯀꯃꯟ ꯁꯦꯟꯁꯇ ꯃꯅꯤꯄꯨꯔꯒꯤ ꯑꯣꯏꯅ ꯑꯩꯈꯣꯏꯅ ꯍꯥꯏꯖꯔꯤꯁꯦ, ꯇꯧꯔꯤꯕ ꯄꯣꯠ ꯃꯌꯥꯝꯁꯤꯗ ꯂꯧꯇꯥꯅꯕꯒꯤ ꯋꯥ ꯉꯥꯡꯉꯛꯀꯅꯣꯕ꯫ ꯐꯠꯇꯕꯗ ꯔꯤꯐꯔꯦꯟꯁ, ꯑꯁꯣꯏꯕꯗ ꯔꯤꯐꯔꯦꯟꯁ ꯂꯧꯅꯗꯦꯕ꯫ ꯊꯕꯛ ꯑꯃ ꯇꯧꯕꯗ ꯑꯐꯕꯗ ꯂꯧꯅꯒꯗꯕꯅꯦ ꯔꯤꯐꯔꯦꯟꯁ ꯂꯧꯕꯁꯦ꯫ ꯑꯩꯅ ꯃꯤꯅ ꯑꯗꯨ ꯇꯧꯔꯝꯃꯤ, ꯐꯠꯇꯕꯗ ꯇꯧꯔꯝꯃꯤ ꯍꯥꯏꯔꯒ ꯐꯠꯇꯕꯗ ꯁꯨꯝ ꯔꯤꯐꯔꯦꯟꯁ ꯂꯧꯅꯕꯒꯤ ꯃꯍꯨꯠꯇ ꯑꯐꯕ ꯊꯕꯛ ꯇꯧꯔꯀꯥꯟꯗ ꯖꯦꯅꯤꯝꯁꯇ ꯂꯩꯔꯤꯕ ꯍꯧꯖꯤꯛꯀꯤ ꯅꯥꯒꯥꯒꯤ ꯃꯤ ꯇꯔꯨꯛ ꯇꯝꯊꯤꯕ ꯃꯤꯍꯥꯠ, ꯏꯟꯇꯔꯅꯦꯁꯅꯦꯜꯒꯤ ꯊꯥꯛꯇ ꯃꯤꯌꯥꯝꯅ, ꯃꯥꯂꯦꯝꯒꯤ ꯃꯤꯌꯥꯝꯅ ꯀꯟꯗꯦꯝ ꯇꯧꯔꯤꯕ ꯑꯗꯨꯒꯨꯝꯕ ꯃꯤꯗ ꯂꯩꯒ ꯊꯋꯥꯏ ꯄꯤꯈꯝꯅꯈ꯭ꯔꯕ ꯃꯔꯥꯜ ꯂꯩꯇ꯭ꯔꯕ ꯃꯤꯑꯣꯏ ꯇꯔꯨꯛꯇꯨꯒꯤ ꯑꯁꯤꯕ ꯍꯛꯆꯥꯡꯗꯨ ꯀꯔꯝꯕ ꯃꯇꯝꯗ ꯑꯩꯈꯣꯏꯒꯤ ꯃꯥꯒꯤ ꯈꯨꯟꯖꯥ ꯃꯌꯨꯝꯒꯤ ꯏꯃꯨꯡ ꯃꯅꯨꯡꯗ ꯄꯤꯔꯒ ꯃꯊꯧ ꯃꯉꯝ ꯄꯥꯡꯊꯣꯛꯑꯒ ꯃꯤꯒꯤ ꯏꯃꯨꯡ ꯃꯅꯨꯡꯗ ꯂꯥꯛꯄꯗ ꯁꯥꯟꯇꯤ ꯂꯥꯛꯄꯁꯦ ꯑꯗꯩ ꯂꯥꯛꯄ ꯍꯧꯒꯗꯕꯅꯤ꯫ ꯀꯔꯝꯕ ꯃꯇꯝꯗ ꯃꯅꯤꯄꯨꯔꯗ ꯁꯥꯟꯇꯤ ꯂꯥꯛꯄ ꯍꯧꯅꯤ ꯍꯥꯏ ꯀꯥꯟꯗ ꯁꯤ ꯃꯌꯥꯝꯁꯤꯒꯤ ꯃꯔꯛꯁꯤꯗꯁꯨ ꯁꯥꯟꯇꯤ ꯂꯥꯛꯅ ꯃꯌꯥꯝ ꯍꯣꯠꯅꯩꯗ ꯍꯧꯖꯤꯛ ꯍꯧꯖꯤꯛ ꯐꯣꯡ ꯐꯣꯡ ꯁꯥꯕꯗ ꯍꯥꯏ ꯇꯥꯔꯗꯤ ꯅꯥꯒꯥꯒꯤ ꯇꯔꯨꯛꯁꯦ ꯃꯁꯤꯁꯨ ꯍꯥꯟꯅ ꯑꯥꯗ ꯃꯌꯨꯝꯒꯤ ꯃꯤꯅ ꯄꯨꯔꯒ ꯃꯌꯨꯝꯒꯤ ꯃꯤꯅ ꯍꯔꯥꯎ ꯍꯔꯥꯎ ꯂꯧꯔꯒ, ꯍꯔꯥꯎ ꯍꯔꯥꯎ ꯂꯧꯕ ꯍꯥꯏꯕꯅꯤꯀꯣ, ꯅꯝꯅ ꯊꯤꯟꯖꯤꯜꯂꯨꯕꯗꯤ ꯌꯥꯔꯣꯏ꯫ ꯍꯔꯥꯎ ꯍꯔꯥꯎ ꯂꯧꯔꯀꯥꯟꯗ ꯃꯥꯅ ꯑꯥꯗ ꯍꯩꯀꯠ ꯂꯩꯀꯠ ꯇꯝꯕꯒ ꯃꯣꯏꯒꯤ ꯃꯊꯧ ꯃꯉꯝꯗꯨ, ꯔꯤꯆꯨꯋꯦꯜ ꯑꯦꯛꯇꯤꯚꯤꯇꯤꯁ ꯃꯌꯥꯝꯗꯣ, ꯃꯣꯏꯒꯤ ꯐꯖꯅ ꯂꯥꯏꯊꯧ ꯇꯤꯟꯊꯧꯗꯣ ꯇꯧꯔ ꯃꯇꯨꯡꯗ ꯃꯊꯛꯇ ꯌꯥꯔꯀꯥꯟꯗ ꯃꯗꯨꯅ ꯁꯥꯟꯇꯤ ꯂꯥꯛꯅꯕ ꯂꯝꯕꯤ ꯁꯨꯝ ꯐꯥꯠꯄ ꯍꯧꯒꯗꯦ꯫ ꯁꯣꯝꯗꯁꯨ ꯇꯝꯄꯥꯛꯀꯤꯁꯨ ꯆꯍꯤ 3 ꯍꯦꯟꯅ ꯕ꯭ꯂꯣꯀꯦꯠ ꯇꯧꯔꯛꯄꯁꯤꯕꯨ, ꯕ꯭ꯂꯣꯀꯦꯠ ꯆꯍꯤ 3 ꯍꯦꯟꯅ ꯆꯠꯄ ꯌꯥꯗꯦ, ꯃꯔꯥꯜ ꯑꯃ ꯃꯣꯏ ꯁꯣꯛ ꯀꯣꯛꯄ ꯌꯥꯔꯣꯏ ꯍꯥꯏꯕ ꯄ꯭ꯔꯖꯥꯅ꯫ ꯃꯣꯏꯒꯤ ꯒꯣꯔꯃꯦꯟꯅꯦꯕ꯫ ꯀꯅꯥꯅ ꯈꯪꯕ? ꯅꯣꯏ ꯗꯤꯜꯂꯤꯁꯨ ꯃꯣꯏꯅꯤ, ꯁꯤꯗꯁꯨ ꯃꯣꯏꯅꯦꯕ꯫ ꯆꯍꯤ 3 ꯍꯦꯟꯅ ꯅꯦꯁꯅꯦꯜ ꯍꯥꯏꯋꯦꯗ ꯑꯩꯈꯣꯏ ꯃꯩꯇꯩ ꯆꯠꯄ ꯌꯥꯗꯕꯒꯤ ꯃꯔꯥꯜꯁꯤꯕꯨ ꯃꯣꯏꯅ ꯕꯁ ꯑꯃꯅꯤ ꯊꯥꯔꯒ ꯁꯦꯀ꯭ꯌꯨꯔꯤꯇꯤ ꯄꯨꯒꯦ ꯇꯣꯏꯗ ꯀꯣꯛꯅ ꯌꯥꯕ꯭ꯔꯣ? ꯌꯥꯒꯗ꯭ꯔꯕ? ꯁꯤꯕꯨ ꯌꯥꯒꯗ꯭ꯔꯥ? ꯄ꯭ꯔꯖꯥꯅ ꯌꯥꯔꯛꯀꯗ꯭ꯔꯕ? ꯑꯗꯨꯅꯤꯗ, ꯆꯍꯤ 3 ꯍꯦꯟꯅ ꯍꯥꯏꯋꯦꯗꯤ ꯆꯠꯄ ꯌꯥꯗꯅ ꯊꯝꯃꯛꯑꯒ ꯁꯤꯗ ꯃꯌꯥꯝ ꯇꯦꯟꯁꯟ ꯁꯨꯕ, ꯆꯠꯄ ꯌꯥꯗ ꯄꯩꯁꯥ, ꯑꯦꯔꯣꯄ꯭ꯂꯦꯟ ꯇꯣꯡꯕꯩ ꯚꯔꯥ ꯃꯥꯡꯈꯤꯕ ꯇꯣꯛꯈꯣꯅꯦ꯫ ꯄꯩꯁꯥꯗꯨ ꯇꯥꯜꯂ ꯐꯪꯕ ꯌꯥꯅꯤ꯫ ꯃꯁꯤꯗ ꯑꯩꯈꯣꯏꯅ ꯂꯝꯗꯝꯁꯤꯒꯤ ꯌꯦꯜꯍꯧꯃꯤ ꯑꯣꯏꯔꯤꯕ, ꯆꯍꯤ ꯂꯤꯁꯤꯡ ꯀꯌꯥꯒꯤ ꯏꯇꯤꯍꯥꯁ ꯂꯩꯔꯕ ꯏꯄꯥ ꯏꯄꯨ ꯌꯦꯛꯅꯕꯅ ꯃꯤꯀꯨꯞ ꯑꯃꯐꯥꯎ ꯃꯥꯡ ꯁꯤꯡꯅ ꯉꯝꯗꯕ, ꯑꯩꯈꯣꯏ ꯁꯤꯗꯣꯛꯄ ꯅꯠꯇ꯭ꯔꯒ ꯃꯣꯏ ꯁꯤꯟꯅꯕ ꯑꯃ ꯇꯧꯔꯛꯄ, ꯑꯗꯨꯃꯥꯏꯅ ꯇꯧꯔ ꯈꯨꯟꯅꯥꯏ ꯂꯤꯡꯉꯛꯈꯤꯕ ꯑꯩꯈꯣꯏꯒꯤ ꯃꯩꯇꯩꯁꯤꯡꯁꯦ ꯑꯁꯨꯛ ꯌꯥꯝꯅ ꯏꯀꯥꯏ ꯐꯤꯔꯨꯛ ꯈꯨꯃꯟꯅ ꯆꯍꯤ 3 ꯍꯦꯟꯅ ꯏꯀꯥꯏ ꯐꯤꯔꯨꯛ ꯂꯪꯍꯟꯕꯁꯤꯒꯤ ꯃꯁꯤꯒꯤ ꯃꯔꯥꯜ, ꯃꯁꯤꯒꯤ ꯐꯣꯜꯁꯤ ꯀꯅꯥꯅ ꯐꯪꯒꯗꯒꯦꯕ? ꯑꯗꯨ ꯀꯅꯥꯅ ꯐꯪꯒꯗꯒꯦ ꯁꯤ ꯃꯣꯏ ꯈꯪꯖꯒꯗꯕꯅꯦꯕ꯫ ꯑꯗꯨ ꯇꯥꯔꯗꯤ ꯃꯣꯏꯅ ꯁꯤꯗ ꯑꯃꯨꯛꯁꯨ ꯀ꯭ꯔꯦꯗꯤꯠꯁꯨ ꯂꯧꯅ, ꯂꯝꯕꯤꯁꯨ ꯃꯣꯏꯅ ꯊꯤꯡꯍꯟꯕ ꯀꯣ, ꯃꯣꯏꯒꯤ ꯃꯇꯝꯗ ꯊꯤꯡꯉꯕ, ꯑꯗꯨꯒ ꯑꯃꯨꯛꯁꯨ ꯍꯥꯡꯗꯣꯛ ꯍꯥꯡꯖꯤꯟ ꯇꯧꯔꯒ ꯑꯁꯤꯁꯨ ꯑꯃꯨꯛ ꯀ꯭ꯔꯦꯗꯤꯠ ꯂꯧꯅꯤꯡꯉꯤꯕ꯫ ꯁꯤꯒꯤ ꯊꯃꯣꯏ, ꯁꯤꯒꯤ ꯊꯥꯛꯇ ꯄꯣꯂꯤꯇꯤꯛꯁ ꯇꯧꯅꯔꯛꯄ, ꯁꯤꯒꯤ ꯊꯥꯛꯇ ꯋꯥ ꯉꯥꯡꯅꯔꯗꯤ ꯀꯃꯥꯏꯅ ꯇꯧꯗꯣꯏꯅꯣ ꯂꯩꯕꯥꯛꯁꯦ? ꯈꯔ ꯒꯠꯁ ꯂꯩꯅ ꯄꯣꯂꯤꯇꯤꯛꯁ ꯇꯧꯕꯤꯌꯨ꯫ ꯄꯣꯂꯤꯇꯤꯛꯁ ꯑꯁꯤꯗꯤ ꯅꯣꯡꯃꯒꯤ ꯑꯃꯅ ꯑꯃꯨꯛ ꯂꯥꯛꯀꯅꯤ, ꯑꯃꯃꯨꯛ ꯂꯥꯛꯀꯅꯤ꯫ ꯑꯗꯣꯝ ꯑꯗꯣꯝꯁꯨ MLA ꯑꯣꯏꯔꯝꯕ ꯅꯠꯇꯦ, ꯃꯟꯇ꯭ꯔꯤ ꯑꯣꯏꯔꯝꯕ ꯅꯠꯇꯦ, ꯆꯤꯐ ꯃꯤꯅꯤꯁꯇꯔ ꯑꯣꯏꯔꯛꯄ ꯅꯠꯇꯦ꯫ ꯃꯃꯥꯡꯗ ꯃꯤ ꯃꯌꯥꯝ ꯑꯣꯏ, ꯃꯤ ꯃꯌꯥꯝ ꯇꯣꯛꯅꯔꯒ ꯑꯗꯣꯝ ꯑꯗꯣꯝ ꯑꯃꯨꯛ ꯂꯥꯛꯏꯅꯤ꯫ ꯑꯗꯣꯝ ꯑꯗꯣꯝ ꯑꯃꯨꯛ ꯇꯣꯛꯈ꯭ꯔꯒ ꯀꯅꯥ ꯀꯅꯥꯒꯨꯝꯕ ꯃꯤ ꯑꯃꯨꯛ ꯂꯥꯛꯄ ꯌꯥꯏꯑꯕ꯫ ꯂꯩꯕꯥꯛ ꯑꯁꯤꯗꯤ ꯂꯩꯕꯥꯛ ꯑꯣꯏꯅ ꯇꯁꯦꯡ ꯇꯁꯦꯡꯅ ꯇꯔꯨ ꯇꯅꯥꯟꯅ ꯏꯔꯩꯄꯥꯛ ꯏꯔꯝꯗꯗꯤ ꯑꯩꯈꯣꯏꯒꯤ ꯏꯄꯥ ꯏꯄꯨꯁꯤꯡꯗꯨꯅ ꯆꯍꯤ ꯀꯌꯥ ꯆꯪꯅ ꯂꯥꯟ ꯌꯥꯅꯕ ꯍꯥꯠꯅꯔ ꯁꯤꯈꯤꯕ ꯃꯇꯝꯗꯣ, ꯑꯗꯨꯒꯤ ꯃꯇꯝ, ꯑꯗꯨꯒꯤ ꯃꯇꯧ ꯇꯝꯕ ꯊꯝꯗꯧ ꯅꯠꯇ꯭ꯔꯣ? ꯇꯤꯀꯦꯟꯗ꯭ꯔꯖꯤꯠꯅ ꯁꯤꯈꯤꯗꯣ ꯀꯩꯒꯤꯅꯣ? ꯐꯥꯔꯁꯤ ꯇꯧꯔꯒ꯫ ꯃꯥ ꯅꯨꯡꯉꯥꯏ ꯁꯔꯦꯟꯗꯔ ꯇꯧꯊꯣꯛ ꯌꯥꯏ ꯕ꯭ꯔꯤꯇꯤꯁꯇ꯫ ꯁꯔꯦꯟꯗꯔ ꯃꯣꯇꯤꯞꯇ ꯌꯥꯝꯅ ꯑꯁꯨꯛ ꯌꯥꯝ ꯍꯩꯅꯔꯤꯁꯤ ꯀꯩꯒꯤꯅꯣ? ꯃꯤꯅ ꯍꯥꯏꯔꯒꯁꯨ ꯖꯤ ꯖꯤꯒꯤ ꯊꯥꯛꯇ ꯑꯗꯨꯝ ꯂꯩꯕ꯫ ꯖꯤ ꯖꯤꯗꯣ ꯇꯧꯔꯣ, ꯑꯐꯕ ꯖꯤ ꯖꯤ ꯑꯣꯏꯌꯣꯕ꯫ ꯖꯤ ꯖꯤ ꯍꯥꯏꯔꯒ ꯑꯩꯈꯣꯏꯅ ꯉꯝꯃ ꯂꯥꯛꯑꯣꯕ꯫ ꯇꯤꯀꯦꯟꯗ꯭ꯔ ꯆꯍꯤ 36 ꯁꯨꯗ꯭ꯔꯤꯕꯅꯤ꯫ 35 ꯃꯈꯥꯏ ꯈꯛꯇꯅꯤ ꯇꯤꯀꯦꯟꯗ꯭ꯔꯅ ꯁꯤꯈꯤꯗꯣ꯫ ꯅꯍꯥ ꯑꯣꯏꯔꯤ, ꯁꯔꯦꯟꯗꯔ ꯇꯧꯊꯣꯛ ꯌꯥꯝ ꯍꯤꯡ ꯌꯥꯏꯅ꯫ 13 ꯑꯥꯒꯁꯇꯗꯤ ꯂꯩ ꯀꯠꯀꯦ ꯍꯥꯏꯔꯛꯀꯅꯤ ꯃꯌꯥꯝꯗꯣ꯫ ꯏꯀꯥꯏꯗ꯭ꯔꯣ? ꯑꯩꯈꯣꯏ ꯍꯥꯏꯇꯥꯔꯗꯤ꯫ 13 ꯑꯥꯒꯁꯇ ꯇꯤꯀꯦꯟꯗ꯭ꯔ ꯂꯩ ꯀꯠꯇꯦ꯫ ꯇꯤꯀꯦꯟꯗ꯭ꯔꯁꯤꯗꯨ ꯀꯅꯥꯅꯣ? ꯀꯔꯤꯒꯤꯅꯣ? ꯑꯩꯒ ꯇꯤꯀꯦꯟꯗ꯭ꯔꯒ ꯆꯥꯟꯅꯕ꯭ꯔꯥ ꯁꯤ ꯌꯦꯡꯒꯗꯕꯅꯤ꯫ ꯆꯨꯝꯅ ꯍꯥꯏꯕꯗ, ꯇꯤꯀꯦꯟꯗ꯭ꯔꯖꯤꯠꯇꯨꯗꯤ ꯕ꯭ꯔꯤꯇꯤꯁꯇ ꯁꯔꯦꯟꯗꯔ ꯇꯧꯔꯣꯏ꯫ ꯑꯩꯈꯣꯏ ꯏꯄꯥ ꯏꯄꯨ ꯍꯥꯛꯇꯛꯇ ꯁꯔꯦꯟꯗꯔ ꯇꯧꯕꯒꯤ ꯋꯥꯈꯜ ꯌꯥꯎꯗꯦ꯫ ꯑꯁꯤꯕꯅ ꯃꯅꯥꯎꯅꯤ, ꯏꯀꯥꯏꯕꯅ ꯃꯌꯥꯝꯕꯅꯤ ꯍꯥꯏꯕ ꯋꯥꯈꯜꯂꯣꯟꯗ ꯈꯨꯟꯅꯥꯏꯁꯤ ꯂꯤꯡꯉꯛꯏꯅꯦꯕ꯫ ꯏꯀꯥꯏ ꯐꯤꯔꯨꯛ ꯈꯨꯝꯅ ꯂꯩꯗꯣꯏ ꯁꯔꯨꯛꯄꯨꯗꯤ ꯁꯤꯈꯤꯕꯅ ꯁꯔꯨꯛ 100 ꯍꯦꯟꯅ ꯐꯩ ꯍꯥꯏꯗꯅꯀꯣ, ꯑꯁꯤꯕꯅ ꯃꯅꯥꯎꯅꯤ, ꯏꯀꯥꯏꯕꯅ ꯃꯌꯥꯝꯕꯅꯤ ꯍꯥꯏꯕ ꯋꯥꯈꯜꯂꯣꯟꯗ ꯑꯩꯈꯣꯏꯒꯤ ꯑꯁꯤꯒꯤ ꯀꯟꯁꯦꯞꯁꯤꯗ ꯑꯩꯈꯣꯏꯒꯤ ꯈꯨꯟꯅꯥꯏꯁꯤ ꯍꯤꯡꯉꯛꯄꯅꯦꯕ꯫ ꯑꯗꯨꯗꯨꯅ ꯇꯤꯀꯦꯟꯗ꯭ꯔꯖꯤꯠ ꯆꯍꯤ 36 ꯁꯨꯗ꯭ꯔꯤꯉꯩꯗ, 35 ꯃꯈꯥꯏ ꯑꯗꯨꯋꯥꯏꯗ ꯇꯤꯀꯦꯟꯗ꯭ꯔꯖꯤꯠꯁꯤ ꯊꯧꯔꯤ ꯀꯣꯡꯒꯣꯏ ꯍꯨꯛꯆꯔꯣ, ꯐꯥꯔꯁꯤ ꯀꯣꯡꯒꯣꯏ ꯍꯨꯛꯆꯔꯣ ꯍꯥꯏꯔꯒ ꯃꯥꯁꯦ ꯁꯤꯗꯣꯛꯄ ꯉꯝꯃꯤꯅꯦ꯫ ꯀꯔꯤꯒꯤꯅꯣ? ꯇꯨꯡ ꯂꯝꯆꯠꯀꯤ꯫ ꯉꯁꯤ ꯑꯩꯈꯣꯏꯅ ꯇꯤꯀꯦꯟꯗ꯭ꯔꯖꯤꯠꯀꯤ 13 ꯑꯥꯒꯁꯇ ꯂꯥꯛꯄ ꯃꯇꯝꯗ ꯑꯩꯈꯣꯏ ꯊꯧꯅꯥ ꯑꯃ ꯐꯥꯎꯔꯤꯁꯦ ꯀꯩꯒꯤꯅꯣ ꯍꯥꯏ ꯀꯥꯟꯗ, ꯊꯪꯒꯥꯜꯅ ꯇꯤꯀꯦꯟꯗ꯭ꯔꯖꯤꯠꯅ ꯊꯋꯥꯏ ꯀꯠꯊꯣꯛꯏꯗꯣ ꯀꯔꯤꯒꯤꯅꯣ ꯍꯥꯏ ꯀꯥꯟꯗ ꯇꯨꯡꯒꯤ ꯃꯤꯔꯣꯟꯒꯤꯗꯃꯛꯇꯅꯦꯕ꯫ ꯁꯔꯦꯟꯗꯔ ꯇꯧꯕ ꯍꯩꯇꯕ, ꯍꯥꯏꯖ ꯅꯣꯟꯖꯕꯒꯤ ꯐꯤꯂꯤꯡ ꯂꯩꯇꯕ, ꯑꯗꯨꯒꯤ ꯆꯧꯗꯥ ꯅꯧꯗꯥ ꯇꯥꯔꯗꯤ ꯑꯩꯈꯣꯏꯁꯦ ꯇꯧꯐꯝ ꯊꯣꯛꯄ ꯇꯧꯒꯗꯕꯅꯤ꯫ ꯉꯝꯃꯦ ꯉꯝꯅꯒꯗꯕꯅꯤ, ꯉꯝꯗꯦ ꯉꯝꯗꯦ꯫ ꯃꯁꯤ ꯍꯥꯏꯔꯒ ꯑꯩꯈꯣꯏꯅ ꯀꯨꯀꯤ ꯃꯤꯆꯝ ꯃꯤꯌꯥꯝ ꯃꯔꯥꯜ ꯂꯩꯖꯗꯕ ꯃꯅꯤꯄꯨꯔꯒꯤ ꯑꯄꯨꯟꯕ ꯍꯤꯡꯃꯤꯟꯅꯕ ꯄꯥꯝꯕ ꯄꯨꯝꯅꯃꯛꯇꯨꯗꯤ ꯑꯩꯈꯣꯏ ꯆꯩꯕꯗꯤ ꯌꯥꯎꯖꯗꯦꯀꯣ꯫ ꯃꯣꯏꯁꯨ ꯄꯨꯟꯅ ꯍꯤꯡꯃꯤꯟꯅꯕ ꯄꯥꯝꯕ ꯀꯥꯡꯕꯨꯁꯤꯡꯗꯤ ꯑꯩꯈꯣꯏ ꯌꯥꯎꯖꯩ꯫ ꯑꯩꯈꯣꯏꯅ ꯍꯥꯏꯗꯤ ꯃꯔꯥꯜ ꯂꯩꯕ ꯃꯤ ꯀꯥ ꯍꯦꯟꯕ ꯀꯥꯡꯕꯨꯗꯣ ꯑꯗꯨꯒꯤ ꯃꯊꯛꯇꯅꯤ꯫ ꯑꯗꯨꯕꯨ ꯋꯥꯍꯩꯗꯨ ꯉꯥꯏꯍꯥꯛꯇ ꯉꯥꯏꯍꯥꯛꯇ ꯁꯨꯝ ꯍꯥꯏꯕꯗ ꯃꯇꯦꯛ ꯃꯇꯦꯛ ꯈꯥꯏꯗꯣꯛ ꯍꯥꯏ, ꯑꯗꯨꯅ ꯀꯨꯀꯤꯅ ꯁꯨꯝ ꯁꯝꯅ ꯍꯥꯏꯕꯒꯤ ꯋꯥꯅꯦꯕ꯫ ꯀꯨꯀꯤ ꯇꯦꯔꯣꯔꯤꯁ ꯃꯣꯏ ꯃꯔꯛꯇ ꯀꯥ ꯍꯦꯟꯕ, ꯃꯈꯣꯏꯁꯨ ꯅꯝꯐꯨ ꯍꯥꯐꯨ ꯇꯧꯕꯤꯗꯅ ꯄ꯭ꯔꯖꯥ ꯃꯌꯥꯝꯗ ꯑꯣꯠꯅꯔꯤꯕ ꯃꯌꯥꯝꯗꯣ, ꯃꯗꯨ ꯈꯟꯗꯣꯛꯑꯀꯥꯟꯗ ꯃꯣꯏꯁꯨ ꯍꯔꯥꯎꯅꯤ, ꯑꯩꯈꯣꯏꯁꯨ ꯄꯥꯝꯅꯦꯕ꯫ ꯑꯗꯨ ꯈꯟꯗꯣꯛꯅꯕ ꯍꯣꯠꯅꯕꯗ ꯑꯩꯈꯣꯏꯒꯤ ꯒꯚꯔꯟꯃꯦꯟꯠꯅ ꯃꯥꯏ ꯑꯣꯟꯁꯤꯟꯕꯤꯌꯨ, ꯃꯗꯨ ꯊꯧꯅꯥ ꯐꯨꯗꯣꯛꯄꯤꯌꯨ ꯍꯥꯏꯕꯅꯦꯕ꯫ ꯅꯠꯇꯕ ꯁ꯭ꯋꯥꯏꯗ ꯀꯩꯅꯣ ꯉꯥꯏꯍꯥꯛ ꯉꯥꯏꯍꯥꯛꯀꯤ ꯋꯥ ꯉꯥꯡꯒ ꯀꯩꯅꯣ ꯇꯧꯔꯒ ꯑꯃꯗ ꯇꯥꯏꯁꯟ, ꯑꯃꯗ ꯇꯥꯏꯁꯟ, ꯑꯩ ꯐꯩ, ꯃꯥ ꯐꯩ ꯍꯥꯏꯅꯕꯒꯤ ꯊꯕꯛꯇꯨ ꯇꯧꯕꯤꯔꯅꯣꯕ꯫ ꯑꯗꯨꯝ ꯐꯕꯤꯌꯨ, ꯐꯕꯤꯌꯨ, ꯑꯗꯨꯝ ꯐꯕꯤꯌꯨ, ꯑꯐꯕ ꯑꯣꯏ ꯑꯩꯈꯣꯏ ꯌꯥꯝ ꯍꯥꯏꯖꯔꯛꯀꯦ ꯐꯩꯅ꯫ ꯑꯗꯨꯒ ꯂꯩꯕꯥꯛ ꯀꯟꯃꯤꯟꯅꯁꯦ ꯍꯥꯏꯕꯅꯦꯕ ꯑꯩꯈꯣꯏꯒꯤ ꯄꯥꯟꯗꯝꯗꯤ꯫ ꯁꯨꯃꯥꯏꯅ ꯊꯝꯖꯅꯤꯡꯉꯤ꯫ ꯌꯥꯝ ꯐꯖꯕ ꯋꯥꯐꯝꯅꯤ꯫ ꯃꯈꯥ ꯇꯥꯕꯤꯌꯨ, ꯑꯣꯖꯥ ꯕꯤꯔꯦꯟ꯫ ꯍꯧꯖꯤꯛꯀꯤ ꯃꯁꯤ ꯃꯥꯒꯤ ꯐꯣꯜꯗꯨ ꯉꯔꯥꯡ ꯆꯠꯂꯨꯕꯗ ꯀꯔꯤ ꯐꯪꯉꯒꯦ ꯍꯥꯏꯗꯣ, ꯉꯁꯥꯏ ꯑꯩꯈꯣꯏꯅ ꯄꯤꯕꯗꯨꯁꯨ ꯍꯥꯏꯖꯩꯗꯅ, ꯃꯣꯏꯒꯤ ꯂꯧꯅꯕ ꯀꯩꯒꯨꯝꯕ ꯈꯔ ꯁꯤ ꯈꯠꯅꯔꯨꯔꯕꯅꯤꯅ ꯂꯧꯕꯗꯨ ꯅꯨꯡꯉꯥꯏꯇ꯭ꯔꯕꯅꯤꯅ ꯍꯥꯏꯕ ꯉꯥꯛꯇ ꯊꯦꯝꯕ ꯀꯧꯔꯦꯗꯅ, ꯂꯧꯍꯧꯔꯒ ꯑꯃꯨꯛ ꯈꯪꯗꯦ ꯍꯥꯏꯕꯁꯦ꯫ ꯍꯧꯖꯤꯛ ꯉꯥꯏꯍꯥꯛꯇꯪ ꯃꯃꯥꯡꯗ ꯀꯨꯀꯤ ꯏꯟꯄꯤ ꯃꯅꯤꯄꯨꯔꯅ ꯑꯃ ꯊꯣꯛꯂꯛꯑꯦꯕ, ꯄ꯭ꯔꯦꯁ ꯁ꯭ꯇꯦꯠꯃꯦꯟ ꯑꯃ ꯊꯣꯛꯂꯛꯑꯦꯕ꯫ ꯍꯥꯏꯗꯨ ꯆꯤꯐ ꯃꯤꯅꯤꯁꯇꯔ ꯑꯩꯈꯣꯏ ꯀꯧꯈꯤꯕ ꯂꯩꯇꯦ, ꯗꯤꯁꯇ꯭ꯔꯤꯛ ꯂꯦꯚꯦꯜꯗ ꯂꯩꯕ ꯑꯣꯔꯒꯅꯥꯏꯖꯦꯁꯟ ꯈꯔꯅ ꯇꯧꯅꯖꯕꯅꯤ, ꯑꯩꯈꯣꯏ ꯈꯪꯗꯦ, ꯍꯥꯟꯅꯒꯤ ꯐꯤꯕꯝꯗ ꯑꯩꯈꯣꯏ ꯀꯩꯝꯇ ꯂꯦꯡꯗꯦ ꯈꯣꯠꯇꯦ ꯍꯥꯏꯔꯤꯑꯕ꯫ ꯄꯣꯠꯇꯤ ꯂꯧꯍꯧꯔꯦꯀꯣ ꯃꯉꯣꯟꯗꯒꯤ꯫ ꯉꯔꯥꯡ ꯉꯔꯥꯡ ꯈꯔ ꯄꯤꯊꯣꯛꯑꯝꯃꯦꯕꯀꯣ꯫ ꯑꯩꯅ ꯍꯣꯏ, ꯒꯣꯔꯃꯦꯟꯒꯤ ꯆꯥꯎꯈꯠ ꯊꯧꯔꯥꯡ ꯄꯤꯐꯝ ꯊꯣꯛꯄꯗꯨꯅ ꯑꯃꯅꯤ, ꯈꯨꯜꯂꯧꯗꯣ ꯑꯄꯪꯕ ꯁꯤꯔꯒ ꯂꯧꯋꯦꯁꯤ ꯏꯇꯠ ꯇꯠꯅ ꯇꯧꯔꯦꯁꯦ, ꯑꯃ ꯑꯣꯏꯔꯦ, ꯑꯃ ꯑꯣꯏꯔꯦ ꯇꯧꯔꯦ, ꯍꯟꯗꯛꯁꯨ ꯇꯧꯅꯦꯅ ꯍꯥꯏꯕꯗꯣ ꯑꯩꯈꯣꯏꯅ ꯍꯥꯏꯖꯕꯗꯤ ꯑꯗꯨꯝ ꯆꯨꯝꯃꯛꯏ ꯍꯥꯏꯕꯗꯨ ꯇꯥꯛꯆꯕꯅꯤ ꯃꯣꯏꯗ꯫ ꯑꯗꯨꯒ ꯃꯣꯏꯅ ꯇꯧꯕ ꯊꯕꯛꯇꯨ ꯆꯨꯝꯃꯦ ꯍꯥꯏꯕꯗꯣ ꯄ꯭ꯔꯖꯥꯗ ꯄꯤꯕ꯫ ꯑꯗꯨꯅ ꯆꯠꯂꯤꯕ ꯈꯣꯡꯆꯠꯇꯣ, ꯍꯣꯏ, ꯃꯣꯏ ꯅꯨꯡꯉꯥꯏꯔꯨꯕ, ꯀꯣꯏꯔꯨꯕ ꯆꯠꯂꯨꯕ, ꯀꯅꯥꯒꯨꯝꯕ ꯑꯩꯈꯣꯏꯒꯤ ꯄꯤꯛꯅꯤꯛ ꯃꯣꯇꯤꯞꯇ ꯆꯠꯂꯨꯔꯗꯤ ꯈꯪꯗ꯭ꯔꯦꯀꯣ꯫ ꯑꯗꯨ ꯂꯩꯕꯥꯛꯀꯤ ꯏꯟꯇꯔꯦꯁꯇ, ꯄꯤꯄꯜꯒꯤ ꯏꯟꯇꯔꯦꯁꯇ ꯆꯠꯂꯨꯕ ꯑꯣꯏꯇꯥꯔꯗꯤ, ꯉꯁꯤ ꯊꯣꯛꯂꯛꯏꯕ ꯀꯣꯇꯨꯅ ꯉꯥꯡꯉꯛꯏꯕ ꯀꯨꯀꯤ ꯏꯟꯄꯤ ꯃꯅꯤꯄꯨꯔꯅ ꯊꯣꯛꯂꯛꯏ, ꯀꯨꯀꯤ ꯏꯟꯄꯤ ꯃꯅꯤꯄꯨꯔꯒꯤ ꯗꯤ ꯗꯦꯕꯤꯠ ꯍꯥꯎꯀꯤꯞ, ꯑꯦꯁꯤꯁꯇꯦꯟ ꯁꯦꯀ꯭ꯔꯦꯇꯔꯤ ꯏꯟꯐꯣꯔꯃꯦꯁꯟ ꯄꯕ꯭ꯂꯤꯁꯤꯇꯤꯗ ꯊꯣꯛꯂꯛꯏꯑꯕ꯫ ꯍꯥꯏꯗꯤ ꯃꯣꯏ ꯗꯤꯁꯇ꯭ꯔꯤꯛ ꯂꯦꯚꯦꯜꯗ ꯂꯩꯕ ꯃꯣꯏꯒꯤ CSO ꯈꯔꯅ ꯇꯧꯅꯖꯕꯅꯦ, ꯑꯩꯈꯣꯏ ꯈꯪꯗꯦ꯫ ꯑꯗꯨ ꯑꯩꯈꯣꯏꯒꯤ ꯀꯩꯁꯨ ꯃꯗꯨ ꯃꯣꯏꯅ ꯃꯋꯥ ꯂꯧꯅ ꯍꯥꯏꯗ꯭ꯔꯦꯕ, ꯃꯔꯨ ꯑꯣꯏꯅ ꯂꯧꯗ꯭ꯔꯦꯕ꯫ ꯑꯗꯨꯗꯗꯤ ꯃꯥꯗꯤ ꯉꯔꯥꯡ ꯑꯆꯧꯕꯅꯤ, CMꯅꯤꯀꯣ ꯍꯥꯏꯁꯦ꯫ ꯃꯅꯤꯄꯨꯔꯒꯤ CMꯅꯤꯀꯣ ꯆꯠꯂꯨꯒꯦ ꯇꯧꯕꯗ ꯌꯥꯝ ꯆꯥꯎꯅ ꯑꯩꯈꯣꯏ ꯀꯝꯃꯨꯅꯤꯇꯤ ꯂꯤꯗꯔ ꯃꯌꯥꯝ ꯎꯅꯔꯦ ꯈꯣꯠꯅꯔꯦ, ꯌꯥꯝꯅ ꯐꯔꯦ, ꯄꯣꯖꯤꯇꯤꯚ ꯑꯣꯏꯔꯦ, ꯁꯨꯃꯥꯏꯅ ꯇꯧꯍꯧꯗ꯭ꯔꯦ ꯈꯣꯠꯇ꯭ꯔꯦꯒ ꯌꯥꯝ ꯍꯥꯏ ꯃꯌꯥꯝꯗꯣ꯫ ꯄꯣꯠꯇꯨꯗꯤ ꯉꯁꯥꯏꯒꯤ ꯀꯥꯎꯟꯇꯔ ꯄ꯭ꯔꯗꯛꯇꯤꯞ ꯑꯣꯏꯕ ꯍꯥꯏꯕꯒꯤ ꯄꯣꯠꯇꯣ ꯑꯩꯈꯣꯏꯅ ꯄꯤꯖꯕꯗꯨꯗꯤ ꯁꯨꯝ ꯁꯨꯝꯕ ꯊꯣꯛꯂꯛꯏꯕ ꯃꯌꯥꯝꯁꯤꯒꯨꯝꯕ ꯁꯨꯝꯕ ꯃꯌꯥꯝꯁꯤꯗ ꯑꯩꯈꯣꯏꯗꯤ ꯈꯨꯗꯝꯗꯨ, ꯈꯨꯗꯝꯒ ꯂꯣꯏꯅꯅ ꯍꯥꯏꯖꯕꯅꯦ ꯍꯥꯏꯕꯗꯨꯃꯈꯛ ꯑꯩ ꯑꯗꯨꯃꯥꯏꯅ ꯊꯝꯖꯅꯤꯡꯉꯦꯕ꯫